ꯑꯍꯥꯟꯕꯃꯛꯇꯗ ꯆꯦꯅꯦꯜ ꯑꯁꯤꯒꯤ ꯃꯥꯏꯀꯩꯗꯒꯤ ꯃꯌꯥꯝꯕꯨ ꯇꯔꯥꯝꯅ ꯑꯣꯛꯆꯕꯒ ꯂꯣꯏꯅꯅ ꯃꯤꯔꯥ ꯊꯣꯛꯆꯣꯝꯅ ꯏꯀꯣꯛ ꯅꯣꯟꯅ ꯈꯨꯔꯨꯝꯖꯔꯤ꯫ ꯉꯁꯤꯁꯨ ꯃꯍꯧꯁꯥꯒꯨꯝ ꯅꯨꯡꯉꯥꯏꯔꯕ ꯐꯨꯡꯒꯥ ꯋꯥꯔꯤ ꯑꯃ ꯄꯨꯗꯨꯅ ꯂꯥꯛꯆꯔꯤ꯫ ꯋꯥꯔꯤ ꯑꯁꯤꯕꯨ ꯊꯥꯕꯤꯔꯛꯄꯅ ꯑꯕꯦ RK꯫ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯤ꯫ ꯃꯌꯥꯝ ꯄꯨꯟꯅ ꯇꯥꯃꯤꯟꯅꯔꯁꯤ꯫ ꯏꯪ ꯏꯪ ꯂꯥꯎꯕ ꯑꯌꯨꯛꯀꯤ ꯐꯖꯔꯕ ꯅꯨꯡꯁꯤꯠꯅ ꯌꯩꯕꯗ ꯁꯛꯍꯦꯟꯕꯤ ꯅꯨꯆꯥ ꯃꯥꯗꯤ ꯃꯥꯏꯊꯣꯡꯗ ꯅꯣꯛꯐꯦꯠ ꯇꯧꯗꯨꯅ ꯃꯥꯏꯊꯣꯡ ꯃꯀꯥ ꯂꯥꯝꯅ ꯃꯊꯧ ꯇꯧꯔꯤ꯫ ꯁꯛꯍꯦꯟꯕꯤꯅ, "ꯏꯇꯥ ꯀꯕꯣꯛꯂꯩ, ꯁꯥꯠꯂꯨ, ꯁꯥꯠꯂꯨ꯫ ꯅꯈꯣꯏꯅ ꯅꯅꯤꯡ ꯇꯝꯅ ꯂꯩꯁꯥ ꯇꯝꯖꯕ ꯎꯔꯒ ꯅꯈꯣꯏꯕꯨ ꯁꯦꯟꯅꯖꯔꯤꯕꯤ ꯁꯛꯍꯦꯟꯕꯤ ꯑꯩꯒꯤ ꯊꯃꯣꯏꯁꯤ ꯏꯪꯖꯔꯤꯕꯅꯤ꯫ ꯑꯗꯨꯒꯅꯤ ꯏꯇꯥ, ꯑꯩꯁꯨ ꯅꯈꯣꯏꯒꯨꯝ ꯅꯀꯥꯗ ꯁꯦꯟꯅꯕꯤꯅꯕ ꯃꯍꯥꯛꯇꯣ ꯂꯩꯔꯝꯂꯕꯗꯤ ꯀꯌꯥꯗ ꯄꯦꯟꯖꯒꯅꯤ꯫ ꯅꯣꯡꯃꯇꯁꯨ ꯂꯥꯛꯇꯦ꯫ ꯏꯇꯥ, ꯃꯥꯕꯨ ꯑꯅꯥ ꯑꯌꯦꯛꯀ ꯌꯥꯎꯔꯝꯒꯗ꯭ꯔꯥ? ꯅꯠꯇ꯭ꯔꯒ ꯑꯩ ꯅꯠꯇꯕ ꯂꯝꯂꯥꯟꯕꯤ ꯀꯅꯥ ꯑꯃꯕꯨ ꯂꯣꯟꯅ ꯊꯝꯂꯝꯒꯗ꯭ꯔꯥ? ꯀꯩꯅꯣ ꯑꯩꯅ ꯈꯜꯂꯤꯁꯤꯕꯣ? ꯃꯥꯗꯤ ꯑꯩ ꯈꯛꯇ ꯅꯨꯡꯁꯤꯖꯕꯅꯤ꯫ ꯑꯇꯣꯞꯄ ꯀꯅꯥꯕꯨꯁꯨ ꯊꯃꯣꯏꯗ ꯍꯥꯞꯂꯝꯂꯣꯏ ꯈꯪꯏ꯫ ꯑꯗꯨꯒ ꯀꯔꯤꯒꯤꯅꯣ ꯑꯩꯅ ꯑꯁꯨꯛ ꯂꯩꯇꯥꯗ꯭ꯔꯤꯁꯤꯅ? ꯁꯛꯍꯦꯟꯕꯤ ꯏꯕꯦꯝꯃ, ꯅꯪ ꯉꯥꯎꯔꯦꯀꯣ꯫ ꯅꯪ ꯉꯥꯎꯔꯦ ꯍꯥꯏꯁꯤ ꯌꯥꯖꯧꯀꯣ ꯅꯁꯥꯅ꯫" ꯇꯣꯝꯕꯤꯅ, "ꯕꯦꯝꯃ, ꯂꯣꯏꯗ꯭ꯔꯤꯕꯣ ꯅꯪꯒꯤ ꯂꯩ ꯏꯁꯤꯡ ꯆꯥꯏꯕꯗꯨꯕꯣ? ꯂꯥꯛꯑꯣꯅꯦꯍꯦ, ꯅꯅꯥꯎꯁꯦ ꯊꯤꯟꯕ ꯊꯦꯡꯈꯤꯅꯤ꯫" "ꯂꯣꯏꯔꯦ ꯏꯃꯥ!" "ꯏꯇꯥ ꯃꯌꯥꯝ, ꯅꯈꯣꯏꯁꯨ ꯈꯣꯏꯃꯨ ꯃꯥꯕꯨ ꯂꯥꯛꯄ ꯉꯥꯏꯍꯧꯈꯣꯀꯣ꯫ ꯑꯩꯁꯨ ꯄꯂꯦꯝꯅ ꯀꯧꯔꯛꯂꯦ, ꯆꯪꯈ꯭ꯔꯒꯦ꯫ ꯍꯣꯔꯦꯟ ꯑꯃꯨꯛ ꯋꯥꯔꯤ ꯁꯥꯁꯤꯀꯣ꯫ ꯑꯁꯨꯝꯅ ꯅꯈꯣꯏꯒ ꯋꯥꯔꯤ ꯁꯥꯔꯒ ꯊꯃꯣꯏꯁꯦ ꯏꯪꯕꯒꯨꯝ ꯇꯧꯏ꯫" ꯁꯛꯍꯦꯟꯕꯤ ꯏꯃꯨꯡ ꯇꯝꯅ ꯄ꯭ꯔꯞ ꯄ꯭ꯔꯞ ꯆꯪꯁꯤꯟꯈꯤ꯫ ꯃꯅꯥꯎ ꯅꯨꯄꯥ ꯉꯝꯕꯗꯣ ꯁꯍꯔꯗ ꯃꯍꯩ ꯇꯝꯕ ꯆꯠꯇꯧꯔꯤꯕꯅꯤ꯫ ꯃꯃꯥ ꯇꯣꯝꯕꯤꯅ ꯊꯤꯟꯕꯤꯔꯨꯗꯧꯔꯤꯕꯅꯤ꯫ ꯉꯝꯕꯅ, "ꯆꯦ, ꯑꯩ ꯆꯠꯈꯤꯗꯧꯔꯦꯅ ꯀꯞꯂꯨꯔꯤꯔꯣ ꯑꯗꯨ ꯀꯨꯏꯔꯤꯗꯣ?" "ꯍꯪꯀꯣꯛ, ꯅꯪ ꯆꯠꯈꯤꯗꯧꯔꯦꯅ ꯑꯩꯁꯦ ꯀꯞ ꯇꯥꯔꯦꯅꯦ ꯌꯣꯡꯅꯥꯎ꯫ ꯁꯍꯔꯗ ꯂꯩꯔꯒꯅꯦ ꯌꯥꯝ ꯉꯥꯎꯁꯤꯟꯅꯕ ꯌꯥꯔꯣꯏ꯫ ꯏꯃꯥꯒ ꯑꯩꯒꯅ ꯌꯥꯝ ꯋꯥꯅ ꯍꯣꯠꯅꯔꯒ ꯅꯪꯁꯦ ꯁꯍꯔꯗ ꯊꯥꯔꯤꯕꯅꯦ ꯍꯥꯏꯕꯁꯤꯃꯗꯤ ꯀꯥꯎꯒꯅꯨꯀꯣ꯫" "ꯑꯩ ꯈꯪꯖꯩꯌꯦ ꯏꯆꯦ ꯅꯨꯡꯁꯤꯕꯤ꯫ ꯅꯧꯄ꯭ꯋꯥ ꯋꯥꯈꯜ ꯌꯥꯝ ꯇꯥꯈ꯭ꯔꯕꯣꯅꯦ꯫ ꯏꯃꯥꯒ ꯑꯩ ꯍꯜꯂꯛꯇ꯭ꯔꯤ ꯐꯥꯎ ꯐꯖꯅ ꯂꯩꯔꯝꯃꯨ꯫ ꯑꯗꯨꯒꯅꯦ ꯏꯆꯦ, ꯑꯩ ꯂꯩꯇ꯭ꯔꯦ ꯀꯥꯏꯅ ꯏꯆꯦꯗ, ꯏꯃꯥꯗ ꯎꯁꯤꯠꯇꯕ ꯌꯥꯎꯔꯕꯁꯨ ꯍꯌꯦꯡ ꯑꯩ ꯂꯥꯛꯂꯒ ꯂꯣꯏꯅ ꯍꯥꯏꯔꯛꯑꯣ꯫ ꯅꯧꯄ꯭ꯋꯥꯅ ꯃꯈꯣꯏꯁꯤꯡꯗꯣ ꯋꯥꯔꯛꯀꯦ꯫" ꯃꯧꯄ꯭ꯋꯥꯒꯤ ꯋꯥꯍꯩꯁꯤꯡꯗꯣ ꯇꯥꯔꯒ ꯁꯛꯍꯦꯟꯕꯤ ꯃꯄꯤ ꯅꯧꯔꯛꯏ꯫ ꯑꯗꯨꯕꯨ ꯈꯪꯖꯤꯟꯗꯨꯅ ꯅꯣꯛꯁꯤꯟꯅꯔꯒ ꯍꯥꯏꯔꯛꯏ, "ꯍꯣꯏꯅꯦ, ꯅꯁꯥꯗꯨꯅ ꯋꯥꯆꯦꯠꯇꯣ ꯃꯉꯥꯏꯔꯦ, ꯑꯗꯨꯒ ꯃꯤ ꯋꯥꯔꯛꯇꯧꯔꯤꯕ?" "ꯑꯗꯨꯝꯅ ꯍꯥꯏꯅꯨꯗ ꯏꯆꯦ, ꯄꯥꯖꯔꯁꯨ ꯅꯧꯄ꯭ꯋꯥꯁꯦ ꯏꯁꯥ ꯐꯈ꯭ꯔ ꯄꯣꯠꯅꯤ, ꯂꯥꯏꯅꯥ ꯆꯦꯟꯕ ꯅꯠꯇꯦꯀꯣ꯫ ꯑꯗꯣ ꯏꯆꯦ, ꯏꯃꯥꯒ ꯅꯧꯄ꯭ꯋꯥ ꯍꯜꯂꯛꯇ꯭ꯔꯤ ꯐꯥꯎ ꯐꯖꯅ ꯂꯩꯔꯝꯃꯨꯀꯣ, ꯅꯧꯄ꯭ꯋꯥ ꯆꯠꯂꯨꯈꯤꯒꯦ꯫ ꯅꯧꯄ꯭ꯋꯥꯅ ꯍꯜꯂꯛꯂꯒ ꯏꯃꯥꯒ ꯅꯨꯡꯉꯥꯏꯅ ꯊꯝꯗꯣꯏꯅꯤ꯫" ꯇꯣꯝꯕꯤꯅ, "ꯌꯥꯔꯦꯅꯦ ꯅꯣꯏꯕꯣ, ꯊꯦꯡꯈ꯭ꯔꯦ, ꯊꯣꯛꯂꯁꯤ ꯂꯥꯛꯑꯣꯅꯦꯍꯦ꯫" ꯉꯝꯕ ꯃꯃꯥꯅ ꯊꯤꯟꯕꯤꯈ꯭ꯔꯦ꯫ ꯁꯛꯍꯦꯟꯕꯤ ꯃꯧꯄ꯭ꯋꯥꯕꯨ ꯌꯦꯡꯗꯨꯅ ꯂꯩꯍꯧꯏ꯫ ꯑꯁꯨꯝꯅ ꯃꯇꯝ ꯀꯧꯕꯤ ꯃꯥꯗꯤ ꯅꯣꯡꯃ ꯅꯣꯡꯃꯒꯤ ꯍꯧꯈꯤ꯫ ꯉꯁꯤꯗꯒꯤ ꯍꯌꯦꯡ ꯍꯧꯈꯤꯗꯨꯅ ꯅꯨꯆꯥ ꯑꯣꯏꯕꯤ ꯃꯥꯒꯤ ꯅꯥꯄꯗ ꯅꯨꯡꯁꯤꯕ ꯃꯥꯒꯤ ꯃꯄꯥꯎ ꯑꯃꯕꯨ ꯇꯥꯍꯜꯂꯒꯦ ꯃꯇꯥꯒꯨꯝ ꯃꯇꯥꯔꯣꯏ ꯆꯥꯟꯅꯕꯤꯅ ꯄꯨꯗꯨꯅ ꯂꯥꯛꯂꯦ꯫ ꯀꯨꯁꯨꯝꯅ, "ꯁꯛꯍꯦꯟ! ꯁꯛꯍꯦꯟ, ꯅꯪꯕꯨ ꯇꯥꯕ꯭ꯔꯣ? ꯀꯥꯏꯗ ꯂꯩꯒꯦ ꯃꯤ?" ꯁꯛꯍꯦꯟꯕꯤꯅ, "ꯏꯇꯥ ꯀꯨꯁꯨꯝ, ꯂꯥꯛꯑꯣ, ꯑꯩ ꯁꯤꯗ ꯂꯩꯌꯦ꯫ ꯃꯅꯤꯡꯗ ꯃꯔꯣꯏ ꯃꯈꯣꯡ ꯌꯥꯜꯂꯝꯕꯅꯦ꯫" "ꯀꯩꯅꯣ, ꯐꯤꯗ ꯁꯥꯔꯒ ꯂꯩꯕꯗꯨꯅ ꯉꯁꯤꯗꯤ ꯏꯪꯈꯣꯜꯗ ꯑꯃꯨꯛ ꯇꯥꯔꯕꯣ?" "ꯏꯃꯥꯗꯣ ꯂꯩꯇꯤꯌꯦ, ꯑꯗꯨꯗ ꯑꯩꯅ ꯁꯨꯝ ꯇꯧꯔꯤ꯫ ꯃꯔꯣꯏꯁꯤꯡꯁꯦ ꯏꯁꯤꯡ ꯆꯥꯏꯕꯗ ꯆꯪꯗ꯭ꯔꯦ, ꯂꯩꯕꯥꯛꯇꯣ ꯀꯟꯁꯤꯟꯈ꯭ꯔꯦꯕ꯫ ꯑꯗꯨꯒꯤ ꯁꯨꯝ ꯄꯣꯊꯥꯕ ꯑꯣꯏꯅ ꯇꯧꯕꯅꯤꯕ꯫" "ꯍꯣꯏꯁꯦ, ꯑꯗꯣ ꯅꯪꯒꯤ ꯄꯥꯎ ꯅꯨꯡꯉꯥꯏꯕ ꯑꯃ ꯇꯝꯕꯤꯒꯦꯅ ꯂꯥꯛꯂꯤꯅꯦ꯫" "ꯀꯔꯤ ꯄꯥꯎꯅꯣ? ꯇꯝꯃꯨ ꯏꯇꯥ꯫" "ꯏꯕꯨꯡꯉꯥꯟꯕꯗꯣ ꯍꯣꯔꯦꯟ ꯂꯥꯛꯀꯅꯤ, ꯉꯥꯏꯔꯝꯃꯣ ꯍꯥꯏꯕꯅꯤ, ꯄꯨꯈ꯭ꯔꯤ ꯃꯄꯥꯜꯒꯤ ꯎ ꯃꯈꯣꯡꯗ꯫" "ꯑꯁꯦꯡꯕ꯭ꯔꯣ ꯏꯇꯥ? ꯑꯁꯦꯡꯕꯩ ꯂꯥꯛꯀꯅꯤ ꯍꯥꯏꯕ꯭ꯔꯣ ꯃꯥꯕꯣ?" "ꯂꯥꯛꯀꯅꯤ ꯍꯥꯏꯔꯛꯑꯦ꯫ ꯑꯩꯈꯣꯏ ꯅꯥꯀꯟꯒꯤ ꯏꯕꯨꯡ ꯅꯣꯡꯗ꯭ꯔꯦꯟꯗꯣ ꯑꯗꯨꯗ ꯍꯥꯏꯔꯛꯄꯅꯤ꯫" "ꯏꯇꯥ, ꯍꯣꯔꯦꯟ ꯈꯔ ꯊꯣꯛꯃꯤꯟꯅꯔꯨꯁꯤ꯫ ꯏꯊꯟꯗ ꯊꯣꯛꯄꯗꯣ ꯅꯨꯡꯉꯥꯏꯇꯦ꯫ ꯅꯪ ꯊꯕꯛ ꯂꯩꯇꯕ ꯅꯠꯇ꯭ꯔꯣ?" "ꯂꯩꯇꯤꯌꯦ, ꯊꯣꯛꯎꯁꯤ꯫ ꯑꯗꯣ ꯑꯩ ꯑꯃꯨꯛ ꯆꯠꯂꯨꯈꯤꯒꯦ꯫ ꯅꯪꯁꯨ ꯅꯊꯧ ꯇꯧꯖꯍꯧꯔꯣ꯫" "ꯍꯣꯏ, ꯍꯣꯔꯦꯟ ꯉꯟꯅ ꯂꯣꯏꯁꯤꯜꯂꯝꯃꯨꯀꯣ꯫" "ꯏꯁ, ꯉꯥꯏꯕ ꯌꯥꯝ ꯉꯝꯗꯕꯒꯤ ꯋꯥꯔꯣ ꯏꯕꯦꯝꯃ꯫ ꯍꯣꯔꯦꯟ ꯑꯗꯨꯝ ꯎꯔꯗꯧꯅꯤ꯫ ꯉꯥꯏ ꯉꯝꯗꯕ ꯅꯇꯧ ꯎꯠꯂꯒ ꯅꯁꯥꯅ ꯅꯁꯥꯕꯨ ꯆꯔꯥꯡꯅꯍꯟꯕꯒꯤ ꯍꯩꯅꯕꯤꯗꯣ ꯊꯥꯗꯣꯛꯎ꯫" ꯑꯁꯨꯝꯅ ꯅꯣꯛꯐꯦꯠ ꯃꯇꯥꯕꯨ ꯂꯛꯅꯔꯝꯗꯨꯅ ꯆꯠꯈ꯭ꯔꯦ꯫ ꯁꯛꯍꯦꯟꯕꯤ ꯅꯨꯆꯥ ꯃꯥꯗꯤ ꯊꯃꯣꯏꯗꯨ ꯇꯅꯤꯛ ꯇꯅꯤꯛ ꯃꯇꯝ ꯀꯨꯏꯅꯗꯒꯤ ꯎꯖꯅꯤꯡꯕ ꯃꯥꯕꯨ ꯎꯕ ꯐꯪꯂꯅꯤ ꯍꯥꯏꯗꯨꯅ ꯍꯔꯥꯎꯈꯤꯕꯅ ꯃꯁꯥꯗꯨ ꯂꯩꯇꯥꯗ꯭ꯔꯦ꯫ "ꯑꯁꯦꯡꯕꯩ ꯂꯥꯛꯀꯗ꯭ꯔꯥ ꯃꯥꯕꯣ? ꯎꯅꯤꯡꯂꯤꯕꯁꯤ ꯀꯨꯏꯔꯛꯂꯦ, ꯎꯕꯗꯤ ꯐꯪꯈꯤꯗ꯭ꯔꯦ꯫ ꯂꯥꯛꯀꯅꯤꯗ꯫ ꯃꯥꯅ ꯑꯩꯕꯨꯗꯤ ꯌꯥꯝ ꯅꯨꯡꯁꯤꯖꯕꯅꯤ꯫ ꯑꯩ ꯈꯪꯉꯤ, ꯂꯥꯛꯀꯅꯤ꯫ ꯏꯇꯥ ꯀꯕꯣꯛꯂꯩ, ꯉꯁꯤꯗꯤ ꯃꯥꯟꯖ ꯃꯍꯥꯛꯇꯣ ꯂꯥꯛꯀꯅꯤ ꯍꯥꯏꯅ ꯃꯄꯥꯎ ꯄꯨꯔꯛꯂꯤ꯫ ꯑꯩꯕꯨ ꯍꯔꯥꯎꯍꯜꯂꯤꯕ꯭ꯔꯥ ꯍꯥꯏꯗꯤ ꯈꯪꯗꯦ꯫ ꯑꯗꯨꯕꯨ ꯏꯇꯥ ꯃꯌꯥꯝ, ꯑꯩꯗꯤ ꯃꯥꯒꯤ ꯃꯄꯥꯎ ꯇꯥꯕ ꯈꯨꯗꯤꯡ ꯏꯄꯦꯟꯗ ꯄꯦꯟꯖꯩ꯫ ꯑꯩꯕꯨ ꯅꯨꯡꯁꯤꯔꯤꯕ꯭ꯔꯥ ꯅꯨꯡꯁꯤꯗꯕ꯭ꯔꯥ ꯍꯥꯏꯕꯁꯨ ꯈꯪꯗꯕ ꯃꯥꯕꯨ ꯀꯔꯤꯒꯤ ꯑꯁꯨꯛ ꯅꯨꯡꯁꯤꯔꯨꯕꯅꯣ? ꯑꯩꯁꯦ ꯉꯥꯎꯔꯦꯀꯣ꯫ ꯏꯇꯥ ꯃꯌꯥꯝ, ꯅꯈꯣꯏꯁꯨ ꯂꯩꯍꯧꯈꯣꯀꯣ꯫ ꯑꯩꯁꯨ ꯐꯅꯦꯛ ꯃꯆꯨ ꯈꯜꯂꯨꯈꯤꯒꯦ꯫" ꯑꯁꯨꯝꯅ ꯑꯉꯥꯎꯕꯤ ꯑꯃꯒꯨꯝ ꯂꯩꯁꯤꯡꯗꯨꯗ ꯋꯥꯔꯤ ꯁꯥꯔꯝꯂꯒ ꯏꯃꯨꯡꯗ ꯑꯃꯨꯛ ꯆꯦꯟꯁꯤꯟꯈ꯭ꯔꯦ꯫ ꯑꯁꯨꯛ ꯉꯜꯂꯤꯕꯁꯤ ꯅꯨꯖꯥꯃꯥꯒꯤ ꯃꯐꯝꯗꯗꯤ ꯊꯦꯡꯈ꯭ꯔꯕꯣꯏꯇ ꯅꯤꯡꯖꯈ꯭ꯔꯦ꯫ ꯑꯗꯨꯛ ꯁꯥꯔꯤꯕ ꯅꯨꯡꯁꯥꯗꯨꯒꯤ ꯃꯩꯁꯥꯗꯨ ꯃꯁꯥꯗ ꯆꯪꯗꯕ ꯑꯃꯒꯨꯝ ꯐꯅꯦꯛ ꯍꯩꯈꯥ ꯑꯄꯠꯄꯤ ꯃꯆꯨ ꯑꯃ ꯁꯦꯠꯇꯨꯅ ꯃꯇꯥ ꯀꯨꯁꯨꯝꯒꯤ ꯃꯅꯥꯛꯇ ꯂꯥꯛꯂꯦ꯫ "ꯏꯇꯥ! ꯏꯇꯥ ꯀꯨꯁꯨꯝ! ꯂꯣꯏꯗ꯭ꯔꯤꯕ ꯅꯪꯕꯣ? ꯊꯦꯡꯈ꯭ꯔꯅꯤꯃꯦ!" ꯁꯅꯥꯔꯩꯅ, "ꯍꯩꯃꯥ, ꯁꯛꯍꯦꯟꯕꯤ, ꯀꯥꯏꯗ ꯆꯠꯀꯦ ꯍꯥꯏꯕꯅꯣ ꯅꯣꯏꯕꯣ? ꯑꯩꯈꯣꯏꯒꯤꯁꯤꯗꯤ ꯂꯣꯏꯁꯤꯟꯗ꯭ꯔꯤꯅꯦ꯫ ꯆꯪꯉꯨ, ꯆꯪꯉꯨ, ꯃꯥꯒꯤ ꯀꯥꯗ ꯐꯃꯨꯡꯗ ꯍꯤꯞꯍꯧꯕꯅꯤ꯫" "ꯏꯃꯥ, ꯑꯁ꯭ꯋꯥꯏꯐꯥꯎ ꯊꯣꯛꯂꯨꯁꯤꯅ ꯍꯥꯏꯅꯈꯤꯕꯅꯤ, ꯑꯗꯨꯒ ꯃꯥꯅ ꯇꯨꯝꯃꯒ ꯂꯩꯔꯤꯕ?" ꯄ꯭ꯔꯞ ꯄ꯭ꯔꯞ ꯆꯪꯂꯛꯇꯨꯅ, "ꯀꯌꯥ ꯅꯨꯡꯉꯥꯏꯅ ꯇꯨꯝꯃꯤꯅꯣ ꯃꯁꯤ ꯅꯨꯄꯤꯁꯤ꯫ ꯏꯇꯥ, ꯏꯇꯥ ꯀꯨꯁꯨꯝ!" ꯑꯁꯨꯝꯅ ꯈꯪꯂꯥꯎ ꯂꯥꯎꯏ꯫ "ꯍꯣꯏ ꯃꯥ, ꯈꯪꯉꯤ ꯀꯅꯥꯅꯣ? ꯅꯄꯥ ꯊꯣꯔꯥꯏ ꯃꯆꯥ ꯍꯥꯠꯇꯣꯛꯀꯦ꯫ ꯃꯤ ꯀꯧꯕ ꯑꯗꯨꯃꯥꯏꯅ꯫" "ꯏꯇꯥ ꯁꯛꯍꯦꯟ, ꯅꯪ ꯑꯣꯏꯔꯦ꯫ ꯀꯩꯅꯣ? ꯀꯥꯏꯗ ꯆꯠꯂꯨꯕꯅꯣ ꯅꯪꯕꯣ? ꯁꯨꯝ ꯂꯥꯛꯄ꯭ꯔꯣ? ꯌꯥꯝ ꯀꯦꯅ ꯂꯥꯛꯑꯦ ꯍꯥꯏꯃꯤ꯫ ꯐꯝꯃꯨ ꯂꯥꯎꯁꯦ ꯁꯤꯗ꯫ ꯑꯩ ꯇꯨꯝꯊꯔꯨꯔꯦ꯫" "ꯏ, ꯀꯥꯏ ꯆꯠꯂꯨꯕꯅꯣ ꯀꯥꯏ? ꯅꯪ ꯉꯥꯎꯔꯕ ꯏꯇꯥ? ꯏꯕꯥꯅꯤ ꯀꯥꯏ ꯆꯠꯁꯦ ꯍꯥꯏꯅꯈꯤꯒꯦ? ꯑꯗꯨꯒ ꯇꯨꯝꯃꯒ ꯂꯩꯔꯝꯃꯤ꯫ ꯂꯣꯏꯁꯤꯜꯂꯣ, ꯊꯦꯡꯈ꯭ꯔꯅꯤꯃꯦ꯫" "ꯉꯥꯎꯔꯛꯀꯅꯨ ꯁꯛꯍꯦꯟ, ꯑꯁꯨꯛ ꯉꯜꯂꯤꯁꯤꯕꯨ꯫ ꯍꯣꯔꯦꯟ ꯅꯨꯡꯊꯤꯜ ꯅꯨꯃꯤꯗꯥꯡ ꯋꯥꯏꯔꯝꯗ ꯂꯥꯛꯀꯅꯤ ꯍꯥꯏꯕꯗꯣ ꯍꯧꯖꯤꯛꯇꯩ ꯉꯥꯏꯔꯨꯔꯗꯤ ꯈ꯭ꯋꯥꯡꯀꯁꯦ ꯂꯦꯡꯕ ꯉꯝꯃꯔꯣꯏꯀꯣ ꯅꯥꯕꯗ꯫ ꯏꯕꯦꯝꯃ ꯅꯪ ꯑꯃꯀꯣ, ꯉꯥꯎꯔꯕꯅꯤ ꯅꯪ, ꯉꯥꯎꯔꯕ꯫ ꯅꯨꯡꯁꯤꯕꯤꯔꯤꯕ꯭ꯔꯥ ꯅꯨꯡꯁꯤꯕꯤꯗ꯭ꯔꯤꯕ꯭ꯔꯥ ꯈꯪꯗꯦ, ꯏꯃꯥꯟꯇ ꯍꯦꯛ ꯃꯥꯟꯅꯅ ꯎꯏ ꯑꯩꯒꯤ ꯃꯤꯠꯇꯗꯤ꯫ ꯑꯗꯨꯒ ꯂꯣꯏꯔꯦ, ꯁꯣꯝꯗꯅ ꯄꯨꯡꯉꯥꯎ ꯍꯦꯛ ꯉꯥꯎꯋꯦ ꯍꯥꯏꯕꯅꯤꯗ꯫" "ꯅꯣꯏꯅ ꯈꯪꯄꯣꯟꯇꯦ, ꯌꯥꯝ ꯅꯨꯡꯁꯤ ꯏꯕꯦꯝꯃ꯫ ꯍꯣꯔꯦꯟ ꯊꯦꯡꯈꯤꯅꯤꯕ, ꯂꯣꯏꯁꯤꯜꯂꯒ ꯂꯩꯔꯨ, ꯁꯠ ꯆꯠꯈꯤꯕ ꯌꯥꯅꯕ꯫" "ꯅꯨꯡꯁꯥ ꯌꯥꯝ ꯁꯥꯔꯤꯀꯣ ꯏꯕꯦꯝꯃ, ꯉꯥꯛꯇ ꯃꯦꯂꯩ ꯂꯥꯡꯈꯤꯅꯨ, ꯇꯨꯃꯤꯟ ꯂꯩ꯫ ꯑꯗꯨꯏ ꯁꯔꯨꯛ ꯍꯩꯗꯨ ꯃꯦꯠꯂꯒ ꯆꯥꯈꯤꯁꯤ, ꯑꯗꯨꯒ ꯆꯠꯁꯤ, ꯅꯪꯒꯅꯤꯀꯣ꯫ ꯂꯩꯔꯝꯃꯣ, ꯑꯩ ꯅꯣꯕꯥꯞ ꯂꯧꯊꯣꯛꯂꯨꯈꯤꯒꯦ ꯃꯦꯠꯅꯕ꯫" ꯑꯁ, ꯑꯩꯅ ꯉꯥꯏꯕ ꯉꯝꯗ꯭ꯔꯤꯁꯤꯒ ꯃꯁꯤ ꯅꯨꯄꯤꯁꯤꯅ ꯉꯥꯡꯊꯣꯔꯛꯂꯤꯁꯤꯒ ꯀꯔꯤꯗ ꯆꯥꯟꯅꯔꯤꯒꯦ ꯁꯤꯕꯣ? ꯍꯥꯏꯁꯨ ꯍꯥꯏꯕꯅꯤ, ꯑꯩꯁꯦ ꯀꯩꯅꯣꯝ ꯇꯧꯔꯦꯗ꯫ ꯆꯥꯟꯅꯖꯕꯤ ꯃꯇꯥ ꯑꯅꯤꯗꯨ ꯍꯩ ꯆꯥꯕ ꯂꯣꯏꯔꯒ ꯃꯥꯟꯖ ꯃꯍꯥꯛ ꯎꯅꯔꯅꯤ ꯍꯥꯏꯗꯨꯅ ꯍꯔꯥꯎꯅ ꯂꯥꯛꯇꯨꯅ ꯄꯨꯈ꯭ꯔꯤ ꯑꯆꯧꯕꯗꯨꯒꯤ ꯃꯅꯥꯛꯇ ꯉꯥꯏꯖꯔꯤ꯫ ꯂꯥꯛꯀꯗꯧꯕ ꯂꯝꯕꯤꯗꯨꯗ ꯌꯦꯡꯕꯗ ꯁꯛꯍꯦꯟꯕꯤ ꯃꯥꯗꯤ ꯃꯉꯛ ꯇꯦꯛ ꯇꯧꯔꯤ꯫ ꯃꯇꯥꯒꯤ ꯃꯇꯧ ꯎꯕꯗ ꯀꯨꯁꯨꯝꯗꯤ ꯃꯆꯤꯟ ꯈꯨꯝꯗꯨꯅ ꯅꯣꯛꯂꯒ ꯍꯥꯏꯔꯛꯏ, "ꯏꯇꯥ ꯏꯕꯦꯝꯃ ꯅꯨꯡꯁꯤꯕꯤ, ꯉꯥꯏꯔꯤꯕꯗꯣ ꯂꯥꯛꯀꯅꯤ ꯁꯣꯏꯗꯅ꯫ ꯈꯔꯁꯨ ꯉꯥꯏꯕ ꯇꯝꯃꯨ ꯀꯩꯗꯧꯕꯒꯦ? ꯅꯉꯛꯇꯣ ꯇꯦꯛꯄ ꯇꯥꯔꯤꯃꯤ꯫" ꯀꯨꯁꯨꯝꯒꯤ ꯋꯥꯇꯥꯗꯨꯗ ꯁꯛꯍꯦꯟꯕꯤꯗꯨ ꯈꯤꯇꯪ ꯏꯀꯥꯏꯒꯨꯝ ꯇꯧꯏ꯫ ꯌꯦꯡꯂꯝꯕꯗꯨ ꯇꯨꯃꯤꯟ ꯂꯩꯈ꯭ꯔꯦ꯫ ꯇꯟꯖꯥꯗꯨꯗ ꯅꯥꯀꯜ ꯑꯃꯔꯣꯝꯗꯒꯤ ꯉꯥꯟꯕꯅ, "ꯉꯥꯏꯕ ꯋꯥꯕ꯭ꯔꯣ?" ꯀꯨꯁꯨꯝꯅ, "ꯌꯧꯔꯦ, ꯌꯧꯔꯦ꯫ ꯉꯁꯥꯏꯗꯒꯤ ꯉꯥꯏꯕꯗ ꯋꯥꯔꯕꯅꯦ ꯑꯃꯁꯦ꯫ ꯐꯖꯅ ꯋꯥꯔꯤ ꯁꯥꯔꯣ꯫ ꯑꯩ ꯑꯁ꯭ꯋꯥꯏꯗ ꯉꯥꯏꯒꯦ꯫ ꯏꯇꯥ, ꯑꯩ ꯑꯁꯣꯝꯗ ꯂꯩꯒꯦꯀꯣ꯫" ꯉꯥꯟꯕꯅ, "ꯀꯨꯁꯨꯝ, ꯅꯪꯁꯨ ꯁꯨꯝ ꯂꯩꯌꯨ, ꯌꯥꯅꯤꯗ꯫" "ꯌꯥꯅꯤꯌꯦ꯫ ꯅꯣꯡ ꯐꯥꯗꯣꯛ ꯎꯅꯖꯕꯗꯨꯗ ꯑꯩ ꯌꯦꯠꯄꯤꯔꯔꯣꯏ, ꯑꯁ꯭ꯋꯥꯏꯗ ꯂꯩꯒꯦ꯫" ꯀꯨꯁꯨꯝꯗꯣ ꯈꯔ ꯆꯠꯊꯣꯛꯂꯒ ꯂꯩꯈ꯭ꯔꯦ꯫ "ꯀꯩꯅꯣ ꯋꯥ ꯑꯝꯇ ꯍꯥꯏꯗ꯭ꯔꯤꯁꯤꯕꯣ? ꯁꯥꯎꯔꯤꯕ꯭ꯔꯣ ꯑꯩꯉꯣꯟꯗ?" "ꯁꯥꯎꯕ ꯀꯩꯁꯨ ꯂꯩꯇꯦ, ꯑꯗꯨꯕꯨ ꯉꯥꯏꯕꯗꯤ ꯋꯥꯏ꯫" "ꯑꯩꯁꯦ ꯈꯔ ꯊꯦꯡꯗꯣꯛꯈ꯭ꯔꯦ, ꯊꯕꯛ ꯈꯔ ꯂꯣꯏꯁꯤꯜꯂꯤꯉꯩ꯫ ꯇꯣꯏꯅ ꯂꯥꯛꯄꯁꯨ ꯉꯝꯗꯦ ꯇꯧꯔꯤꯁꯤ꯫" "ꯉꯁꯤꯒꯤ ꯍꯥꯏꯕ ꯅꯠꯇꯦ, ꯅꯪꯅ ꯏꯅꯥꯛꯇ ꯂꯥꯛꯀꯗꯧꯕ ꯅꯨꯃꯤꯠꯇꯣ ꯉꯥꯏꯕ ꯋꯥꯏ ꯍꯥꯏꯕꯅꯤ꯫ ꯇꯁꯦꯡꯅ ꯍꯥꯏꯔꯗꯤ ꯑꯩ ꯅꯪꯁꯦ ꯅꯨꯃꯤꯠ ꯈꯨꯗꯤꯡꯒꯤ ꯎꯅꯤꯡꯏ꯫ ꯑꯗꯨꯕꯨ ꯎꯄꯥꯏ ꯂꯩꯇꯦ, ꯂꯥꯛꯄꯤꯗꯧꯕ ꯃꯤꯅ ꯂꯥꯛꯄꯤꯗ꯭ꯔꯕꯗ꯫ ꯌꯨꯝꯁꯨ ꯌꯥꯝ ꯂꯥꯞꯅꯔꯨꯕꯗꯤ ꯅꯠꯇꯦ꯫ ꯅꯪꯁꯦ ꯑꯩꯒꯤ ꯏꯅꯥꯛꯇ ꯁꯨꯡꯂꯥꯛ ꯂꯥꯛꯅꯤꯡꯗꯕ꯭ꯔꯥ?" "ꯂꯥꯛꯅꯤꯡꯏ, ꯑꯗꯨꯕꯨ ꯐꯔꯛ ꯇꯥꯕꯩꯅꯤ꯫ ꯍꯣꯏ, ꯅꯪꯅ ꯑꯩꯉꯣꯟꯗ ꯋꯥꯔꯧꯔꯤꯗꯣ ꯋꯥꯔꯧꯐꯝ ꯊꯣꯛꯏ꯫ ꯑꯗꯨꯕꯨ ꯍꯌꯦꯡ ꯃꯇꯝ ꯑꯃꯗꯗꯤ ꯋꯥꯔꯧꯔꯤꯕ ꯄꯨꯝꯅꯃꯛꯇꯣ ꯁꯣꯏꯗꯅ ꯐꯈꯤꯅꯤ꯫ ꯁꯛꯍꯦꯟ, ꯅꯪꯅꯗꯤ ꯈꯜꯂꯝꯒꯅꯤ, ꯑꯩꯅ ꯅꯪꯕꯨ ꯊꯑꯣꯏꯗꯦ, ꯅꯨꯡꯁꯤꯕꯤꯗꯦ ꯍꯥꯏꯅ꯫ ꯑꯗꯨꯕꯨ ꯅꯨꯡꯁꯤꯗꯕ ꯅꯠꯇꯦ, ꯅꯨꯡꯁꯤ꯫ ꯑꯗꯨꯕꯨ ꯑꯩꯒꯤꯁꯨ ꯃꯇꯝ ꯑꯃ ꯁꯣꯏꯗꯅ ꯂꯥꯛꯈꯤꯒꯅꯤ, ꯄꯨꯝꯅꯃꯛ ꯅꯪꯒꯤ ꯅꯐꯝꯗ ꯎꯠꯄꯒꯤ꯫ ꯋꯥꯔꯁꯨ ꯋꯥꯅ ꯉꯥꯏꯌꯨ, ꯃꯇꯝꯗꯨ ꯐꯥꯎꯗꯤ꯫" ꯅꯨꯡꯁꯤꯅꯔꯤꯕ ꯑꯅꯤꯒꯤ ꯃꯔꯛꯇ ꯅꯨꯡꯁꯤꯔꯤꯕ ꯑꯃꯒꯤ ꯃꯐꯝꯗ ꯅꯨꯡꯁꯤꯕ ꯎꯠꯄꯁꯦ ꯃꯇꯥꯡ ꯍꯥꯏꯕ ꯑꯃꯃꯨꯛ ꯂꯩꯔꯤꯕ꯭ꯔꯥ? ꯑꯉꯥꯡꯁꯨ ꯅꯠꯇ꯭ꯔꯤ꯫ ꯑꯩꯅ ꯌꯥꯝ ꯍꯦꯟꯖꯤꯟꯕ ꯇꯥꯔꯕ꯭ꯔꯥ? ꯑꯗꯨꯃꯥꯏ ꯍꯦꯟꯖꯤꯟꯅ ꯈꯟꯒꯅꯨ ꯁꯛꯍꯦꯟ꯫ ꯑꯩꯒꯤ ꯋꯥꯈꯜꯗꯤ ꯅꯪꯅ ꯍꯦꯟꯅ ꯈꯪꯉꯤꯗꯨꯅꯤ꯫ ꯑꯩꯗꯤ ꯏꯁꯥ ꯏꯔꯣꯝꯗꯣꯝ ꯂꯦꯞꯆꯕ ꯉꯝꯗ꯭ꯔꯤꯐꯥꯎ ꯌꯨꯝ ꯀꯩ ꯄꯥꯟꯕꯒꯤ ꯑꯁꯥ ꯇꯧꯗꯦ꯫ ꯄꯥꯟꯈꯤꯗꯕꯁꯨ ꯌꯥꯏ꯫ ꯀꯩꯅꯣ ꯅꯪꯅ ꯍꯥꯏꯔꯤꯗꯣ? ꯑꯩꯕꯨ ꯅꯪꯉꯣꯟꯗ ꯍꯧꯖꯤꯛ ꯂꯨꯍꯣꯡꯂꯁꯤ ꯍꯥꯏꯈꯤꯕ꯭ꯔꯣ? ꯅꯪꯅ ꯉꯥꯏꯌꯨ ꯍꯥꯏꯕꯗꯨ ꯐꯥꯎ ꯑꯩ ꯉꯥꯏꯕ ꯉꯝꯒꯅꯤ꯫ ꯅꯪꯅ ꯉꯥꯏꯗꯦ ꯍꯥꯏꯕ ꯅꯠꯇꯦ, ꯉꯥꯏꯈꯤꯕꯁꯨ ꯌꯥꯏ꯫ ꯑꯗꯨꯕꯨ ꯑꯩꯅ ꯋꯥꯕꯗ ꯅꯪꯕꯨ ꯌꯥꯎꯍꯟꯅꯤꯡꯗꯦ, ꯑꯗꯨꯒꯤꯅꯤ꯫ ꯄꯨꯟꯁꯤ ꯍꯥꯏꯕꯁꯤꯗꯤ ꯂꯣꯏꯅ ꯊꯦꯡꯅꯗꯣꯏꯅꯤ꯫ ꯅꯪꯒꯤꯗꯣ ꯑꯩꯕꯨ ꯏꯟꯊꯣꯛꯄ ꯃꯥꯟꯕ ꯑꯃ ꯌꯥꯎꯔꯤ꯫ ꯑꯗꯨ ꯇꯧꯒꯅꯨ, ꯑꯩ ꯈꯥꯡꯕ ꯉꯝꯗꯦ꯫ ꯅꯪꯒꯤ ꯍꯟꯊꯕ ꯋꯥꯍꯩ ꯇꯥꯔꯒ ꯅꯪꯒꯤ ꯊꯃꯣꯏꯒꯤ ꯅꯨꯡꯁꯤꯕ ꯎꯠꯇ꯭ꯔꯕꯁꯨ, ꯃꯤꯅꯨꯡꯁꯤ ꯑꯣꯏꯅ ꯑꯩꯒꯤ ꯊꯧꯅꯥ ꯈꯔꯗꯤ ꯍꯥꯞꯄꯤꯌꯨ꯫ ꯑꯗꯨꯗꯤ ꯅꯠꯇꯦ, ꯅꯪꯅ ꯅꯊꯟꯗꯒꯤ ꯈꯜꯂꯤꯁꯦ ꯀꯩꯒꯤꯅꯣ? ꯑꯩꯅ ꯅꯪ ꯊꯥꯗꯣꯛꯂꯒ ꯆꯠꯈ꯭ꯔꯁꯨ ꯅꯪ ꯌꯥꯗꯧꯔꯤꯕ꯭ꯔꯣ? ꯋꯥꯍꯟꯅꯤꯡꯗꯦ ꯍꯥꯏꯗꯨꯅꯕꯨ ꯑꯩꯅ ꯇꯨꯃꯤꯟ ꯂꯩꯈ꯭ꯔꯁꯨ ꯅꯪ ꯈꯥꯝꯃꯔꯣꯏꯗ꯭ꯔꯣ ꯉꯥꯟꯕ? ꯅꯪ ꯌꯥꯝ ꯈꯟꯖꯤꯜꯂꯤꯁꯤ, ꯑꯗꯨ ꯌꯧꯅ ꯈꯟꯈꯤꯅꯨ꯫ ꯑꯗꯨꯒ ꯉꯥꯟꯕꯗꯣ ꯀꯧꯔꯛꯀꯅꯨ꯫ ꯀꯩꯅꯣꯝꯗꯤ ꯍꯥꯞꯄꯒ ꯀꯧꯔꯣ꯫ ꯁꯨꯝ ꯃꯤꯡ ꯀꯧꯗꯣꯏꯔꯣ ꯍꯌꯦꯡꯋꯥꯏ ꯐꯥꯎ? ꯀꯣꯟꯅꯒꯤꯅ ꯀꯣꯟꯅꯒꯤ ꯂꯥꯛꯆꯅꯤ꯫ ꯋꯥ ꯊꯩꯗꯣꯛꯈꯤꯅꯨ꯫ ꯉꯥꯟꯕ, ꯅꯪꯒꯤ ꯃꯑꯣꯡꯗꯨꯗꯤ ꯂꯣꯏꯅ ꯈꯟꯒꯅꯤ꯫ ꯁꯤꯕꯨ ꯑꯩꯅ ꯍꯦꯟꯖꯤꯟꯅ ꯈꯟꯖꯤꯟꯕ ꯑꯣꯏꯗꯧꯔꯤꯕ꯭ꯔꯣ? ꯇꯁꯦꯡꯅꯗꯤ ꯁꯈꯦꯟ, ꯑꯩ ꯅꯉꯣꯟꯗ ꯅꯝꯐꯨꯗ ꯑꯩꯒꯤ ꯑꯣꯏꯗꯕ ꯌꯥꯗꯦ ꯍꯥꯏꯗꯅ ꯍꯥꯏꯔꯣꯏ꯫ ꯑꯗꯨꯕꯨ ꯑꯩꯒꯤꯗꯤ ꯅꯪꯅ ꯑꯔꯣꯏꯕꯅꯤ꯫ ꯅꯪ ꯅꯠꯇꯕ ꯅꯨꯄꯤ ꯑꯃꯇ ꯑꯩꯒꯤ ꯄꯨꯟꯁꯤꯒꯤ ꯑꯣꯏꯒꯦ ꯈꯟꯗꯦ꯫ ꯑꯗꯨꯕꯨ ꯅꯪꯕꯨꯁꯨ ꯋꯥꯍꯟꯅꯤꯡꯗꯦ꯫ ꯑꯗꯨꯒ ꯅꯪꯅ ꯅꯪꯒꯤ ꯐꯗꯧꯕ ꯂꯝꯕꯤ ꯊꯤꯈꯤꯕꯗ ꯑꯩ ꯊꯤꯡꯉꯣꯏ꯫ ꯀꯔꯤꯅꯣ? ꯀꯔꯤꯅꯣ ꯅꯪꯅ ꯉꯥꯡꯂꯤꯗꯨꯕꯣ? ꯇꯥꯕ ꯌꯥꯔꯤꯕ꯭ꯔꯣ? ꯑꯩꯅ ꯀꯔꯤ ꯐꯤꯔꯦꯞ ꯂꯦꯞꯄꯣ ꯍꯥꯏꯕꯅꯣ? ꯑꯩꯁꯦ ꯀꯔꯤ ꯑꯣꯏꯅ ꯈꯟꯕꯤꯔꯒꯦ ꯅꯪꯅ? ꯅꯪꯕꯨ ꯅꯨꯡꯁꯤꯔꯨꯕꯒꯤ ꯑꯩꯅ ꯄꯨꯝꯅꯃꯛꯁꯦ ꯈꯥꯡꯂꯤꯕꯅꯤ꯫ ꯑꯗꯨꯒ ꯅꯪꯅ ꯍꯥꯏꯔꯤ ꯃꯌꯥꯝꯁꯤ ꯀꯔꯤꯅꯣ? ꯑꯩꯕꯨ ꯀꯔꯤ ꯇꯧ ꯍꯥꯏꯕꯅꯣ? ꯀꯞꯀꯅꯨ꯫ ꯅꯪꯅ ꯀꯞꯄꯗꯣ ꯑꯩ ꯌꯦꯡꯕ ꯅꯨꯡꯉꯥꯏꯇꯦ꯫ ꯁꯈꯦꯟ, ꯇꯣ ꯀꯞꯂꯅꯨꯁꯤ꯫ ꯊꯦꯡꯖꯤꯟꯈ꯭ꯔꯅꯤ, ꯌꯨꯝꯗ ꯆꯪꯉꯨ꯫ ꯑꯩꯁꯨ ꯆꯠꯂꯒꯦ꯫ ꯀꯞꯂꯤꯕ ꯃꯥꯕꯨ ꯃꯄꯨꯡ ꯐꯥꯅ ꯊꯦꯝꯕꯤꯔꯝꯗ ꯊꯃꯣꯏ ꯀꯟꯕ ꯑꯃꯒꯤ ꯁꯛꯂꯣꯟ ꯂꯧꯗꯨꯅ ꯆꯠꯈ꯭ꯔꯦ ꯃꯥꯗꯤ꯫ ꯑꯗꯨꯕꯨ ꯅꯨꯄꯤ ꯑꯣꯏꯕꯤ ꯃꯥꯗꯤ ꯋꯥꯔꯧꯕ ꯑꯃꯁꯨ ꯌꯥꯎꯈ꯭ꯔꯦ꯫ ꯈꯔ ꯈꯖꯤꯛ ꯊꯦꯝꯖꯤꯟꯕꯤꯔꯝꯂꯕꯗꯤ ꯋꯥꯔꯧꯕ ꯈꯔꯗꯤ ꯐꯔꯝꯒꯅꯤ꯫ ꯑꯗꯨꯕꯨ ꯅꯨꯄꯥ ꯃꯍꯥꯛꯇꯤ ꯈꯪꯂꯁꯨ ꯈꯪꯁꯤꯟꯅꯗ ꯇꯨꯃꯤꯟ ꯆꯠꯈ꯭ꯔꯦ꯫ ꯈꯪꯗꯕ ꯅꯠꯇꯦ ꯅꯨꯄꯥ ꯃꯍꯥꯛꯁꯨ꯫ ꯃꯍꯥꯛꯀꯤ ꯄꯥꯟꯗꯝ ꯑꯃ ꯂꯩꯕꯅ ꯎꯁꯤꯟꯅꯗ ꯈꯪꯁꯤꯟꯅꯗ ꯂꯩꯈ꯭ꯔꯦ꯫ ꯑꯗꯨꯕꯨ ꯃꯍꯥꯛꯁꯨ ꯂꯥꯟꯗꯦ ꯍꯥꯏꯕꯗꯤ ꯌꯥꯔꯣꯏ꯫ ꯅꯨꯡꯁꯤꯍꯟꯕ ꯃꯇꯧꯁꯤꯡꯅ ꯅꯨꯡꯁꯤꯕ ꯇꯝꯕꯤꯔꯒ ꯅꯨꯄꯤ ꯃꯍꯥꯛꯇꯤ ꯅꯨꯄꯥ ꯃꯍꯥꯛꯄꯨ ꯊꯃꯣꯏ ꯌꯧꯅ ꯅꯨꯡꯁꯤꯈ꯭ꯔꯦ꯫ ꯃꯔꯝ ꯑꯁꯤꯅ ꯋꯥꯔꯧꯕꯁꯨ ꯌꯥꯝꯅ ꯍꯦꯟꯈ꯭ꯔꯦ꯫ ꯅꯨꯡꯁꯤꯔꯕꯁꯨ ꯎꯠꯊꯣꯛꯇꯨꯅ ꯃꯤ ꯑꯣꯠꯂꯤꯕ ꯃꯍꯥꯛꯄꯨ ꯆꯨꯝꯃꯤ ꯍꯥꯏꯒꯗ꯭ꯔꯥ? ꯑꯗꯨꯕꯨ ꯆꯨꯝꯃꯤ, ꯃꯍꯥꯛꯀꯤ ꯊꯃꯣꯏꯒꯤ ꯅꯨꯡꯁꯤꯕꯗꯨꯗꯤ ꯆꯨꯝꯃꯤ꯫ ꯑꯗꯨꯕꯨ ꯅꯨꯄꯤ ꯃꯍꯥꯛꯅꯗꯤ ꯌꯥꯝ ꯍꯦꯟꯈ꯭ꯔꯦ ꯅꯨꯡꯁꯤꯕꯁꯤ꯫ ꯑꯗꯨꯅ ꯋꯥꯕꯅꯤ ꯅꯨꯆꯥ ꯑꯣꯏꯕꯤ ꯃꯍꯥꯛꯁꯤ꯫ ꯀꯨꯁꯨꯝꯅ, "ꯏꯇꯥ, ꯏꯇꯥ, ꯀꯩꯒꯤ ꯀꯞꯂꯤꯅꯣ? ꯀꯩ ꯍꯥꯏꯔꯝꯕꯩꯅꯣ ꯅꯪꯅ ꯀꯞꯂꯤꯗꯣ? ꯁꯤ, ꯃꯤꯅ ꯎꯔꯒ ꯀꯩꯅꯣꯝ ꯈꯜꯂꯅꯤ꯫ ꯅꯨꯃꯤꯠꯁꯨ ꯇꯥꯔꯦ, ꯌꯨꯝꯗ ꯍꯜꯂꯁꯤ, ꯊꯦꯡꯈ꯭ꯔꯦ꯫ ꯁꯤ, ꯇꯣꯛꯑꯣ ꯁꯈꯦꯟ꯫" "ꯏꯇꯥ, ꯑꯩꯅ ꯃꯥꯕꯨ ꯅꯨꯡꯁꯤꯔꯨꯕꯁꯦ ꯌꯥꯝ ꯂꯥꯜꯂꯕ꯭ꯔꯥ? ꯃꯥꯒꯤ ꯋꯥꯈꯜꯁꯦ ꯑꯩ ꯌꯥꯅꯤꯡꯗꯤꯌꯦ꯫ ꯑꯩꯅ ꯃꯥꯕꯨ ꯊꯥꯗꯣꯛꯄ ꯉꯝꯗ꯭ꯔꯤꯁꯦ ꯀꯩꯒꯤꯅꯣ? ꯍꯥꯏꯌꯣ, ꯑꯩꯅ ꯃꯥꯕꯨ ꯊꯥꯗꯣꯛꯄ ꯉꯝꯗ꯭ꯔꯤꯁꯦ ꯀꯩꯒꯤꯅꯣ? ꯑꯩꯕꯨ ꯀꯩꯗꯧ ꯍꯥꯏꯕꯅꯣ, ꯏꯇꯥ? ꯁꯦ, ꯇꯣꯛꯑꯣꯕ, ꯀꯞꯂꯅꯨ꯫ ꯃꯥꯒꯤꯁꯨ ꯈꯟꯖꯕ ꯑꯃꯗꯤ ꯂꯩꯗꯅ ꯇꯧꯔꯤꯕ ꯑꯣꯏꯔꯝꯒꯅꯤ꯫ ꯅꯣꯡꯃꯗꯤ ꯅꯪꯒꯤ ꯁꯣꯏꯗꯅ ꯈꯜꯂꯛꯈꯤꯅꯤ꯫ ꯅꯪꯅ ꯈꯟꯖꯕꯗꯣ ꯁꯣꯏꯗꯅ ꯎꯕꯤꯔꯛꯈꯤꯅꯤ꯫ ꯏꯇꯥ, ꯅꯪ ꯈꯥꯡꯕ ꯀꯟꯕꯤ ꯑꯃ ꯑꯣꯏꯌꯨ꯫ ꯀꯨꯁꯨꯝꯅ ꯊꯦꯝꯖꯤꯟꯕꯤꯗꯨꯅ ꯃꯌꯨꯝꯗ ꯄꯨꯟꯅ ꯍꯜꯂꯛꯂꯦ꯫ ꯃꯌꯨꯝ ꯌꯧꯔꯛꯄꯗꯗꯤ ꯅꯨꯃꯤꯠꯁꯨ ꯇꯥꯁꯤꯟꯈ꯭ꯔꯦ꯫ ꯇꯣꯝꯕꯤꯅ, "ꯐꯅ ꯊꯦꯡꯂꯁꯤꯐꯥꯎ ꯍꯜꯂꯛꯇꯦ ꯑꯩꯒꯤ ꯏꯆꯥꯅꯨꯄꯤꯁꯦ꯫ ꯑꯣꯟꯊꯣꯛꯅꯁꯨ ꯋꯥꯈꯜ ꯇꯥꯈꯤꯗ꯭ꯔꯦ꯫" "ꯏꯃꯥ, ꯍꯜꯂꯛꯄ ꯀꯌꯥꯝ ꯀꯨꯏꯔꯒꯦ?" "ꯍꯟꯗꯤ ꯍꯜꯂꯛꯑꯦꯗꯅ, ꯑꯩꯗꯤ ꯆꯦꯟꯈ꯭ꯔꯕꯣꯏ ꯈꯜꯂꯨꯔꯦ꯫ ꯅꯨꯃꯤꯠꯁꯦ ꯀꯔꯥꯏ ꯌꯧꯔꯒꯦꯕ? ꯅꯪꯁꯦ ꯅꯨꯄꯤꯅꯦ ꯍꯥꯏꯕꯁꯤ ꯍꯦꯛ ꯍꯦꯛ ꯀꯥꯎꯕꯗꯧꯅ ꯇꯧꯏꯀꯣ꯫ ꯑꯗꯨ ꯏꯃꯥ ꯄꯥꯝꯗꯦ꯫ ꯅꯄꯥ ꯂꯩꯕ ꯑꯣꯏꯔꯕꯗꯤ ꯃꯐꯩ, ꯅꯨꯄꯥ ꯌꯥꯎꯗꯕꯤ ꯄꯥꯟꯕ ꯌꯨꯝꯕꯥꯜꯀ ꯑꯣꯏꯔꯦ꯫ ꯃꯤꯅ ꯄꯨ ꯄꯥꯡ ꯁꯨꯗꯦ, ꯋꯥꯔꯛꯄ ꯆꯦꯠꯇꯦ ꯍꯥꯏꯅꯈꯤꯅꯤꯀꯣ꯫" "ꯏꯃꯥ, ꯃꯇꯨꯡ ꯊꯦꯡꯗꯅꯕ ꯇꯧꯔꯒꯦꯕ꯫ ꯀꯨꯁꯨꯝ ꯍꯣꯏꯗ ꯆꯠꯂꯨꯕꯅꯤ, ꯈꯔ ꯊꯦꯡꯗꯣꯛꯈ꯭ꯔꯦ꯫" "ꯌꯥꯔꯦ, ꯆꯥꯛ ꯊꯣꯡꯅꯕ ꯇꯧꯔꯨꯔꯣ꯫" ꯆꯥꯛ ꯊꯣꯡꯂꯤꯅꯦ ꯍꯥꯏꯗꯅ ꯇꯧꯔꯤꯕꯗꯨ ꯃꯕꯨꯛꯅꯤꯡ ꯏꯆꯪ ꯆꯪꯗꯦ꯫ ꯐꯅ ꯃꯇꯥꯅ ꯊꯦꯝꯖꯤꯟꯕꯤꯕ ꯑꯣꯏꯔꯕꯁꯨ ꯋꯥꯈꯜ ꯌꯥꯡꯗ꯭ꯔꯤ꯫ ꯊꯦꯝꯍꯟꯅꯤꯡꯂꯤꯕ ꯊꯋꯥꯏ ꯑꯣꯏꯕ ꯃꯥꯅ ꯋꯥꯍꯩ ꯑꯃꯈꯛ ꯑꯣꯏꯔꯕꯁꯨ ꯍꯥꯏꯕꯤꯔꯝꯂꯕ ꯅꯨꯆꯥ ꯃꯥꯒꯤ ꯊꯃꯣꯏꯗꯣ ꯈꯤꯇꯪ ꯑꯣꯏꯔꯁꯨ ꯄꯦꯟꯖꯔꯝꯒꯅꯤ꯫ ꯇꯣꯝꯕꯤꯅ, "ꯁꯛꯍꯦꯟ, ꯀꯩꯗꯧꯔꯦ ꯃꯪꯂꯗꯤ? ꯏꯔꯣꯟꯕ ꯐꯨꯠꯂꯤꯕꯗꯨ ꯀꯅꯝ ꯅꯝꯃꯦꯅꯦ꯫" "ꯍꯩꯃꯥ, ꯑꯁ, ꯁꯤꯗꯤ ꯂꯣꯏ ꯀꯥꯔꯦ꯫" "ꯀꯩꯗꯧꯔꯒꯦ? ꯅꯁꯥ ꯅꯨꯡꯉꯥꯏꯇꯕ꯭ꯔꯥ ꯅꯪꯕꯨ? ꯉꯁꯥꯏꯗꯒꯤ ꯅꯁꯥꯗꯣ ꯏꯆꯣꯛ ꯆꯣꯛꯊꯅ ꯎꯏꯅꯦ꯫" "ꯀꯩꯁꯨ ꯇꯧꯗꯦ ꯏꯃꯥ꯫ ꯑꯩ ꯆꯥꯛ ꯂꯣꯏꯁꯤꯜꯂꯛꯂꯒꯦ꯫ ꯏꯃꯥ ꯆꯥꯊꯣꯛꯎ꯫ ꯑꯩꯗꯤ ꯆꯥꯅꯤꯡꯗ꯭ꯔꯦ꯫ ꯏꯇꯥ ꯀꯨꯁꯨꯝꯒ ꯉꯁꯥꯏ ꯀꯔꯤ ꯀꯔꯤꯅꯣ ꯃꯌꯥꯝ ꯆꯥꯁꯤꯜꯂꯛꯏ꯫" "ꯈꯔ ꯆꯥꯕꯅꯗꯤ ꯐꯩꯅꯦꯍꯦ꯫ ꯅꯨꯃꯤꯗꯥꯡ ꯆꯥꯛ ꯆꯥꯗꯕꯁꯦ ꯌꯥꯝ ꯐꯠꯇꯕꯅꯤ꯫" "ꯏꯃꯥ, ꯍꯌꯦꯡ ꯑꯌꯨꯛ ꯑꯣꯏꯅ ꯆꯔꯥ ꯋꯥꯜꯂꯒꯦ꯫" "ꯐꯔꯦ, ꯐꯔꯦ, ꯂꯣꯏꯁꯤꯜꯂꯨ꯫ ꯑꯩꯁꯨ ꯋꯥꯔꯦ, ꯄꯣꯊꯥꯅꯤꯡꯉꯤ꯫ ꯍꯌꯦꯡꯁꯨ ꯉꯟꯅ ꯆꯠꯀꯗꯕꯅꯤ꯫" ꯁꯣꯝꯗꯅ ꯀꯝꯗꯧꯔꯤ ꯂꯩꯔꯥꯡꯅ, "ꯏꯃꯥꯒꯤ ꯉꯥꯟꯕ, ꯀꯥꯟꯅꯗꯦ꯫ ꯏꯃꯧ ꯄꯨꯁꯤꯜꯂꯛꯑꯣ, ꯃꯇꯥꯡ ꯆꯥꯔꯦ꯫" ꯉꯥꯟꯕꯅ, "ꯏꯃꯥ, ꯀꯥꯔꯟ ꯉꯥꯡꯒꯅꯨꯀꯣ, ꯃꯇꯝ ꯋꯥꯠꯂꯤ꯫" "ꯀꯔꯤꯒꯤ ꯀꯥꯔꯟꯅꯣ? ꯍꯧꯖꯤꯛ ꯆꯞ ꯆꯥꯔꯕꯅꯤꯀꯣ, ꯑꯩꯅ ꯀꯜꯂꯤꯉꯩ ꯃꯇꯝꯁꯤꯗ꯫ ꯏꯁꯨꯀꯥꯗꯣ ꯄꯣꯗꯅ ꯄꯝꯗꯅ ꯁꯥꯟꯅꯕꯗꯣ ꯄꯥꯝꯃꯤꯅꯦꯍꯦ꯫ ꯍꯌꯦꯡ ꯑꯩꯅ ꯉꯝꯗ꯭ꯔꯀꯥꯟꯗ ꯏꯁꯨꯗꯣ ꯄꯣꯗꯤ ꯄꯣꯅꯤꯡ, ꯄꯣꯕꯗꯤ ꯉꯝꯗ ꯇꯧꯕꯗꯨꯔꯣ ꯅꯪꯅ ꯄꯥꯝꯂꯤꯗꯨꯕꯣ?" "ꯏꯃꯥ, ꯑꯩ ꯏꯁꯥꯒꯤ ꯁꯦꯟꯊꯣꯛ ꯂꯝꯕꯤꯁꯨ ꯑꯃꯠꯇ ꯂꯩꯇ꯭ꯔꯦ꯫ ꯀꯔꯤ ꯀꯔꯤꯅꯣ ꯈꯤꯇ ꯌꯦꯡꯂꯒ ꯍꯣꯠꯅꯈꯤꯒꯦ꯫ ꯀꯩꯗꯧꯒꯦ? ꯌꯨꯝ ꯄꯥꯟꯕꯩ ꯋꯥꯁꯦ ꯑꯥꯗ ꯊꯝꯈꯣ ꯃꯇꯝ ꯈꯔ꯫ ꯌꯨꯝ ꯄꯥꯜꯂꯕ ꯃꯇꯨꯡ ꯂꯣꯏꯅ ꯌꯥꯕꯅꯤ꯫ ꯇꯨꯡꯗꯅꯦ ꯅꯤꯡꯉꯝꯗꯕ ꯃꯌꯥꯝ ꯂꯥꯛꯀꯅꯤꯀꯣ꯫ ꯏꯃꯧꯗꯨ ꯏꯅꯥꯛꯇ ꯊꯝꯕ ꯄꯥꯝꯃꯦ ꯑꯩꯗꯤ꯫ ꯅꯪꯒꯤ ꯂꯣꯏꯈ꯭ꯔꯕ ꯃꯇꯨꯡ ꯅꯆꯜ ꯑꯁꯤꯒꯤ ꯑꯃꯨꯛ ꯍꯣꯠꯅꯗꯧꯔꯤꯅꯤ꯫" ꯇꯝꯐꯥꯅ, "ꯇꯥꯝꯆꯧ, ꯑꯩꯗꯤ ꯀꯥꯟꯖꯈꯤꯅꯤ꯫ ꯅꯁꯥꯅ ꯋꯥꯈꯜ ꯇꯥꯖꯧ ꯍꯥꯏꯁꯤꯅꯤꯀꯣ꯫" "ꯑꯩ, ꯑꯉꯥꯡꯅ ꯏꯔꯥꯡ ꯌꯥꯝ ꯐꯕ꯭ꯔꯕꯨ ꯆꯩ ꯆꯥꯅꯤ꯫ ꯑꯍꯜꯒꯤ ꯋꯥꯗ ꯌꯥꯎꯒꯅꯨ꯫ ꯅꯊꯧ ꯇꯧꯔꯨꯁꯨ ꯏꯆꯟ꯫" "ꯏꯀꯥꯏꯒꯦꯗꯤ ꯍꯥꯏꯗ꯭ꯔꯒ ꯑꯩꯕꯨ ꯑꯉꯥꯡꯗꯧꯅꯒ ꯉꯥꯡꯉꯤꯕ꯫ ꯈꯪꯗꯦ, ꯑꯩꯈꯣꯏꯗꯤ ꯍꯥꯏꯖꯍꯧꯔꯤꯁꯤꯅꯤ, ꯄꯥꯈꯪ ꯑꯔꯤꯕ ꯍꯥꯏꯁꯦ꯫" "ꯃꯁꯤ ꯑꯉꯥꯡꯁꯤ ꯃꯁꯤ꯫ ꯍꯩ, ꯆꯨꯝꯗ꯭ꯔꯣ ꯅꯆꯜꯅ ꯍꯥꯏꯔꯤꯁꯦ? ꯅꯪꯅ ꯑꯉꯥꯡ ꯁꯥꯗꯅ ꯂꯩ꯫ ꯅꯪꯒꯤ ꯆꯍꯤ ꯃꯇꯥꯡꯗꯨꯗ ꯑꯩꯈꯣꯏꯗꯤꯅꯦ ꯅꯪ ꯄꯣꯛꯂꯕꯅꯤꯀꯣ꯫ ꯅꯁꯥꯅ ꯋꯥꯈꯜ ꯈꯜꯂꯨ꯫" "ꯏꯃꯥ, ꯑꯩꯕꯨ ꯀꯌꯥꯝ ꯂꯤꯔꯒꯦꯕ? ꯆꯍꯤ 25 ꯁꯨꯕꯗ ꯉꯥꯏꯔꯤ ꯋꯥꯅꯤ꯫" "ꯌꯥꯔꯦ, ꯆꯞ ꯆꯥꯔꯦ꯫ ꯑꯗꯨꯗꯩ ꯍꯦꯟꯅ ꯀꯌꯥꯝ ꯂꯤꯈꯤꯒꯦ ꯍꯥꯏꯕꯅꯣ?" "ꯑꯩ ꯇꯨꯝꯖꯔꯨꯔꯒꯦ꯫" "ꯍꯥꯏ, ꯋꯥꯈꯜ ꯈꯜꯂꯨꯀꯣ꯫ ꯅꯪꯅꯦ ꯑꯉꯥꯡ ꯅꯠꯇ꯭ꯔꯕꯅꯦ ꯍꯥꯏꯔꯤꯁꯤꯅꯤ꯫ ꯑꯩꯅꯗꯤ ꯃꯊꯟꯇꯅꯤ ꯍꯥꯏꯗꯅ ꯏꯃꯧ ꯉꯟꯅ ꯊꯤꯅꯤꯡꯂꯤ꯫ ꯑꯗꯨꯒ ꯉꯥꯡꯅꯕ ꯏꯌꯥ ꯌꯥꯗꯦ ꯃꯤ ꯇꯧꯔꯤꯁꯤ ꯀꯝꯗꯧꯅꯤ?" ꯉꯥꯟꯕ ꯃꯥꯒꯤ ꯀꯥꯗ ꯆꯪꯂꯛꯂꯒ ꯊꯣꯡꯅꯥꯎ ꯃꯌꯥꯗ ꯐꯝꯗꯨꯅ ꯊꯥꯖ ꯃꯍꯥꯛꯄꯨ ꯌꯦꯡꯗꯨꯅ ꯑꯋꯥ ꯅꯨꯡꯉꯥꯏ ꯋꯥꯔꯤ ꯂꯤꯔꯤ꯫ "ꯊꯥꯖ, ꯅꯪꯁꯨ ꯑꯩꯕꯨ ꯋꯥꯔꯧꯕ꯭ꯔꯥ? ꯂꯩꯆꯤꯜꯂꯛꯇ ꯂꯣꯠꯂꯤꯕꯗꯤ꯫ ꯈꯪꯉꯤ, ꯅꯪꯁꯨ ꯑꯩꯕꯨ ꯋꯥꯔꯧꯔꯝꯒꯅꯤ꯫ ꯑꯗꯨꯕꯨ ꯄꯥꯝꯃꯨꯕꯤ ꯃꯥꯕꯨ ꯊꯦꯝꯅꯤꯡꯗꯕꯒꯤ ꯊꯦꯝꯈꯤꯗꯕ ꯅꯠꯇꯦ꯫ ꯅꯝꯃꯤꯕ ꯅꯪꯅꯗꯤ ꯑꯩꯅ ꯈꯜꯂꯤꯕꯁꯤ ꯈꯪꯂꯝꯒꯅꯤꯀꯣ꯫ ꯑꯩꯒꯤꯁꯨ ꯉꯥꯏꯔꯤꯕꯅꯤ ꯃꯇꯝ ꯀꯧꯕꯤ ꯃꯥꯕꯨ꯫ ꯑꯩꯒꯤ ꯅꯨꯡꯁꯤꯕ ꯄꯨꯝꯕ ꯅꯐꯝꯗ ꯃꯌꯦꯛ ꯁꯦꯡꯅ ꯎꯠꯀꯗꯕ ꯃꯇꯝꯗꯣ ꯀꯨꯏꯔꯔꯣꯏ꯫ ꯋꯥꯔꯕꯁꯨ ꯋꯥꯅ ꯑꯩꯕꯨꯗꯤ ꯉꯥꯏꯔꯝꯃꯣ ꯍꯥꯏꯅ ꯇꯝꯕꯤꯌꯨꯀꯣ ꯃꯥꯂꯪ ꯅꯪꯅ꯫ ꯇꯨꯝꯕꯁꯨ ꯌꯥꯔꯝꯂꯣꯏ꯫ ꯊꯥꯖ ꯃꯍꯥꯛꯄꯨ ꯌꯦꯡꯂꯝꯒꯅꯤ ꯈꯪ꯫ ꯍꯦ ꯊꯥꯖ, ꯅꯪꯒꯤ ꯅꯇꯥ ꯄꯤꯅꯧꯕꯤꯗꯣ ꯊꯦꯝꯖꯤꯟꯕꯤꯌꯨꯀꯣ ꯅꯍꯥꯛꯅ꯫" ꯁꯣꯝꯗꯁꯨ ꯁꯛꯍꯦꯟꯕꯤ ꯃꯥꯡꯒꯣꯜ ꯗꯥꯔꯤꯗꯨꯗ ꯐꯝꯗꯨꯅ ꯊꯥꯖ ꯃꯍꯥꯛꯄꯨ ꯌꯦꯡꯗꯨꯅ ꯑꯋꯥꯕ ꯅꯨꯡꯉꯥꯏꯕ ꯄꯨꯝꯕ ꯄꯥꯎꯗꯝꯖꯔꯤ꯫ "ꯏꯇꯥ ꯊꯥꯖ, ꯃꯍꯥꯛꯇꯤ ꯑꯩꯅ ꯋꯥꯔꯤꯕꯁꯦ ꯎꯕꯤꯗꯅ ꯆꯠꯈ꯭ꯔꯦꯀꯣ꯫ ꯑꯗꯨꯕꯨ ꯏꯇꯥ, ꯑꯩꯒꯤ ꯊꯃꯣꯏꯁꯤꯅ ꯃꯥꯕꯨꯗꯤ ꯑꯗꯨꯃꯛ ꯉꯥꯏꯌꯨ ꯍꯥꯏꯗꯨꯅ ꯏꯟꯁꯤꯜꯂꯤ꯫ ꯃꯁꯤꯕꯨ ꯆꯨꯝꯂꯤꯕ꯭ꯔꯥ? ꯑꯩꯕꯨ ꯉꯥꯏꯕ ꯉꯝꯈꯤꯗ꯭ꯔꯥ? ꯆꯣꯛꯊꯔꯕ ꯋꯥꯈꯜ ꯍꯛꯆꯥꯡꯁꯤꯅ ꯋꯥꯔꯕꯁꯨ ꯃꯥꯕꯨꯗꯤ ꯉꯥꯏꯈꯤꯒꯦ ꯈꯜꯂꯤ꯫" ꯅꯨꯔꯥ ꯄꯥꯈꯪ ꯑꯅꯤꯗꯨ ꯃꯥꯒꯤ ꯃꯥꯒꯤ ꯑꯋꯥ ꯃꯩꯆꯥꯛꯄꯨ ꯈꯥꯡꯂꯤ꯫ ꯊꯥꯖ ꯃꯍꯥꯛꯄꯨ ꯌꯦꯡꯖꯗꯨꯅ, ꯑꯗꯨꯕꯨ ꯅꯨꯔꯥ ꯑꯣꯏꯕꯤ ꯃꯥꯅꯗꯤ ꯈꯪꯈꯤꯗ꯭ꯔꯦ꯫ ꯄꯥꯈꯪ ꯑꯣꯏꯕ ꯃꯥꯒꯤ ꯋꯥꯈꯜꯗꯨ ꯈꯪꯗꯕꯗꯤ ꯅꯠꯇꯦ, ꯋꯥꯔꯧꯈꯤꯕꯅꯤ꯫ ꯋꯥꯔꯧꯕꯅ ꯍꯦꯟꯈꯤꯕꯅ ꯎꯔꯁꯨ ꯎꯈꯤꯗ꯭ꯔꯦ, ꯈꯪꯂꯁꯨ ꯈꯪꯈꯤꯗ꯭ꯔꯦ꯫ ꯏꯆꯤꯛ ꯍꯨꯟꯕ ꯑꯍꯤꯡ ꯃꯥꯁꯨ ꯍꯧꯈ꯭ꯔꯦ꯫ ꯐꯖꯔꯕ ꯃꯁꯦꯛ ꯃꯉꯥꯜꯒ ꯂꯣꯏꯅꯅ ꯄꯨꯗꯨꯅ ꯂꯥꯛꯂꯤ ꯑꯅꯧꯕ ꯅꯨꯃꯤꯠ ꯑꯃꯁꯨ꯫ ꯇꯣꯝꯕꯤ ꯀꯩꯊꯦꯜ ꯀꯥꯈ꯭ꯔꯦ꯫ ꯁꯛꯍꯦꯟꯕꯤꯁꯨ ꯃꯊꯧ ꯇꯧꯗꯨꯅ ꯌꯨꯝꯗ ꯂꯩꯔꯤꯉꯩ, ꯃꯇꯥ ꯀꯨꯁꯨꯝ ꯂꯥꯛꯇꯨꯅ ꯀꯨꯁꯨꯝ ꯍꯣꯏꯗ ꯆꯠꯂꯨꯁꯤ ꯍꯥꯏꯗꯨꯅ ꯊꯣꯛꯂꯛꯄꯗ ꯃꯈꯣꯏ ꯂꯩꯀꯥꯏꯒꯤ ꯌꯥꯏꯃ ꯊꯦꯡꯅꯔꯝꯃꯤ꯫ "ꯍꯩꯃꯥ, ꯅꯈꯣꯏꯅꯤꯗꯤ ꯀꯥꯏ ꯆꯠꯂꯤꯅꯣ?" ꯀꯨꯁꯨꯝꯅ, "ꯏꯇꯥ ꯀꯧꯔꯨꯕꯅꯤ, ꯇꯥ ꯌꯥꯏꯃ꯫" "ꯁꯛꯍꯦꯟ, ꯑꯩ ꯅꯪꯒꯗꯤ ꯋꯥꯔꯤ ꯈꯔ ꯁꯥꯅꯤꯡꯕꯅꯤ, ꯑꯗꯣ ꯃꯇꯥꯡꯗꯤ ꯆꯥꯗ꯭ꯔꯦ꯫" "ꯇꯥ ꯌꯥꯏꯃ, ꯍꯥꯏꯌꯣ ꯑꯗꯨꯝ, ꯀꯩ ꯍꯥꯏꯅꯤꯡꯉꯤꯅꯣ?" "ꯑꯩꯅ ꯍꯥꯏꯕꯗꯣ ꯅꯪ ꯌꯥꯔꯔꯣꯏꯗ꯭ꯔꯣ?" "ꯑꯩꯒꯤ ꯅꯨꯡꯁꯤꯅꯕ ꯂꯩꯔꯤꯁꯤꯗꯤ, ꯇꯥ ꯌꯥꯏꯃ꯫" "ꯅꯪꯕꯨꯁꯨ ꯅꯨꯡꯁꯤꯕꯤꯗꯕ ꯅꯨꯄꯥꯗꯨꯒꯤ ꯑꯗꯨꯝ ꯈꯜꯂ ꯂꯩꯔꯣ ꯅꯪ꯫ ꯑꯗꯣ ꯅꯨꯡꯁꯤꯅꯗ꯭ꯔꯁꯨ ꯑꯗꯨꯝ ꯏꯕꯥꯅꯤ ꯑꯃꯨꯛ ꯑꯃꯨꯛꯇꯤ ꯎꯅꯁꯤ, ꯌꯥꯏꯗꯅ?" "ꯇꯥ ꯌꯥꯏꯃ, ꯀꯩꯅꯣ ꯍꯥꯏꯗꯨꯕꯣ? ꯑꯩꯅꯦ ꯅꯨꯄꯥ ꯑꯃꯨꯛ ꯀꯥꯏꯅꯗꯅ꯫ ꯐꯥꯒꯤ ꯇꯧꯅꯨꯀꯣ꯫" "ꯏꯕꯦꯝꯃ, ꯅꯪ ꯑꯃꯀꯣ, ꯄꯪꯉꯤꯔ ꯁꯤꯡꯉꯤꯔ ꯈꯪꯗ꯭ꯔꯦ꯫ ꯑꯁꯨꯛ ꯅꯨꯡꯁꯤꯖꯔꯤꯕ, ꯑꯁꯨꯛ ꯈꯟꯖꯔꯤꯕ ꯑꯩꯕꯨꯗꯤ ꯈꯤꯇꯐꯥꯎ ꯅꯨꯡꯁꯤꯕ ꯉꯝꯗꯦ꯫ ꯀꯔꯤ ꯊꯃꯣꯏꯅꯣ ꯅꯪꯒꯤ ꯊꯃꯣꯏꯗꯣ? ꯑꯗꯣ ꯁꯛꯍꯦꯟ, ꯅꯪꯒꯤ ꯅꯨꯄꯥꯅ ꯅꯪꯕꯨ ꯃꯤꯔꯥꯏꯔꯁꯨ ꯑꯩꯉꯣꯟꯗ ꯑꯗꯨꯝ ꯍꯥꯏꯔꯛꯎꯀꯣ, ꯑꯩ ꯅꯪꯕꯨ ꯉꯥꯏꯗꯣꯏꯅꯤ꯫" ꯁꯛꯍꯦꯟꯕꯤ ꯌꯥꯏꯃꯗ ꯃꯨꯟꯅ ꯌꯥꯝ ꯂꯨꯊꯅ ꯌꯦꯡꯂꯝꯂꯒ ꯅꯣꯛꯐꯦꯠ ꯇꯧꯔꯝꯗꯨꯅ ꯃꯇꯥ ꯀꯨꯁꯨꯝꯒ ꯆꯠꯈ꯭ꯔꯦ꯫ "ꯑꯁꯤꯒꯤ ꯃꯤꯅꯣꯛꯁꯤꯗꯅꯤ ꯑꯩꯅ ꯉꯥꯎꯔꯤꯁꯦ꯫ ꯐꯠꯇꯤ ꯐꯠꯇꯦꯍꯦ ꯁꯛꯍꯦꯟ ꯅꯪꯁꯦ꯫ ꯌꯥꯁꯨ ꯌꯥꯕꯤꯔꯣꯏꯗꯕꯗ ꯑꯃꯨꯛ ꯃꯤꯅꯣꯛꯁꯦ ꯎꯍꯟꯕꯤꯔꯝꯗꯅ ꯉꯥꯎꯔ ꯂꯩꯍꯧꯔꯦꯁꯦ꯫ ꯑꯁ, ꯊꯃꯣꯏꯁꯦ ꯀꯩꯅꯣꯝ ꯇꯧꯔꯦꯗ꯫" "ꯁꯛꯍꯦꯟ ꯏꯕꯦꯝꯃ, ꯅꯪꯕꯨ ꯇꯥ ꯌꯥꯏꯃꯅꯗꯤ ꯌꯥꯝ ꯅꯨꯡꯁꯤꯕꯅꯤꯀꯣ꯫ ꯅꯪꯒꯤ ꯅꯨꯡꯁꯤꯅꯕ ꯂꯩꯕꯒꯤ ꯑꯩꯅꯁꯨ ꯀꯔꯤꯁꯨ ꯍꯥꯏꯗ꯭ꯔꯕꯅꯤ꯫ ꯑꯗꯨꯕꯨ ꯉꯥꯟꯕꯅ ꯅꯪꯕꯨ ꯅꯨꯡꯁꯤꯗꯦ ꯍꯥꯏꯕ ꯅꯠꯇꯦ꯫ ꯑꯗꯨꯕꯨ ꯏꯇꯥ, ꯑꯩꯗꯤ ꯃꯥꯒꯤ ꯃꯇꯧꯁꯦ ꯈꯔꯗꯤ ꯌꯥꯅꯤꯡꯗꯦ꯫ ꯏꯇꯥ, ꯃꯇꯝ ꯃꯥꯅ ꯌꯧꯔꯛꯂꯕꯗ ꯀꯔꯤ ꯇꯝꯂꯤ ꯌꯦꯡꯂꯁꯤ꯫ ꯑꯩ ꯀꯩꯁꯨ ꯈꯟꯗ꯭ꯔꯦꯗ꯫" "ꯀꯩꯁꯨ ꯈꯟꯗ꯭ꯔꯦ ꯍꯥꯏꯔꯒ ꯅꯥꯏꯇꯣꯝ ꯂꯩꯕ ꯃꯤꯀꯨꯞꯇ ꯅꯪ ꯀꯞꯄꯤ ꯍꯥꯏꯕ ꯑꯩ ꯈꯪꯉꯤ꯫" "ꯏꯇꯥ, ꯀꯔꯤꯒꯤꯁꯨ ꯀꯞꯂꯣꯏ? ꯑꯩ ꯑꯣꯏꯔꯁꯨ ꯀꯞꯀꯅꯤ꯫ ꯑꯗꯨꯕꯨ ꯅꯪꯗꯤ ꯈꯥꯡꯗꯨꯅ ꯂꯩꯔꯤ꯫ ꯑꯩꯗꯤ ꯉꯝꯃꯣꯏ ꯂꯩꯕ꯫" "ꯑꯗꯨꯅ ꯐꯔꯦꯅꯦ꯫" ꯁꯤ ꯍꯥꯏꯗꯨꯅ ꯅꯣꯛꯂꯤ꯫ ꯁꯛꯍꯦꯟꯕꯤꯅ ꯅꯣꯛꯄ ꯎꯔꯒ ꯀꯨꯁꯨꯝꯅ, "ꯅꯪꯒꯤꯗꯣ ꯅꯣꯛꯅꯤꯡꯅ ꯅꯣꯛꯄ ꯅꯠꯇꯦ ꯈꯪꯉꯤ꯫ ꯃꯗꯨꯒꯤ ꯉꯥꯟꯕ ꯍꯥꯏꯗꯣ ꯅꯣꯡꯃꯗꯤ ꯃꯥꯁꯨ ꯁꯣꯏꯗꯅ ꯀꯞꯂꯛꯈꯤꯅꯤ꯫ ꯃꯥ ꯑꯩꯒꯤ ꯏꯇꯥꯕꯨ ꯀꯞꯍꯟꯕ꯫" "ꯀꯣꯟꯁꯝꯒꯤ ꯀꯨꯁꯨꯝꯅ ꯍꯥꯏꯈꯤꯕꯁꯦ ꯊꯨꯡꯉꯦ ꯍꯥꯏꯕꯅꯤ꯫" ꯀꯤꯕꯨ ꯀꯤꯔꯦꯗ꯫" "ꯐꯥꯒꯤ ꯇꯧꯔꯛꯀꯅꯨ ꯅꯨꯄꯤ ꯅꯪ꯫ ꯅꯋꯥꯅꯤ ꯀꯥꯏꯅ ꯀꯟꯈꯠꯂꯤꯔꯣ ꯅꯪꯒꯤꯗꯣ? ꯏꯕꯦꯝꯃ, ꯑꯗꯨꯃꯥꯏ ꯀꯟꯕꯗꯅꯅꯦ ꯃꯥꯅ ꯅꯪꯕꯨ ꯊꯧꯑꯣꯏꯗ꯭ꯔꯤꯗꯣ꯫" "ꯏꯇꯥ, ꯌꯥꯔꯦꯕ, ꯇꯣꯛꯑꯁꯤ ꯃꯥꯒꯤ ꯋꯥꯔꯤꯁꯦ꯫" ꯇꯁꯦꯡꯅ ꯄꯥꯈꯪ ꯑꯣꯏꯕ ꯃꯥꯒꯤ ꯃꯔꯝꯗ ꯃꯤꯅ ꯌꯥꯅꯤꯡꯗꯕ ꯋꯥꯍꯩ ꯑꯃ ꯍꯥꯏꯔꯛꯄꯁꯤ ꯇꯥꯕ ꯉꯝꯖꯗꯕꯅꯤ꯫ ꯃꯔꯝ ꯑꯁꯤꯅ ꯃꯇꯥꯒꯤ ꯋꯥꯗꯨ ꯃꯈꯥ ꯇꯥꯔꯛꯇꯅꯕ ꯋꯥ ꯊꯩꯗꯣꯛꯂꯤꯕꯅꯤ꯫ ꯃꯇꯝ ꯃꯥꯗꯤ ꯍꯧꯈꯤ꯫ ꯉꯥꯏꯈꯣ ꯍꯥꯏꯕꯁꯨ ꯌꯥꯗꯦ꯫ ꯅꯨꯄꯥ ꯌꯥꯎꯗ ꯄꯥꯟꯕ ꯌꯨꯝꯕꯥꯜꯀ ꯑꯣꯏꯔꯤ꯫ ꯃꯤꯅ ꯌꯥꯝꯅ ꯌꯦꯡꯁꯤꯜꯂꯤ ꯁꯛꯍꯦꯟꯕꯤꯍꯣꯏꯒꯤ ꯏꯃꯨꯡꯁꯤ꯫ ꯃꯈꯨꯔꯥ ꯑꯃꯈꯛ ꯂꯩꯔꯤꯗꯨꯅ ꯏꯪꯈꯣꯜ ꯄꯥꯝꯕꯗꯒꯤ ꯕꯗꯅꯥꯝ ꯄꯤꯅꯕ ꯀꯌꯥꯔꯛ ꯍꯣꯠꯅꯔꯛꯂꯤꯕꯅꯤ꯫ ꯑꯗꯨꯕꯨ ꯃꯃꯥ ꯃꯆꯥꯅ ꯆꯦꯛꯁꯤꯟꯅ ꯂꯩꯕꯅ ꯄꯥꯛꯅ ꯉꯝꯂꯝꯗꯦ꯫ ꯀꯤꯁꯣꯔꯅ, "ꯏꯇꯩꯃ, ꯍꯧꯖꯤꯛꯇꯤ ꯑꯉꯥꯡꯁꯤꯡꯁꯨ ꯆꯥꯎꯔꯛꯂꯦ꯫ ꯑꯗꯨꯅ ꯅꯥꯈꯩ ꯑꯃ ꯁꯦꯡꯕꯅ ꯐꯔꯗ꯭ꯔꯥ ꯈꯜꯂꯤꯗꯣ ꯑꯩꯗꯤ꯫" ꯇꯣꯝꯕꯤꯅ, "ꯀꯤꯁꯣꯔ, ꯀꯔꯤꯕꯨ ꯅꯥꯈꯩ ꯁꯦꯡꯈꯤꯗꯧꯕ ꯋꯥꯠꯂꯤꯕꯒꯦꯅꯦ ꯅꯪꯅ ꯍꯥꯏꯔꯤꯁꯤꯕꯣ?" "ꯏꯇꯩꯃ, ꯈꯪꯁꯤꯟꯅꯗꯕꯤ ꯂꯩꯁꯤꯟꯕꯅ ꯀꯥꯟꯅꯔꯣꯏꯗ꯫ ꯑꯩꯁꯦ ꯑꯇꯣꯝꯕꯅꯤ꯫ ꯃꯃꯥꯡꯉꯩꯗꯒꯤ ꯍꯧꯅ ꯑꯇꯣꯝꯕꯅ ꯍꯦꯟꯅ ꯄꯤꯕ ꯍꯥꯏꯕꯁꯤꯗꯤ ꯃꯁꯥꯅ ꯆꯠꯅꯔꯛꯂꯕꯅꯤ꯫" "ꯆꯨꯝꯃꯤ, ꯍꯦꯟꯅ ꯄꯤꯅꯩ꯫ ꯃꯗꯨ ꯄꯤꯔꯤꯕꯗꯣ ꯏꯃꯥ ꯏꯄꯥꯕꯨ ꯀꯣꯟꯁꯤꯟꯗꯨꯅ ꯂꯩꯃꯤꯟꯅꯩ ꯍꯥꯏꯕꯒꯤ ꯏꯃꯥꯒꯤ ꯏꯄꯥꯒꯤ ꯁꯔꯨꯛꯇꯨ ꯂꯩꯃꯤꯟꯅꯔꯤꯕ ꯃꯆꯥꯗꯨꯅ ꯐꯪꯍꯧꯕꯅꯤ꯫ ꯑꯗꯨꯕꯨ ꯑꯩꯈꯣꯏꯒꯤꯗꯤ ꯑꯗꯨꯁꯨ ꯅꯠꯇꯦ꯫ ꯏꯅꯦꯝ ꯏꯀꯨꯗꯤ ꯑꯩꯒ ꯂꯩꯈꯤ꯫ ꯑꯗꯨꯒꯤꯗꯃꯛ ꯑꯩꯒꯤ ꯏꯆꯥꯒꯤ ꯃꯤꯡꯗ ꯄꯥꯟꯕꯤꯗꯨꯅ ꯄꯤꯕꯤꯔꯝꯕꯅꯤ꯫ ꯑꯩꯅ ꯍꯦꯟꯅ ꯂꯧꯅꯤꯡꯉꯦ ꯍꯥꯏꯗꯅ ꯂꯧꯈꯤꯕꯁꯨ ꯅꯠꯇꯦ꯫ ꯃꯁꯤꯗꯁꯨ ꯅꯠꯇꯦ, ꯅꯪꯉꯣꯟꯗ ꯅꯠꯇ꯭ꯔꯣ ꯑꯗꯨꯛ ꯌꯥꯝꯕ ꯏꯃꯥ ꯄꯥꯕꯒꯤ ꯃꯔꯜ ꯁꯤꯟꯅꯔꯝꯕꯗꯣ? ꯍꯧꯖꯤꯛꯇꯤ ꯀꯗꯥꯏ? ꯑꯃꯠꯇꯕꯨ ꯎꯗꯦꯅꯦ꯫ ꯑꯗꯨꯛ ꯌꯥꯝꯕ ꯂꯧ ꯏꯪꯈꯣꯜꯗꯨ ꯀꯗꯥꯏꯅꯣꯕ? ꯌꯨꯝꯒꯤ ꯃꯃꯥꯡ ꯈꯛꯇ ꯉꯥꯏ, ꯃꯅꯤꯡ ꯃꯈꯩꯗꯤ ꯃꯤꯒꯤ ꯂꯣꯏꯅ ꯑꯣꯏꯈ꯭ꯔꯦꯗꯅ꯫ ꯑꯗꯨ ꯌꯧꯅ ꯎꯁꯤꯟꯕꯒꯤ ꯃꯊꯧ ꯇꯥꯗꯕ꯭ꯔꯥ ꯈꯜꯂꯤꯗ ꯏꯇꯩꯃ꯫ ꯑꯩꯒꯤ ꯏꯔꯜꯗꯤ ꯑꯩꯒꯤ ꯍꯛꯅꯤ꯫ ꯑꯗꯨꯅꯤ, ꯑꯗꯨꯅꯤ ꯏꯇꯩꯃꯅ ꯍꯥꯏꯅꯤꯡꯕꯁꯨ꯫ ꯑꯩꯒꯤ ꯏꯔꯜꯗ ꯃꯤ ꯇꯥꯔꯛꯀꯅꯨ꯫ ꯑꯩꯒꯤꯁꯨ ꯏꯆꯥ ꯅꯨꯄꯥ ꯅꯨꯄꯤ ꯂꯩ꯫ ꯄꯥꯕ ꯏꯃꯥꯅ ꯂꯩꯔꯤꯉꯩ ꯅꯥꯈꯩ ꯁꯦꯡꯂꯝꯂꯕꯅꯤ꯫ ꯁꯤꯗ ꯌꯦꯠꯅꯔꯨꯕꯒꯤ ꯃꯊꯧ ꯇꯥꯗꯦ꯫ ꯀꯤꯁꯣꯔꯒꯤ ꯅꯨꯄꯤ ꯕꯤꯅꯥꯁꯨ ꯂꯥꯛꯇꯨꯅ ꯐꯝꯊꯔꯛꯂꯒ ꯍꯥꯏꯔꯛꯏ, "ꯏꯆꯦꯒꯤꯗꯤ ꯑꯅꯤꯈꯛ, ꯑꯗꯨꯁꯨ ꯅꯤꯉꯣꯜꯁꯤꯗꯤ ꯃꯌꯨꯝ ꯄꯥꯟꯈ꯭ꯔꯅꯤ꯫ ꯂꯩꯍꯧꯗꯧꯔꯤꯁꯤ ꯑꯃꯈꯛ꯫ ꯑꯩꯈꯣꯏꯒꯤꯗꯤ ꯑꯍꯨꯝꯅꯦ, ꯑꯍꯨꯝ꯫ ꯑꯗꯨꯅ ꯂꯝꯁꯦ ꯑꯩꯈꯣꯏꯅ ꯈꯔ ꯍꯦꯟꯅ ꯂꯧꯖꯒꯦ ꯍꯥꯏꯕꯁꯤꯗ ꯏꯆꯦꯅ ꯑꯗꯨꯛ ꯄꯤꯅꯤꯡꯗ꯭ꯔꯤꯗꯣ꯫ ꯏꯆꯦꯒꯤ ꯑꯋꯨꯟ ꯏꯪꯈꯣꯜꯂꯣ ꯁꯤꯕꯣ?" "ꯕꯤꯅꯥ, ꯋꯥꯍꯩ ꯍꯦꯟꯒꯅꯨ꯫ ꯅꯈꯣꯏꯒꯤ ꯄꯤꯈ꯭ꯔꯤꯕ ꯃꯌꯥꯝꯗꯨꯅ ꯌꯣꯟꯊꯣꯛꯂꯒ ꯆꯥꯔꯦ꯫ ꯑꯗꯨꯒ ꯍꯧꯖꯤꯛꯅ ꯃꯤꯒꯤꯗꯒꯤ ꯈꯥꯏꯌꯨ ꯍꯥꯏꯗꯤ ꯀꯩꯅꯣ, ꯍꯥ? ꯇꯥꯕ ꯌꯥꯔꯤꯕ꯭ꯔꯣ ꯅꯪꯒꯤꯗꯨꯕꯣ? ꯅꯪꯉꯣꯟꯗ ꯄꯤꯔꯤꯗꯨꯒꯨꯝ ꯑꯩꯒꯤꯗꯤ ꯄꯤꯗꯦꯅꯦꯍꯦ꯫ ꯂꯧ ꯍꯥꯏꯗꯤ ꯂꯧꯕꯤꯗ꯭ꯔꯦ, ꯅꯆꯥ ꯌꯥꯝꯃꯤꯀꯣ ꯍꯥꯏꯗꯅ꯫ ꯑꯗꯨꯒ ꯁꯨꯅꯤꯡꯗꯗꯅ ꯀꯥꯏ ꯀꯥꯏꯗꯅ ꯆꯥꯔꯒ ꯍꯧꯖꯤꯛꯇꯤ ꯀꯔꯤꯒꯤ ꯅꯆꯥꯒꯤ ꯈꯜꯂꯤ? ꯆꯠꯂꯨ, ꯇꯥꯛꯅꯤꯡꯕ ꯃꯐꯝꯗ ꯇꯥꯛꯂꯨꯁꯣ꯫ ꯑꯩꯉꯣꯟꯗꯒꯤ ꯀꯔꯤꯝꯇ ꯄꯤꯕ ꯉꯝꯃꯣꯏ꯫ ꯑꯩꯒꯤꯁꯨ ꯏꯆꯥ ꯂꯩꯔꯤꯕꯅꯤ, ꯀꯤꯁꯣꯔ꯫ ꯃꯤꯒꯤ ꯃꯔꯜꯗ ꯃꯤꯇꯥꯕꯁꯤ ꯐꯠꯇꯕꯅꯤ꯫ ꯋꯥꯈꯜ ꯈꯔ ꯇꯥꯔꯣꯅꯦ ꯅꯣꯏꯕꯣ꯫ ꯀꯅꯥꯅꯗꯦꯅ ꯑꯗꯨꯛ ꯍꯥꯏꯕꯒꯤ ꯋꯥꯅꯤ ꯏꯆꯦ꯫ ꯑꯩꯒꯤꯗꯤ ꯑꯉꯥꯡꯁꯨ ꯈꯔ ꯌꯥꯝꯕꯁꯤꯗ ꯏꯆꯦꯒꯤꯗꯤ ꯑꯃꯈꯛꯅꯤ ꯍꯥꯏꯗꯅ ꯌꯥꯐꯝꯗꯤ ꯊꯣꯛꯄꯅꯤ꯫ ꯏꯆꯦꯕꯨ ꯑꯩꯈꯣꯏꯅ ꯌꯦꯡꯁꯤꯟꯕꯤꯗꯨꯅ ꯂꯥꯛꯂꯤꯕꯁꯦ ꯀꯔꯤꯁꯨ ꯀꯥꯟꯅꯔꯝꯗ꯭ꯔꯦꯅꯦ꯫ ꯑꯣꯍꯣ, ꯅꯣꯏꯗꯤ ꯑꯩꯒꯤ ꯂꯟ-ꯊꯨꯝ ꯄꯥꯝꯕꯒꯤ ꯅꯨꯡꯁꯤꯕ ꯁꯥꯔꯝꯂꯤꯕ ꯑꯣꯏꯔꯦ꯫ ꯑꯗꯨꯕꯨ ꯏꯃꯥ ꯏꯆꯥꯅꯗꯤ ꯅꯈꯣꯏꯗꯒꯤ ꯉꯁꯤ ꯐꯥꯎꯗ ꯅꯤꯔꯒꯗꯤ ꯆꯥꯗ꯭ꯔꯦ ꯍꯥꯏꯕꯁꯦ ꯅꯈꯣꯏ ꯈꯪꯖꯤꯜꯂꯨ ꯕꯤꯅꯥ꯫ ꯌꯦꯡꯅꯕ ꯇꯥꯔꯦ ꯀꯩꯅꯣ꯫ ꯏꯆꯥ ꯅꯨꯄꯥ ꯆꯪ ꯆꯪ ꯂꯥꯎꯕ ꯑꯍꯨꯝꯅꯦ, ꯑꯍꯨꯝ꯫ ꯃꯣꯏ ꯃꯄꯥ, ꯆꯠꯂꯁꯤ꯫ ꯑꯣꯏꯔꯣꯏ ꯉꯥꯡꯅꯗꯅ꯫ ꯀꯤꯁꯣꯔ ꯁꯥꯎꯅ ꯌꯦꯡꯂꯝꯗꯨꯅ ꯃꯐꯤ ꯀꯜꯂꯝꯂꯒ ꯆꯠꯈ꯭ꯔꯦ꯫ ꯉꯁꯥꯏꯗꯒꯤ ꯉꯥꯡꯅꯔꯤꯕꯁꯤꯡꯗꯨ ꯁꯛꯍꯦꯟꯕꯤꯁꯨ ꯇꯥꯔꯤꯕꯅꯤ꯫ ꯊꯣꯛꯂꯛꯇꯨꯅ, "ꯏꯃꯥ, ꯑꯩꯈꯣꯏ ꯏꯟꯗꯣꯟꯒ ꯈꯨꯔꯥꯒꯁꯤ ꯀꯃꯥꯏ ꯇꯧꯅꯤ? ꯌꯥꯝ ꯇꯜꯂꯦ ꯃꯣꯏꯁꯤꯡꯁꯦ꯫ ꯈꯪꯗ꯭ꯔꯦ ꯏꯃꯥꯁꯨ ꯀꯔꯤ ꯍꯥꯏꯗꯧ꯫ ꯃꯤ ꯍꯣꯏꯅ ꯐꯔꯔꯣꯏꯅ ꯐꯠꯇ꯭ꯔꯗꯤꯅꯦ ꯍꯤꯗꯥꯛ ꯂꯩꯇꯦ ꯑꯗꯨꯅꯤ꯫ ꯑꯗꯨꯕꯨ ꯑꯩꯈꯣꯏ ꯆꯦꯛꯁꯤꯟꯁꯤ꯫ ꯌꯦꯡꯁꯤꯟꯕ ꯌꯥꯝꯃꯤ ꯏꯃꯥꯒꯤ ꯏꯕꯦꯝꯃ꯫ ꯀꯅꯥꯅ ꯀꯩꯗꯧꯗꯣꯏꯅꯣ ꯏꯃꯥ? ꯂꯥꯟꯗ꯭ꯔꯒ ꯂꯣꯏꯔꯦ꯫" ꯁꯤ ꯍꯥꯏꯔꯝꯂꯒ ꯆꯪꯈ꯭ꯔꯦ꯫ ꯃꯃꯥ ꯑꯣꯏꯕꯤꯗꯣ ꯃꯊꯥ ꯁꯥꯔꯤ ꯃꯆꯥ ꯑꯅꯤꯒꯤ ꯈꯟꯕꯗ꯫ ꯅꯣꯡꯃꯒꯤ ꯅꯨꯃꯤꯠꯅꯤ꯫ ꯁꯛꯍꯦꯟꯕꯤ ꯃꯁꯥ ꯀꯌꯥ ꯅꯨꯡꯉꯥꯏꯇꯦ ꯍꯥꯏꯗꯨꯅ ꯇꯨꯃꯤꯟ ꯍꯤꯞꯇꯨꯅ ꯂꯩꯔꯝꯃꯤ꯫ ꯇꯟꯖꯥꯗꯨꯗ ꯀꯨꯁꯨꯝꯅ, "ꯁꯛꯍꯦꯟ! ꯁꯛꯍꯦꯟ, ꯇꯥꯗ꯭ꯔꯣ?" "ꯇꯥꯏꯌꯦ, ꯆꯪꯉꯛꯑꯣ꯫" "ꯀꯩꯗꯧꯔꯒꯦ ꯅꯪꯕꯣ? ꯇꯨꯝꯃꯒ ꯑꯗꯨꯝ ꯂꯩꯔꯝꯃꯦ ꯑꯩꯅ ꯂꯥꯛꯄꯗ꯫ ꯍꯟꯗꯛꯁꯦ ꯅꯪ ꯀꯩꯗꯧꯕ ꯌꯥꯎꯒꯦ?" "ꯀꯩꯁꯨ ꯇꯧꯗꯦꯗ꯫ ꯁꯨꯝ ꯏꯁꯥꯁꯦ ꯏꯍꯩ ꯍꯩꯅꯤꯡꯗꯦ ꯇꯧꯕꯅꯤ꯫ ꯀꯩꯗꯧꯔꯒꯦ?" "ꯂꯣꯏꯁꯤꯜꯂꯣ, ꯉꯥꯏꯍꯥꯛ ꯊꯣꯛꯂꯨꯁꯤ꯫ ꯉꯥꯟꯕ ꯂꯥꯛꯀꯅꯤ ꯍꯥꯏꯅ ꯄꯥꯎ ꯍꯥꯏꯔꯤ꯫ ꯉꯁꯥꯏ ꯑꯌꯨꯛꯇ ꯍꯥꯏꯔꯛꯄꯅꯤ꯫ ꯑꯩꯅ ꯂꯥꯛꯄ ꯅꯪꯗꯕꯒꯤ ꯍꯧꯖꯤꯛ ꯂꯥꯛꯏꯁꯦ꯫" "ꯑꯁꯦꯡꯕꯩꯔꯣ ꯏꯇꯥ ꯀꯨꯁꯨꯝ? ꯑꯩ ꯂꯣꯏꯁꯤꯟꯈꯤꯒꯦ, ꯉꯥꯏꯌꯨ ꯀꯨꯏꯔꯣꯏ꯫" ꯑꯁꯨꯝꯅ ꯍꯔꯥꯎꯅ ꯂꯣꯏꯁꯤꯟꯗꯨꯅ ꯊꯣꯛꯂꯛꯂꯤ꯫ ꯃꯁꯥ ꯉꯝꯗꯦ ꯍꯥꯏꯕꯁꯨ ꯀꯥꯎꯈ꯭ꯔꯦ꯫ ꯃꯣꯃꯣꯟ ꯃꯤꯅꯣꯛꯅ ꯂꯩꯇꯦꯡ ꯑꯣꯏꯗꯨꯅ ꯂꯥꯛꯂꯤ ꯃꯈꯣꯏ ꯑꯅꯤꯒꯤ ꯎꯅꯐꯝꯗ꯫ ꯉꯥꯟꯕꯅ, "ꯀꯌꯥꯝ ꯀꯨꯏꯔꯒꯦ ꯉꯥꯏꯕ? ꯑꯩ ꯊꯦꯡꯈ꯭ꯔꯦ ꯈꯤꯇꯪ꯫" "ꯊꯦꯡꯗꯕ ꯀꯔꯤ ꯅꯨꯃꯤꯠꯇ ꯌꯥꯎꯒꯦ? ꯑꯩꯅꯇ ꯉꯥꯏꯗꯨꯅ ꯂꯥꯛꯂꯕꯅꯤ꯫ ꯀꯩꯁꯨ ꯀꯥꯏꯗꯦ꯫" ꯀꯨꯁꯨꯝꯅ, "ꯑꯩ ꯑꯁ꯭ꯋꯥꯏꯗ ꯂꯩꯔꯨꯒꯦ, ꯅꯕꯥꯅꯤ ꯋꯥꯔꯤ ꯁꯥꯔꯣꯀꯣ꯫" ꯁꯛꯍꯦꯟꯕꯤꯅ, "ꯉꯥꯟꯕ, ꯅꯪꯁꯦ ꯀꯩꯁꯨ ꯑꯍꯣꯡꯕ ꯂꯩꯇꯦꯀꯣ?" "ꯍꯣꯡꯉꯕꯅꯤ ꯌꯥꯝꯅ꯫ ꯑꯗꯣ ꯅꯣꯏꯒꯤ ꯁꯤ ꯃꯐꯝꯁꯦ ꯌꯥꯝ ꯐꯖꯩ꯫ ꯅꯪꯅ ꯐꯖꯕꯩꯔꯥ ꯈꯪꯗꯦ꯫ ꯁꯛꯍꯦꯟ, ꯅꯪꯁꯦ ꯅꯣꯡꯃ ꯅꯣꯡꯃꯒꯤ ꯁꯨꯝ ꯐꯖꯔꯤ꯫" "ꯑꯩꯕꯨ ꯊꯦꯝꯂꯤ ꯅꯠꯇ꯭ꯔꯣ ꯅꯪꯒꯤꯗꯣ?" ꯑꯩꯁꯨ ꯈꯪꯉꯦ ꯉꯥꯟꯕ, ꯇꯁꯦꯡꯅ ꯑꯩꯕꯨ ꯅꯨꯡꯁꯤꯕꯤꯕ ꯑꯣꯏꯔꯝꯂꯕ ꯑꯩꯕꯨ ꯃꯔꯨ ꯑꯣꯏꯅꯁꯨ ꯈꯟꯕꯤꯔꯝꯒꯅꯤ꯫ ꯑꯩꯒꯤꯅꯦ ꯍꯥꯏꯕꯗ ꯑꯀꯤꯕ ꯆꯤꯡꯅꯕ ꯑꯃꯠꯇ ꯂꯩꯇꯅ ꯑꯩꯒꯤ ꯂꯦꯞꯄꯤꯔꯝꯒꯅꯤꯀꯣ꯫ ꯑꯗꯨꯕꯨ ꯅꯪꯗꯤ ꯀꯗꯥꯏ? ꯃꯁꯤꯗꯕꯨ ꯑꯩꯅ ꯅꯪꯅ ꯑꯩ ꯅꯨꯡꯁꯤ ꯍꯥꯏꯁꯦ ꯊꯥꯖꯈꯤꯗ꯭ꯔꯣ?" ꯉꯥꯟꯕ ꯈꯨꯝꯗꯦ, ꯇꯨꯃꯤꯟ ꯂꯩ꯫ ꯃꯇꯧꯗꯨꯗꯅ ꯍꯦꯜꯂꯤ ꯅꯨꯄꯤ ꯃꯥꯅ ꯅꯨꯡꯉꯥꯏꯖꯗꯕ, ꯄꯦꯟꯖꯗꯕ꯫ ꯋꯥꯍꯩ ꯑꯃꯅ ꯅꯨꯄꯤ ꯃꯥꯒꯤ ꯋꯥꯔꯧꯕ ꯐꯍꯟꯕꯗꯤ ꯂꯥꯏꯅ ꯊꯣꯛꯏ꯫ ꯑꯗꯨꯕꯨ ꯍꯥꯏꯗꯦ, ꯍꯥꯏꯅꯤꯡꯂꯕꯁꯨ ꯍꯥꯏꯗꯦ, ꯑꯅꯝ ꯀꯜꯂꯤ꯫ "ꯑꯩꯅ ꯍꯥꯏꯕ ꯉꯥꯡꯕ ꯈꯨꯗꯤꯡꯁꯦ ꯄꯥꯎꯈꯨꯝ ꯄꯤꯅꯤꯡꯗꯕ꯭ꯔꯥ? ꯑꯩꯅ ꯌꯥꯝ ꯍꯦꯟꯖꯤꯟꯕ ꯑꯣꯏꯅ ꯊꯣꯛꯂꯕ꯭ꯔꯥ?" "ꯊꯣꯛꯇꯦ꯫ ꯅꯪꯅ ꯑꯩꯕꯨ ꯅꯨꯡꯁꯤꯕꯩꯅꯤ ꯈꯪꯉꯤ꯫ ꯁꯤ, ꯅꯨꯡꯉꯥꯏꯇꯕ ꯈꯟꯒꯅꯨ꯫ ꯑꯩꯒꯤꯁꯨ ꯃꯇꯝ ꯂꯥꯛꯈꯤꯅꯤ ꯁꯛꯍꯦꯟ꯫ ꯅꯪ ꯈꯥꯡꯕ ꯀꯜꯂꯨ꯫ ꯑꯈꯥꯡ ꯀꯟꯕꯤ ꯑꯣꯏꯌꯨ꯫" "ꯑꯈꯥꯡ ꯀꯟꯕꯤ ꯑꯣꯏꯌꯨ ꯍꯥꯏꯕ? ꯑꯩꯒꯤ ꯊꯧꯅꯥꯁꯨ ꯄꯤꯗꯕ, ꯋꯥꯍꯩ ꯑꯃꯈꯛ ꯑꯣꯏꯔꯁꯨ ꯊꯧꯅꯥ ꯑꯣꯏꯅꯕ ꯍꯥꯏꯕꯤꯗꯕ, ꯆꯤꯟꯗ ꯅꯨꯡꯁꯤ, ꯅꯪꯒꯤ ꯂꯦꯞꯀꯅꯤ, ꯂꯦꯞꯄꯤ, ꯁꯤꯈꯛ ꯍꯥꯏꯕ, ꯑꯗꯨꯒ ꯑꯩꯕꯨꯅ ꯊꯧꯅꯥ ꯂꯩꯌꯨ ꯍꯥꯏꯕ꯫ ꯉꯥꯟꯕ, ꯅꯪꯅ ꯈꯜꯂꯤꯁꯦ ꯀꯩꯅꯣ? ꯑꯩ ꯀꯣꯛ ꯉꯥꯎꯔꯦ꯫ ꯑꯩꯅ ꯇꯧꯗꯣꯏꯁꯦ ꯀꯩꯅꯣ?" "ꯌꯥꯔꯦꯁꯦ, ꯇꯣꯛꯂꯁꯤ ꯋꯥꯔꯤꯁꯦ꯫ ꯑꯩꯁꯨ ꯍꯟꯈ꯭ꯔꯒꯦ, ꯅꯣꯡꯃ ꯂꯥꯛꯀꯦ꯫ ꯅꯪꯁꯨ ꯆꯪꯈ꯭ꯔꯣ꯫" "ꯋꯥꯔꯤ ꯂꯣꯏꯗꯅ ꯍꯟꯕ ꯌꯥꯔꯣꯏ꯫ ꯑꯩ ꯋꯥꯔꯤꯁꯦ ꯅꯝꯃꯗꯤ ꯇꯥꯅꯤꯡꯉꯤ꯫" "ꯌꯥꯝ ꯈꯟꯖꯤꯟꯒꯅꯨ꯫ ꯁꯦ, ꯑꯩ ꯍꯥꯏꯒꯦ꯫ ꯅꯣꯡꯃꯗꯤ ꯉꯥꯏꯕꯗ ꯀꯜꯂꯨ꯫" ꯁꯛꯍꯦꯟꯕꯤ ꯋꯥ ꯉꯥꯡꯗ ꯃꯄꯤ ꯏꯔꯥ ꯊꯥꯡꯅ ꯌꯦꯡꯖꯔꯤ꯫ ꯑꯗꯨꯕꯨ ꯅꯨꯄꯥꯗꯨꯗꯤ ꯎꯕꯤꯔꯝꯗ ꯆꯠꯈ꯭ꯔꯦ꯫ ꯎꯗꯕ ꯅꯠꯇꯦ, ꯊꯃꯣꯏꯗꯨ ꯀꯟꯒꯦ ꯍꯥꯏꯗꯨꯅ ꯀꯟꯁꯤꯟꯈ꯭ꯔꯦ, ꯎꯁꯤꯟꯅꯗ ꯆꯠꯈ꯭ꯔꯦ꯫ ꯅꯨꯄꯤ ꯑꯣꯏꯕꯤ ꯃꯥꯅꯗꯤ ꯋꯥꯔꯧꯕꯅ ꯈꯝ ꯊꯦꯡꯈ꯭ꯔꯦ꯫ ꯃꯇꯧꯗꯨ ꯎꯕꯗ ꯀꯨꯁꯨꯝ ꯁꯣꯏꯅꯕ ꯇꯥꯔꯦ ꯍꯥꯏꯗꯨꯅ ꯃꯇꯥꯕꯨ ꯊꯦꯝꯖꯤꯜꯂꯤ꯫ ꯃꯇꯧꯁꯤꯡꯗꯨ ꯎꯔꯤꯕꯅꯤ ꯍꯧꯕꯗꯒꯤ ꯅꯣꯛꯈꯤꯕ ꯃꯤꯅꯣꯛ, ꯍꯧꯖꯤꯛꯅ ꯄꯤꯔꯥꯡꯅ ꯃꯍꯨꯠ ꯁꯤꯜꯂꯤꯕ ꯅꯤꯡꯊꯤꯕꯤ ꯃꯥꯏꯊꯣꯡꯗꯨꯒꯤ ꯇꯉꯥꯡꯕꯤ ꯈꯖꯥꯏꯗꯨꯗ ꯁꯤꯟꯊꯔꯤꯕ ꯄꯤꯔꯥꯡꯗꯨ ꯇꯩꯊꯣꯛꯅꯤꯡꯂꯤ꯫ ꯑꯗꯨꯕꯨ ꯉꯝꯖꯗꯦ꯫ ꯅꯨꯆꯥ ꯑꯣꯏꯕꯤ ꯃꯥꯅ ꯑꯌꯥꯕ ꯄꯤꯗꯕꯅ ꯄꯨꯈ꯭ꯔꯤꯗꯨꯒꯤ ꯋꯥꯡꯃꯗ ꯐꯝꯗꯨꯅ ꯎꯔꯤꯕꯅꯤ ꯂꯣꯏꯅ ꯉꯁꯥꯏꯗꯒꯤ ꯃꯇꯧꯁꯤꯡꯗꯨ꯫ ꯈꯜꯂꯤ ꯋꯥꯈꯜꯗ ꯌꯥꯏꯃꯅ, "ꯁꯛꯍꯦꯟꯕꯤ, ꯅꯪꯕꯨ ꯅꯨꯡꯁꯤꯔꯕꯁꯨ ꯑꯩ ꯄꯥꯡꯒꯜ ꯐꯨꯗꯣꯛꯄ ꯉꯝꯗ꯭ꯔꯦ꯫ ꯅꯪꯅ ꯃꯥꯏꯊꯣꯡ ꯃꯀꯥ ꯂꯥꯝꯅ ꯃꯥꯕꯨ ꯎꯔꯅꯤ ꯍꯥꯏꯗꯨꯅ ꯂꯥꯛꯈꯤꯕ, ꯑꯗꯨꯒ ꯎꯔꯕ ꯃꯇꯨꯡꯗꯅ ꯄꯤꯔꯥꯡ ꯃꯍꯨꯠ ꯁꯤꯟꯈ꯭ꯔꯦ꯫ ꯑꯩꯕꯨ ꯌꯦꯡꯗꯨꯅ ꯑꯗꯨꯝ ꯂꯩꯌꯨ ꯍꯥꯏꯕ꯭ꯔꯥ? ꯊꯦꯝꯅꯤꯡꯂꯕꯁꯨ ꯉꯝꯗ꯭ꯔꯦ꯫ ꯑꯩꯁꯨ ꯋꯥꯏ, ꯅꯪꯒꯤ ꯅꯇꯧ ꯎꯔꯒ ꯊꯃꯣꯏꯁꯤ ꯄꯨꯕ ꯉꯝꯗꯦ꯫" ꯀꯨꯁꯨꯝꯅ, "ꯁꯛꯍꯦꯟ, ꯀꯞꯂꯅꯨꯁꯤ꯫ ꯅꯁꯥꯁꯨ ꯅꯨꯡꯉꯥꯏꯇꯕꯗꯨꯗ ꯀꯞꯂꯗꯤ ꯍꯦꯟꯖꯤꯜꯂꯅꯤ꯫ ꯇꯣꯛꯑꯁꯤ꯫ ꯀꯩ ꯍꯥꯏꯔꯝꯃꯩꯅꯣ ꯅꯪꯅ ꯀꯞꯂꯤꯕꯣ? ꯁꯤ, ꯌꯨꯝꯗ ꯍꯜꯂꯁꯤ꯫ ꯑꯗꯨꯒ ꯋꯥꯗꯣ ꯑꯩꯉꯣꯟꯗ ꯇꯝꯃꯨ꯫" "ꯀꯨꯁꯨꯝ, ꯑꯩꯅ ꯃꯥꯕꯨ ꯅꯨꯡꯁꯤꯔꯨꯕꯁꯦ ꯌꯥꯝ ꯂꯥꯟꯈ꯭ꯔ ꯃꯥꯜꯂꯦ ꯏꯇꯥ꯫ ꯑꯩ ꯃꯥꯕꯨꯗꯤ ꯌꯥꯝ ꯅꯨꯡꯁꯤ, ꯑꯗꯨꯕꯨ ꯑꯩ ꯉꯁꯤꯗꯤ ꯃꯥꯕꯨ ꯌꯥꯝ ꯋꯥꯔꯧꯏ꯫ ꯍꯥꯟꯅ ꯋꯥꯔꯧꯕꯗꯒꯤ ꯉꯁꯤꯗꯤ ꯌꯥꯝ ꯍꯦꯜꯂꯤꯁꯤ ꯀꯩꯒꯤꯅꯣ ꯏꯇꯥ?" ꯌꯥꯏꯃꯅ, "ꯁꯛꯍꯦꯟ, ꯀꯨꯁꯨꯝ, ꯅꯣꯏ ꯑꯅꯤꯗꯤ ꯁꯤꯗ ꯀꯩꯗꯧꯔꯝꯂꯤꯕ? ꯍꯩꯃꯥ, ꯁꯛꯍꯦꯟ, ꯅꯁꯥ ꯅꯨꯡꯉꯥꯏꯇꯕ꯭ꯔꯥ? ꯀꯩꯗꯧꯔꯦ? ꯌꯥꯝ ꯉꯝꯗꯅ ꯎꯏ꯫ ꯀꯩꯗꯧꯔꯦ ꯍꯥꯏꯌꯨꯁꯦ?" "ꯀꯩꯁꯨ ꯇꯧꯗꯦ ꯇꯥ ꯌꯥꯏꯃ꯫" "ꯇꯥ ꯌꯥꯏꯃ, ꯀꯥꯏ ꯆꯠꯂꯨꯕꯅꯣ?" "ꯁꯨꯝ ꯊꯣꯛꯂꯛꯄꯅꯤ꯫ ꯌꯨꯝꯗ ꯁꯨꯝ ꯂꯩꯁꯤꯟꯕꯗꯣ ꯅꯨꯡꯉꯥꯏꯇꯦ ꯍꯥꯏꯗꯅ ꯊꯣꯛꯂꯛꯄꯅꯤ꯫ ꯑꯗꯣ ꯁꯛꯍꯦꯟ, ꯅꯪꯒꯤ ꯃꯇꯧꯁꯤ ꯅꯨꯡꯉꯥꯏꯇꯦ꯫ ꯀꯩꯗꯧꯔꯦ ꯍꯥꯏꯕꯗꯨꯃꯗꯤ ꯍꯥꯏꯌꯨꯗꯅ꯫ ꯑꯩꯅ ꯄꯥꯡꯕ ꯉꯝꯕ ꯃꯇꯦꯡ ꯑꯣꯏꯔꯗꯤ ꯄꯥꯡꯒꯦ꯫" "ꯇꯥ ꯌꯥꯏꯃ, ꯅꯪ ꯑꯗꯨꯃꯥꯏ ꯍꯥꯏꯒꯅꯨ꯫ ꯑꯩ ꯇꯥꯅꯤꯡꯕ ꯑꯣꯏꯗꯦ꯫ ꯍꯥꯏꯕꯤꯗꯧꯕ ꯃꯤꯅꯗꯤ ꯍꯥꯏꯕꯤꯗ, ꯈꯪꯁꯤꯟꯅꯗ ꯆꯠꯈ꯭ꯔꯒ ꯀꯩꯁꯨꯁꯨ ꯊꯣꯛꯅꯗꯕ ꯅꯪꯅ ꯑꯗꯨꯃꯥꯏ ꯍꯥꯏꯔꯤꯗꯣ ꯑꯩ ꯇꯥꯅꯤꯡꯗꯦ꯫" ꯁꯤ ꯍꯥꯏꯔꯝꯂꯒ ꯁꯛꯍꯦꯟꯕꯤ ꯆꯦꯟꯈ꯭ꯔꯦ꯫ "ꯇꯥ ꯌꯥꯏꯃ, ꯅꯪ ꯁꯥꯎꯒꯅꯨꯀꯣ꯫ ꯑꯃꯁꯦ ꯃꯁꯥꯁꯨ ꯅꯨꯡꯉꯥꯏꯇꯕꯅꯤ꯫ ꯑꯩ ꯑꯝꯇ ꯇꯥꯟꯅꯔꯨꯒꯦ꯫ ꯍꯌꯦꯡ ꯑꯅꯥꯕ ꯍꯪꯕ ꯂꯥꯛꯑꯣ꯫" "ꯁꯛꯍꯦꯟ, ꯉꯥꯏꯈꯣꯅꯦꯍꯦ, ꯆꯦꯟꯒꯅꯨ, ꯉꯥꯏꯈꯣꯕ!" ꯀꯨꯁꯨꯝꯁꯨ ꯃꯇꯥꯒꯤ ꯃꯇꯨꯡ ꯏꯟꯅꯗꯨꯅ ꯆꯦꯟꯈ꯭ꯔꯦ꯫ ꯄꯥꯈꯪ ꯑꯣꯏꯔꯤꯕꯗꯨꯗꯤ ꯀꯨꯁꯨꯝꯒꯤ ꯋꯥꯍꯩꯗ ꯃꯣꯃꯣꯟ ꯅꯣꯛꯇꯨꯅ ꯂꯩꯍꯧꯔꯤ꯫ ꯌꯨꯝ ꯌꯧꯔꯕꯁꯨ ꯁꯛꯍꯦꯟꯕꯤ ꯁꯛꯐꯝꯗꯤ ꯍꯣꯡꯗꯦ, ꯀꯞꯄꯗꯤ ꯐꯈ꯭ꯔꯦ꯫ ꯃꯃꯥꯅ ꯈꯪꯈꯤꯕ ꯇꯥꯔꯦ ꯍꯥꯏꯗꯨꯅ ꯇꯨꯃꯤꯟꯅ ꯃꯥꯒꯤ ꯀꯥꯗ ꯆꯪꯂꯒ ꯍꯤꯞꯇꯨꯅ ꯂꯩꯈ꯭ꯔꯦ꯫ ꯀꯨꯁꯨꯝꯅ, "ꯁꯛꯍꯦꯟ, ꯅꯪ ꯍꯦꯟꯖꯤꯟꯅ ꯈꯟꯖꯤꯟꯒꯅꯨ꯫ ꯑꯩꯁꯨ ꯁꯥꯎꯅꯤꯡꯉꯤ ꯉꯥꯟꯕ ꯃꯥꯒꯤ ꯃꯇꯧꯗꯣ꯫ ꯑꯗꯨꯕꯨ ꯈꯔ ꯐꯅꯁꯨ ꯈꯟꯗꯣꯛ, ꯃꯥꯁꯨ ꯌꯥꯗꯗꯅ ꯇꯧꯕ ꯑꯣꯏꯔꯝꯒꯅꯤ꯫ ꯐꯔꯦ, ꯑꯩꯁꯨ ꯆꯠꯈ꯭ꯔꯒꯦ, ꯊꯦꯡꯉꯤ꯫" ꯁꯛꯍꯦꯟꯕꯤ ꯈꯨꯝꯗꯦ, ꯇꯨꯃꯤꯟ ꯂꯩꯍꯧꯔꯤ꯫ ꯁꯣꯝꯗꯁꯨ ꯉꯥꯟꯕ ꯋꯥꯈꯜ ꯅꯨꯡꯉꯥꯏꯕ ꯅꯠꯇꯦ꯫ ꯅꯨꯡꯉꯥꯏꯕꯒꯤ, ꯅꯨꯡꯁꯤꯗꯕꯒꯤ ꯏꯍꯨꯜ ꯀꯔꯤꯁꯨ ꯎꯠꯇ꯭ꯔꯕꯁꯨ, ꯅꯨꯡꯁꯤꯕꯗꯤ ꯐꯥꯎꯔꯤꯕꯅꯤ꯫ ꯃꯔꯝ ꯑꯁꯤꯅ ꯃꯍꯥꯛꯁꯨ ꯆꯥꯛ ꯆꯥꯗꯕꯤ ꯇꯨꯝꯈ꯭ꯔꯦ꯫ ꯁꯣꯝꯗꯁꯨ ꯁꯛꯍꯦꯟ ꯀꯔꯤꯁꯨ ꯆꯥꯗꯅ ꯇꯨꯝꯈ꯭ꯔꯦ꯫ ꯇꯨꯝꯕꯗꯤ ꯅꯠꯇꯦ, ꯇꯨꯝꯁꯤꯟꯅꯔꯤꯕꯅꯤ꯫ ꯀꯔꯝꯅꯗꯤ ꯇꯨꯝꯕ ꯌꯥꯒꯅꯤ? ꯑꯍꯤꯡꯒꯤ ꯏꯆꯤꯛ ꯍꯨꯟꯕ ꯃꯇꯝꯗꯅ ꯍꯦꯜꯂꯤ ꯊꯃꯣꯏ ꯃꯩꯆꯥꯛꯁꯨ꯫ ꯅꯨꯆꯥ ꯑꯣꯏꯕꯤ ꯃꯥꯗꯤ ꯌꯦꯛꯅꯕ ꯆꯥꯎꯏꯗꯣ꯫ ꯅꯨꯡꯁꯤꯕ ꯃꯥꯒꯤ ꯋꯥꯈꯜꯗ ꯉꯥꯎꯔꯤꯉꯩ, ꯃꯥꯇꯕꯨ ꯈꯜꯂꯤꯉꯩ, ꯌꯦꯛꯅꯕꯅ ꯇꯟꯖꯥ ꯐꯪꯈꯤꯗꯧꯔꯤ꯫ ꯑꯌꯨꯛ ꯑꯉꯟꯕ ꯃꯇꯝꯅꯤ꯫ ꯀꯤꯁꯣꯔꯅ, "ꯇꯩꯃ! ꯇꯩꯃ! ꯁꯛꯍꯦꯟꯕꯤ! ꯂꯩꯇ꯭ꯔꯣ ꯅꯣꯏꯕꯣ? ꯁꯛꯍꯦꯟꯕꯤꯅ, "ꯀꯩꯗꯧꯔꯒꯦ ꯈꯨꯔꯥꯇꯣꯟ? ꯏꯃꯥꯗꯤ ꯂꯩꯇꯤꯌꯦ꯫" "ꯉꯁꯤ ꯏꯪꯈꯣꯜꯁꯦ ꯑꯣꯟꯕ ꯃꯤ ꯂꯥꯛꯇꯧꯔꯤꯕꯅꯤ꯫ ꯀꯥꯏꯗ ꯆꯠꯈ꯭ꯔꯤꯅꯣ?" "ꯀꯅꯥꯒꯤ ꯏꯪꯈꯣꯜ ꯑꯣꯟꯕꯒꯤꯅꯣ? ꯑꯩꯈꯣꯏꯒꯤꯗꯤ ꯏꯪꯈꯣꯜ ꯑꯣꯜꯂꯣꯏꯌꯦ꯫" ꯕꯤꯅꯥꯅ, "ꯍꯩ ꯑꯉꯥꯡ, ꯇꯨꯃꯤꯟ ꯂꯩ꯫ ꯀꯔꯤ ꯈꯪꯒꯦ ꯅꯪ?" "ꯏꯟꯗꯣꯟ, ꯀꯔꯤꯅꯣ ꯏꯟꯗꯣꯟ ꯍꯣꯏꯅ ꯄꯥꯝꯕꯤꯔꯤꯁꯤꯕꯣ? ꯃꯤꯒꯤ ꯂꯩꯅꯔꯤꯕ ꯏꯪꯈꯣꯜ ꯑꯁꯤꯕꯨ ꯄꯤꯌꯨ ꯍꯥꯏꯔꯤꯁꯤꯕꯨ ꯀꯔꯤꯅꯣ? ꯃꯥꯒꯤ ꯃꯥꯒꯤ ꯂꯩꯅꯔꯤꯕꯁꯤꯗ ꯀꯔꯤ ꯑꯍꯦꯟꯕ ꯑꯃꯃꯨꯛ ꯄꯥꯝꯂꯤꯅꯣ?" "ꯏꯁ, ꯃꯆꯤꯜ ꯑꯁꯤ ꯀꯌꯥꯝ ꯀꯜꯂꯤ ꯌꯦꯡꯉꯨꯅꯦꯍꯦ꯫ ꯌꯥꯔꯣꯏꯌꯦ ꯃꯃꯥ ꯂꯧꯏ꯫ ꯇꯥꯛꯄꯤ ꯇꯝꯕꯤꯕ ꯋꯥꯠꯂꯕꯅꯤꯅ ꯈꯨꯝꯗꯣꯏꯗ ꯇꯧꯔ ꯂꯩꯔꯦꯕ꯫ ꯍꯣꯏ ꯏꯕꯦꯝꯃ, ꯅꯪꯁꯦ ꯅꯨꯄꯤꯅꯦ, ꯅꯨꯄꯤ꯫ ꯑꯗꯨꯁꯨ ꯂꯩꯁꯥꯕꯤ꯫ ꯅꯆꯤꯟꯗꯣ ꯀꯟꯃꯜꯂꯤ, ꯅꯌꯨꯝ ꯄꯥꯟꯕ ꯈꯪꯉꯣꯏꯅꯦ꯫" "ꯃꯗꯨ ꯏꯟꯗꯣꯟꯒꯤ ꯅꯊꯧ ꯅꯠꯇꯦꯅ ꯈꯟꯖꯩ꯫ ꯏꯟꯗꯣꯟꯗꯤ ꯃꯤꯒꯤ ꯌꯨꯝ ꯏꯪꯈꯣꯜ ꯃꯔꯜ ꯃꯊꯨꯝ ꯃꯨꯜꯂꯨꯁꯣꯅ ꯇꯥꯛꯄꯤꯔꯛꯄ꯭ꯔꯣ? ꯑꯩꯈꯣꯏꯒꯤꯅꯦ ꯍꯥꯏꯅ ꯂꯩꯈ꯭ꯔꯕ ꯄꯣꯠ ꯑꯃꯠꯇ ꯄꯤꯕ ꯉꯝꯃꯣꯏ꯫" ꯀꯤꯁꯣꯔꯅ, "ꯈꯪꯗꯕ? ꯃꯃꯥ, ꯃꯁꯤ ꯑꯉꯥꯡꯁꯦ ꯐꯨꯖꯤꯜꯂꯨ꯫" "ꯍꯦ ꯍꯦ, ꯈꯪꯕ꯭ꯔꯥ ꯅꯪ? ꯁꯤ ꯅꯁꯝꯁꯤ ꯂꯣꯏꯅ ꯐꯣꯏꯒꯦꯕ꯫ ꯅꯃꯥꯏꯀꯁꯤ ꯊꯨꯒꯥꯏꯔ ꯐꯗꯧꯅꯤ꯫ ꯈꯪꯕ꯭ꯔꯥ? ꯁꯤ ꯅꯆꯤꯜꯁꯤꯗ ꯊꯥꯖꯤꯟꯒꯦ ꯃꯁꯤ꯫ ꯈꯪꯕ꯭ꯔꯥ? ꯅꯆꯤꯜꯁꯤ ꯀꯟꯈꯣꯗꯅ, ꯀꯟꯈꯣꯕ꯫" "ꯊꯥꯖꯤꯜꯂꯨ ꯃꯗꯨ ꯑꯉꯥꯡꯗꯨ꯫ ꯑꯉꯥꯡ ꯃꯇꯤꯛ ꯅꯠꯇꯅ ꯅꯤꯉꯣꯜ ꯃꯥꯅ ꯋꯥꯀꯁꯨ ꯆꯥꯎꯅ ꯆꯥꯎꯅ ꯉꯥꯡ ꯁꯥꯔꯤ꯫" "ꯅꯥꯏꯌꯦ ꯏꯟꯗꯣꯟ, ꯁꯤ ꯊꯥꯗꯣꯛ꯫ ꯏꯃꯥ, ꯏꯃꯥ!" ꯌꯥꯏꯃꯁꯨ ꯑꯃꯗꯤ ꯀꯨꯁꯨꯝꯁꯨ ꯁꯛꯍꯦꯟꯕꯤ ꯍꯣꯏꯗ ꯆꯠꯂꯨꯁꯤ ꯍꯥꯏꯗꯨꯅ ꯂꯥꯛꯄꯅꯤ꯫ ꯊꯣꯡꯒꯥꯗꯒꯤ ꯎꯔꯦ ꯃꯥꯡꯒꯣꯜꯗ ꯇꯧꯔꯤꯕꯗꯨ꯫ ꯆꯦꯟꯁꯤꯜꯂꯛꯏ ꯀꯨꯁꯨꯝꯅ꯫ "ꯁꯛꯍꯦꯟ!" ꯌꯥꯏꯃꯅ, "ꯀꯀꯥ, ꯀꯔꯤꯅꯣ ꯈꯥꯝꯗꯣꯛꯇꯕ ꯌꯦꯡꯗꯨꯅ ꯂꯩꯔꯤꯁꯤꯕꯣ? ꯏꯟꯗꯣꯟꯁꯦ ꯑꯃꯨꯛꯇ ꯆꯤꯡꯗꯣꯛꯄꯤꯈꯣ꯫ ꯏꯟꯗꯣꯟ ꯕꯤꯅꯥ, ꯊꯥꯗꯣꯛꯑꯁꯦ, ꯁꯤꯟꯅꯕ ꯇꯥꯔꯦ꯫" ꯀꯨꯁꯨꯝꯅ, "ꯊꯥꯗꯣꯛꯑꯁꯦ, ꯁꯤꯕ ꯇꯥꯔꯦ, ꯊꯥꯗꯣꯛ ꯍꯥꯏꯕꯅꯦꯁꯦ!" ꯍꯥꯏꯕꯗ ꯌꯥꯔꯛꯇ꯭ꯔꯕꯗ ꯀꯨꯁꯨꯝꯅ ꯕꯤꯅꯥꯕꯨ ꯂꯥꯛꯇꯨꯅ ꯆꯤꯡꯊꯣꯛꯂꯒ ꯏꯟꯊꯣꯛꯈꯤ꯫ "ꯑꯣꯏꯃ ꯁꯤꯔꯦ! ꯃꯃꯥ!" ꯀꯤꯁꯣꯔ ꯆꯦꯟꯁꯤꯟꯗꯨꯅ ꯃꯥꯒꯤ ꯅꯨꯄꯤꯕꯨ ꯍꯧꯒꯠꯄꯤ꯫ ꯀꯨꯁꯨꯝꯒ ꯌꯥꯏꯃꯒ ꯇꯧꯗꯨꯅ ꯁꯛꯍꯦꯟꯒꯤ ꯑꯁꯣꯛꯄ ꯌꯦꯡꯕꯤꯔꯤ꯫ ꯁꯛꯍꯦꯟꯕꯤ ꯍꯥꯟꯅꯗꯒꯤ ꯃꯁꯥ ꯉꯝꯗꯗꯅ ꯂꯩꯕꯒ ꯑꯃꯨꯛ ꯐꯨꯕꯤꯔꯕꯅꯤꯅ ꯂꯣꯏꯔꯦ, ꯃꯁꯥꯗꯨ ꯐꯗ꯭ꯔꯥꯛ ꯇꯥꯔꯤ꯫ ꯃꯇꯧꯗꯨ ꯎꯕꯗ ꯌꯥꯏꯃꯗꯤ ꯁꯥꯎꯅꯤꯡꯕꯅ ꯂꯣꯏꯔꯤ꯫ ꯑꯗꯨꯕꯨ ꯃꯤꯒꯤꯗꯤ ꯃꯈꯨꯔꯥ ꯑꯣꯏꯕꯅꯤꯅ ꯀꯔꯤꯁꯨ ꯍꯥꯏꯕꯗꯤ ꯉꯝꯗ ꯅꯨꯡꯉꯥꯏꯇꯅ ꯁꯛꯍꯦꯟꯗ ꯌꯦꯡꯉꯤ꯫ ꯀꯨꯁꯨꯝꯅ, "ꯇꯥ ꯌꯥꯏꯃ, ꯑꯩ ꯏꯁꯤꯡ ꯈꯔ ꯂꯧꯔꯨꯒꯦ, ꯁꯛꯍꯦꯟꯁꯦ ꯁꯦꯟꯅꯕꯤꯔꯝꯃꯣ꯫" "ꯍꯣꯏ, ꯍꯣꯏ, ꯈꯤꯇꯪ ꯊꯨꯅ ꯄꯨꯔꯛꯑꯣ ꯀꯨꯁꯨꯝ꯫" ꯑꯁꯨꯝꯅ ꯁꯛꯍꯦꯟꯕꯤꯕꯨ ꯃꯈꯣꯏ ꯑꯅꯤ ꯆꯪꯗꯨꯅ ꯍꯣꯠꯅꯕꯗꯒꯤ ꯋꯥꯈꯜ ꯂꯥꯛꯂꯤ꯫ ꯃꯁꯥꯗꯨꯗꯤ ꯆꯩꯅꯥꯈꯣꯜꯅ ꯌꯣꯝꯂꯤ꯫ ꯇꯟꯖꯥꯗꯨꯗ ꯃꯃꯥꯁꯨ ꯍꯜꯂꯛꯂꯝꯃꯤ꯫ ꯑꯣꯏꯔꯝꯂꯤꯕ ꯐꯤꯕꯝꯗꯨꯗ ꯆꯦꯟꯁꯤꯜꯂꯛꯇꯨꯅ, "ꯀꯔꯤꯅꯣ ꯇꯧꯅꯔꯤꯁꯦ? ꯀꯩꯗꯧꯔꯦ ꯀꯨꯁꯨꯝ? ꯀꯩꯗꯧꯅꯔꯤꯅꯣ? ꯏꯃꯥꯒꯤ ꯏꯕꯦꯝꯃ, ꯀꯩꯗꯧꯔꯦ? ꯀꯅꯥꯅ ꯇꯧꯔꯤꯅꯣ ꯁꯤꯕꯣ? ꯍꯥ? ꯀꯅꯥꯅ ꯁꯣꯝꯗ ꯑꯣꯏꯍꯜꯂꯤꯕꯅꯣ? ꯍꯥꯏꯌꯨꯁꯦ ꯏꯃꯥꯗ꯫ ꯀꯅꯥꯅ ꯇꯧꯔꯤꯅꯣ ꯈꯨꯝꯃꯣ꯫" ꯌꯥꯏꯃꯅ, "ꯏꯅꯦ, ꯋꯥ ꯌꯥꯝꯅ ꯍꯪꯖꯤꯟꯕꯤꯒꯅꯨ꯫ ꯁꯛꯍꯦꯟꯁꯦ ꯃꯁꯥ ꯌꯥꯝ ꯁꯣꯜꯂꯤ꯫ ꯏꯃꯥ, ꯏꯃꯨꯡꯗ ꯍꯥꯟꯅ ꯑꯃꯨꯛꯇ ꯄꯨꯁꯤꯜꯂꯒ ꯄꯣꯊꯥꯍꯟꯈꯤꯁꯤ꯫" "ꯀꯨꯁꯨꯝ, ꯌꯥꯏꯃ, ꯅꯈꯣꯏ ꯑꯅꯤꯅ ꯑꯃꯨꯛꯇ ꯄꯣꯊꯥꯍꯜꯂꯨꯁꯨ ꯆꯪꯉꯨ꯫" "ꯍꯣꯏ, ꯏꯃꯥ꯫" ꯑꯁꯨꯝꯅ ꯃꯈꯣꯏ ꯑꯅꯤꯅ ꯄꯣꯊꯥꯍꯟꯈ꯭ꯔꯦ ꯁꯛꯍꯦꯟꯕꯨ꯫ ꯇꯣꯝꯕꯤꯅ ꯀꯨꯁꯨꯝꯗ ꯍꯪꯕꯗ ꯋꯥꯔꯤ ꯄꯨꯝꯕ ꯂꯤꯔꯛꯂꯝꯃꯤ꯫ ꯋꯥꯔꯤꯁꯤꯡꯗꯨ ꯇꯥꯕꯗ ꯇꯣꯝꯕꯤ ꯁꯥꯎꯕꯅ ꯃꯅꯥ ꯄꯥꯏꯕ ꯌꯥꯗ꯭ꯔꯦ꯫ ꯃꯄꯥꯟꯗ ꯊꯣꯛꯈꯤꯗꯨꯅ ꯀꯤꯁꯣꯔ ꯑꯃꯗꯤ ꯕꯤꯅꯥꯕꯨ ꯀꯧꯔꯛꯏ꯫ "ꯍꯩ ꯕꯤꯅꯥ, ꯇꯥꯕ꯭ꯔꯥ? ꯅꯈꯣꯏ ꯊꯣꯛꯂꯛꯂꯣ, ꯊꯣꯛꯂꯛꯑꯣ! ꯅꯅꯥ ꯇꯥꯗ꯭ꯔꯅꯦꯍꯦ!" ꯀꯤꯁꯣꯔꯅ, "ꯅꯅꯥꯎꯅꯨꯄꯤꯗꯣ ꯃꯁꯥ ꯉꯝꯗ꯭ꯔꯦ ꯏꯇꯩꯃ꯫ ꯅꯆꯥꯅꯨꯄꯤ ꯇꯧꯉꯝꯕꯤꯗꯨꯅ ꯐꯨꯕꯤꯗꯅ ꯐꯃꯨꯡꯗ ꯂꯩꯈ꯭ꯔꯦ, ꯍꯧꯒꯠꯄ ꯉꯝꯗ꯭ꯔꯦ꯫" "ꯀꯔꯤ? ꯅꯈꯣꯏ ꯑꯅꯤ ꯆꯪꯗꯅ ꯏꯆꯥꯕꯨ ꯂꯩꯁꯥꯕꯤꯅꯤ ꯍꯥꯏꯕ ꯀꯥꯎꯕ ꯃꯈꯩ ꯃꯔꯦꯡ ꯂꯦꯡꯒꯥꯒꯨꯝ ꯐꯨꯕꯤꯔꯒ ꯑꯩꯒꯤ ꯏꯆꯥ ꯅꯥꯔꯒꯁꯨ ꯂꯩꯔꯤꯕ ꯃꯥꯅ ꯃꯁꯥꯗꯨ ꯐꯈ꯭ꯔꯕ ꯅꯪꯒꯤ ꯅꯨꯄꯤꯗꯨ ꯐꯨꯗꯧꯔꯤꯕ꯭ꯔꯥ? ꯍꯩ, ꯅꯥꯁꯤꯟꯅꯕꯅ ꯀꯥꯟꯅꯔꯣꯏ, ꯀꯧꯊꯣꯔꯛꯑꯣ꯫" "ꯀꯩꯅꯣ ꯏꯆꯦ? ꯇꯥꯒꯦꯅ ꯇꯥꯕꯅꯤ꯫ ꯏꯆꯦꯒꯤꯁꯦ ꯅꯆꯥꯅꯨꯄꯤ ꯆꯤꯟꯀꯟꯕꯤꯗꯨ ꯀꯟꯈꯠꯂꯤꯕ꯭ꯔꯣ ꯏꯆꯦꯒꯤꯁꯦ? ꯌꯦꯡꯉꯨꯁꯦ, ꯅꯆꯥꯅꯨꯄꯤꯗꯨꯒꯤ ꯃꯃꯥꯟꯅꯕꯤ ꯑꯐꯥꯎꯕꯤ ꯀꯨꯁꯨꯝ ꯍꯥꯏꯕ꯭ꯔꯥ ꯀꯩꯅꯣ, ꯑꯗꯨꯅ ꯏꯟꯕꯗ ꯇꯨꯕꯗꯒꯤ ꯁꯣꯛꯂꯤꯕꯅꯤꯁꯦ꯫" "ꯀꯤꯁꯣꯔ, ꯕꯤꯅꯥ, ꯅꯈꯣꯏꯁꯦ ꯑꯩꯅ ꯐꯅ ꯈꯜꯂꯨꯕꯅꯤ, ꯑꯗꯨꯕꯨ ꯅꯈꯣꯏꯗꯤ ꯏꯃꯥ ꯏꯆꯥ ꯑꯩꯈꯣꯏ ꯑꯍꯨꯝꯕꯨ ꯃꯥꯡꯍꯟꯅꯕ ꯁꯤꯜꯂꯤꯕ ꯑꯣꯏꯔꯦ꯫ ꯐꯔꯦ, ꯉꯁꯤꯗꯒꯤ ꯁꯝꯕꯜ ꯈꯥꯅꯒꯅꯤ, ꯑꯃꯠꯇ ꯍꯦꯟꯖꯤꯟꯅꯗ ꯂꯩꯅꯁꯤ꯫ ꯃꯃꯥ ꯑꯩ ꯂꯩꯔꯤꯐꯥꯎ ꯏꯆꯥꯕꯨ ꯂꯥꯛꯆꯕꯗꯤ ꯌꯥꯔꯣꯏ꯫" ꯑꯁꯨꯝꯅ ꯇꯣꯝꯕꯤ ꯁꯥꯎꯅ ꯃꯌꯨꯝ ꯍꯜꯂꯛꯇꯨꯅ ꯌꯥꯏꯃꯒ ꯂꯣꯏꯅꯅ ꯃꯈꯣꯏꯒꯤ ꯏꯪꯈꯣꯜ ꯑꯣꯏꯔꯤꯕ ꯃꯐꯝꯗꯨ ꯐꯥꯎ ꯁꯝꯕꯜ ꯈꯥꯖꯤꯟꯈ꯭ꯔꯦ꯫ "ꯏꯅꯦ, ꯃꯇꯨꯡꯗꯁꯨ ꯑꯆꯤꯟꯕ ꯂꯩꯔꯛꯄꯗ ꯅꯆꯥꯗ ꯑꯗꯨꯝ ꯍꯥꯏꯕꯤꯔꯛꯑꯣ, ꯅꯆꯥ ꯂꯥꯛꯆꯒꯦ꯫ ꯉꯁꯤ ꯏꯆꯥ ꯑꯅꯤ ꯂꯩꯔꯝꯗ꯭ꯔꯕꯗꯤ ꯑꯩꯒꯤ ꯏꯆꯥꯒꯤ ꯄꯨꯟꯁꯤ ꯀꯔꯤ ꯑꯣꯏꯒꯅꯤ? ꯏꯅꯦ ꯈꯟꯕꯗ ꯃꯝꯃꯤꯅꯦ꯫" "ꯏꯅꯦ, ꯄꯨꯛꯅꯤꯡ ꯆꯣꯟꯊꯒꯅꯨ꯫ ꯅꯆꯥꯅ ꯑꯉꯝꯕ ꯃꯇꯦꯡ ꯑꯗꯨꯝ ꯄꯥꯡꯒꯅꯤꯌꯦ꯫" ꯇꯣꯝꯕꯤ ꯃꯕꯨꯛꯅꯤꯡ ꯈꯤꯇꯪꯗꯤ ꯍꯔꯥꯎꯖꯩ꯫ ꯃꯈꯣꯏꯒꯤꯗꯃꯛ ꯑꯁꯨꯝꯅ ꯋꯥꯍꯩ ꯑꯃ ꯍꯥꯏꯕꯤꯅꯕ ꯂꯩꯔꯛꯇ꯭ꯔꯕꯅꯤ꯫ "ꯏꯆꯥꯗꯤ ꯑꯐꯕꯇ ꯑꯣꯏ꯫ ꯉꯁꯤ ꯏꯆꯥꯅ ꯑꯁꯨꯝꯅ ꯃꯇꯦꯡ ꯇꯧꯕꯁꯤ ꯏꯃꯥ ꯌꯥꯝꯅ ꯅꯨꯡꯉꯥꯏ꯫ ꯑꯗꯨ ꯏꯕꯨꯡꯉꯣ, ꯆꯥꯛ ꯆꯥꯔꯒ ꯍꯜꯂꯣ ꯉꯁꯤꯗꯤ꯫" "ꯏꯅꯦ, ꯆꯥꯛꯇꯤ ꯅꯣꯡꯃ ꯆꯥꯔꯒꯦ꯫ ꯁꯛꯍꯦꯟꯁꯨ ꯃꯁꯥ ꯈꯔ ꯀꯟꯈꯠꯂꯒ ꯄꯨꯟꯅ ꯆꯥꯃꯤꯟꯅꯔꯁꯤ꯫ ꯉꯁꯤꯒꯤꯗꯤ ꯆꯥꯔꯔꯣꯏꯒꯦ, ꯃꯥꯁꯨ ꯃꯁꯥ ꯉꯝꯗꯕꯁꯤꯗ꯫" ꯌꯥꯏꯃ ꯑꯃꯗꯤ ꯀꯨꯁꯨꯝꯁꯨ ꯊꯦꯡꯖꯤꯜꯂꯛꯂꯦ ꯍꯥꯏꯗꯨꯅ ꯆꯠꯈ꯭ꯔꯦ꯫ ꯁꯣꯝꯗꯁꯨ ꯉꯥꯟꯕ ꯃꯁꯥꯗꯨ ꯂꯩꯇꯥꯐꯝ ꯈꯪꯗ, ꯀꯔꯤꯅꯣ ꯍꯥꯏꯐꯝ ꯈꯪꯗꯕꯒꯨꯝ ꯇꯧꯔꯝꯃꯤ꯫ "ꯀꯔꯤꯅꯣ ꯉꯁꯤꯁꯤꯕꯨ? ꯃꯥꯕꯨ ꯑꯁꯨꯛ ꯎꯅꯤꯡꯂꯤꯁꯤꯕꯨ ꯀꯔꯤꯒꯤꯅꯣ? ꯃꯥꯕꯨ ꯀꯩꯗꯧꯕ ꯌꯥꯎꯔꯕꯖꯥꯠꯅꯣ? ꯉꯔꯥꯡꯇꯅꯤ ꯎꯅꯔꯨꯕꯗꯣ꯫ ꯑꯗꯨꯒ ꯑꯩꯒꯤ ꯊꯃꯣꯏꯁꯤꯅ ꯂꯩꯇꯥꯎ ꯍꯥꯏꯕ ꯌꯥꯗ꯭ꯔꯤꯁꯤꯅ ꯀꯔꯤꯒꯤꯅꯣ? ꯑꯩꯕꯨ ꯆꯠꯂꯨꯁꯤꯔꯅꯦ? ꯉꯁꯤ ꯈꯔꯅꯤ ꯂꯩꯔꯒ ꯆꯠꯂꯒꯦ꯫" ꯇꯝꯐꯥꯅ, "ꯀꯅꯥꯒꯤ ꯃꯅꯥꯛꯇꯅꯣ ꯆꯠꯅꯤꯡꯉꯤꯕꯨ?" ꯉꯥꯟꯕꯅ, "ꯍꯩ, ꯈꯪ! ꯀꯔꯤ ꯑꯉꯥꯡꯅꯣ? ꯇꯥꯒꯟꯈ꯭ꯔ ꯄꯣꯠꯅꯤ ꯅꯪꯅ ꯃꯔꯣꯜ ꯑꯃ꯫ ꯂꯨꯝꯃꯒꯕꯨ ꯂꯩꯔꯝꯕ꯭ꯔꯥ ꯀꯩꯅꯣ?" "ꯈꯪꯖꯔꯦ ꯏꯕꯨꯡꯉꯣ꯫ ꯏꯅꯝꯃꯗꯣ ꯀꯣꯛ ꯄꯨꯁꯤꯜꯂꯣ꯫ ꯑꯩꯁꯨ ꯏꯊꯟ ꯂꯩꯕꯁꯦ ꯅꯨꯡꯉꯥꯏꯇꯦ꯫" "ꯌꯥꯏ ꯏꯆꯟ, ꯆꯪꯈ꯭ꯔꯣ ꯑꯝꯇ꯫ ꯌꯥꯎꯇ ꯌꯥꯎ, ꯅꯊꯧ ꯇꯧꯔꯨꯆꯣ꯫" ꯂꯩꯔꯥꯡꯅ, "ꯀꯅꯥꯅꯣ ꯏꯌꯥꯎꯇ ꯌꯥꯎꯔꯤꯕꯣ? ꯃꯥꯡꯒꯣꯜ ꯗꯥꯔꯤꯗꯨꯗ ꯐꯝꯂꯒ ꯅꯈꯣꯏ ꯅꯆꯤꯜ ꯅꯧꯄꯥꯅ ꯇꯧꯔꯤꯗꯨꯅ ꯀꯔꯤꯅꯣ?" "ꯑꯃꯁꯦ ꯑꯃꯨꯛ ꯌꯥꯎꯁꯤꯜꯂꯅꯤ꯫ ꯑꯩ ꯇꯩ ꯆꯪꯖꯈ꯭ꯔꯒꯦ꯫" "ꯍꯩ, ꯌꯥꯎꯗꯅꯕ ꯄꯨꯁꯤꯜꯂꯛꯑꯣ ꯏꯃꯧꯗꯣ꯫ ꯑꯗꯨ ꯑꯣꯏꯔꯕꯗꯤ ꯀꯔꯤꯝꯇ ꯍꯦꯛ ꯍꯥꯏꯔꯔꯣꯏꯗꯧꯅꯤ꯫" ꯑꯁꯨꯝꯅ ꯃꯃꯥꯗꯣ ꯉꯥꯡ ꯉꯥꯡꯗꯅ ꯂꯩꯍꯧꯏ꯫ ꯅꯨꯄꯥ ꯑꯣꯏꯕ ꯃꯥꯅ ꯈꯟꯕ ꯋꯥꯈꯜꯗꯨꯗꯤ ꯅꯨꯄꯤ ꯃꯥꯅ ꯃꯅꯨꯡ ꯍꯨꯠꯅ ꯎꯕꯗꯤ ꯉꯝꯈꯤꯗ꯭ꯔꯦ꯫ ꯃꯁꯤꯁꯨ ꯅꯨꯄꯤ ꯃꯥꯒꯤ ꯃꯔꯥꯜ ꯑꯣꯏꯗꯧꯔꯤꯕ꯭ꯔꯥ? ꯅꯨꯄꯥ ꯑꯣꯏꯕ ꯃꯥꯅ ꯂꯣꯠꯀꯦ ꯍꯥꯏꯅ ꯂꯣꯠꯈꯤꯕꯅ ꯎꯕ ꯉꯝꯈꯤꯗꯕꯅꯤ꯫ ꯋꯥꯔꯧꯕꯅ ꯍꯦꯟꯈꯤꯕꯅ ꯎꯈꯤꯗꯕꯅꯤ꯫ ꯁꯛꯍꯦꯟꯕꯤ ꯃꯁꯥꯗꯨ ꯆꯩꯅꯥꯅ ꯌꯣꯝꯂꯤ꯫ ꯑꯗꯨꯕꯨ ꯆꯪꯗꯦ ꯃꯥꯗꯤ꯫ ꯃꯥꯒꯤ ꯉꯥꯟꯕꯒꯤ ꯋꯥꯈꯜ ꯅꯠꯇꯅ ꯀꯔꯤꯁꯨ ꯆꯪꯈꯤꯗ꯭ꯔꯦ꯫ ꯉꯥꯎꯏꯀꯣ ꯅꯨꯡꯁꯤꯕ ꯅꯪꯁꯤ꯫ ꯃꯤꯕꯨ ꯑꯁꯨꯛ ꯉꯥꯎꯍꯜꯂꯤꯕ ꯅꯪꯕꯨ ꯀꯩꯗꯒꯤ ꯂꯥꯛꯄꯅꯣ? ꯁꯛꯍꯦꯟꯕꯤ ꯃꯁꯥ ꯌꯥꯝ ꯁꯣꯛꯆꯤꯟꯈ꯭ꯔꯦ꯫ ꯃꯃꯥ ꯑꯣꯏꯕꯤꯗꯣ ꯃꯊ꯭ꯋꯥꯏ ꯋꯥꯔꯦ꯫ ꯃꯆꯥꯒꯤ ꯃꯇꯧ ꯌꯦꯡꯕ ꯉꯝꯗ꯭ꯔꯦ꯫ ꯁꯍꯔꯗ ꯂꯩꯈꯤꯕ ꯃꯆꯥꯅꯨꯄꯥꯁꯨ ꯌꯨꯝꯗ ꯂꯥꯛꯂꯅꯤ ꯍꯥꯏꯗꯅ ꯃꯤꯉꯣꯟꯗ ꯄꯥꯎ ꯆꯦꯜꯂꯛꯂꯝꯃꯤ꯫ ꯀꯨꯁꯨꯝꯅ, "ꯏꯃꯥ! ꯏꯃꯥ!" ꯇꯣꯝꯕꯤꯅ, "ꯍꯩꯃꯥ, ꯀꯨꯁꯨꯝ, ꯅꯪ ꯂꯥꯛꯂꯤꯕ꯭ꯔꯣ? ꯂꯥꯛꯑꯣ, ꯂꯥꯛꯑꯣ꯫ ꯌꯥꯏꯃ, ꯅꯪꯁꯨ ꯌꯥꯎꯔꯛꯂꯤꯌꯦ꯫ ꯆꯪꯂꯛꯑꯣ꯫" "ꯏꯃꯥ, ꯀꯩꯗꯧꯔꯦ? ꯌꯥꯝ ꯅꯨꯡꯉꯥꯏꯇꯅ ꯎꯏ꯫" "ꯃꯥꯕꯨ ꯃꯁꯥ ꯈꯔ ꯐꯠꯇ꯭ꯔꯤꯕꯣꯏꯅꯦ꯫ ꯑꯩꯁꯨ ꯊꯕꯛ ꯑꯆꯤꯟꯕ ꯈꯔ ꯂꯩꯕꯅ ꯅꯍꯥꯟꯈꯩ ꯂꯥꯛꯄ ꯉꯝꯂꯨꯗ꯭ꯔꯦ꯫" "ꯈꯪꯗ꯭ꯔꯦ ꯏꯕꯨꯡꯉꯣ, ꯀꯔꯤ ꯍꯥꯏꯗꯧ? ꯀꯨꯁꯨꯝ, ꯆꯪ꯫ ꯅꯈꯣꯏ ꯑꯅꯤ ꯇꯧꯗꯅ ꯆꯥꯛꯇꯣ ꯆꯥꯛꯈꯣꯝ ꯑꯃ ꯑꯅꯤꯇ ꯑꯣꯏꯔꯁꯨ ꯄꯤꯖꯔꯝꯃꯨ꯫ ꯑꯩꯅ ꯍꯥꯏꯕꯗ ꯆꯥꯎ ꯌꯥꯗ꯭ꯔꯦ꯫" "ꯍꯣꯏ ꯏꯃꯥ, ꯃꯥꯒꯤ ꯃꯅꯥꯛꯇ ꯆꯪꯂꯨꯈꯤꯒꯦ꯫" ꯌꯥꯏꯃ ꯑꯃꯗꯤ ꯀꯨꯁꯨꯝ ꯆꯪꯂꯛꯄꯗ ꯁꯛꯍꯦꯟꯕꯤ ꯃꯃꯤꯠ ꯎꯏꯁꯤꯟꯗꯨꯅ ꯂꯩꯔꯝꯃꯤ꯫ ꯎꯏꯁꯤꯜꯂꯤꯕ ꯃꯤꯠꯇꯒꯤ ꯄꯤꯔꯥꯡ ꯃꯔꯤꯛ ꯈꯔꯗꯤ ꯁꯤꯟꯊꯔꯛꯂꯤ꯫ ꯃꯗꯨꯕꯨ ꯌꯥꯏꯃꯅ ꯎꯔꯗꯨꯅ ꯃꯈꯨꯠꯅ ꯇꯩꯊꯣꯛꯅꯤꯡꯕꯗꯤ ꯐꯥꯎꯏ, ꯑꯗꯨꯕꯨ ꯄꯥꯡꯒꯜ ꯊꯣꯛꯇ꯭ꯔꯤ꯫ ꯀꯨꯁꯨꯝꯅ, "ꯁꯛꯍꯦꯟ, ꯑꯩꯈꯣꯏ ꯂꯥꯛꯂꯤ, ꯗꯥ ꯌꯥꯏꯃꯁꯨ ꯌꯥꯎꯔꯛꯂꯤ꯫" ꯁꯛꯍꯦꯟꯕꯤ ꯃꯃꯤꯠꯇꯨ ꯇꯞꯅ ꯄꯥꯡꯂꯛꯇꯨꯅ ꯌꯦꯡꯂꯛꯏ꯫ "ꯐꯝꯃꯣ, ꯁꯨꯝ ꯂꯦꯞꯇꯅ ꯂꯩꯔꯒꯦ ꯍꯥꯏꯔꯣ ꯅꯣꯏ ꯑꯅꯤꯕꯣ? ꯑꯩꯈꯣꯏꯒꯤ ꯑꯃꯨꯛꯁꯨ ꯋꯥꯕꯤꯔꯤꯕ? ꯅꯁꯥꯗꯨ ꯌꯦꯡꯕ ꯉꯝꯗ꯭ꯔꯦ꯫ ꯆꯥꯛꯁꯨ ꯆꯥꯗꯦ ꯍꯥꯏ꯫ ꯑꯗꯣ ꯑꯩꯈꯣꯏ ꯂꯥꯛꯂꯤꯉꯩꯗ ꯈꯔ ꯆꯥꯁꯤꯟꯅꯕ ꯇꯧꯁꯤ꯫ ꯑꯩ ꯆꯥꯛ ꯂꯧꯔꯨꯈꯤꯒꯦ꯫ ꯅꯣꯏ ꯑꯅꯤ ꯋꯥꯔꯤ ꯁꯥꯔꯝꯃꯣ꯫ ꯇꯥꯏ ꯌꯥꯏꯃ, ꯉꯥꯏꯍꯥꯛ ꯂꯩꯔꯝꯃꯣ꯫" "ꯁꯛꯍꯦꯟ, ꯅꯪꯕꯨ ꯅꯁꯥꯗꯨ ꯌꯥꯝ ꯁꯣꯟꯖꯤꯜꯂꯦ꯫ ꯀꯔꯤꯝ ꯆꯥꯗ꯭ꯔꯕꯣ? ꯅꯪꯒꯤ ꯃꯇꯧꯁꯦ ꯑꯩ ꯌꯦꯡꯕ ꯅꯨꯡꯉꯥꯏꯇꯦ꯫ ꯅꯪꯅ ꯑꯩ ꯅꯨꯡꯁꯤꯕ ꯉꯝꯗ꯭ꯔꯁꯨ ꯅꯪ ꯅꯁꯥꯗꯤ ꯀꯟꯅ ꯂꯩ꯫ ꯃꯗꯨ ꯎꯔꯒ ꯑꯩꯅ ꯍꯦꯟꯅ ꯅꯨꯡꯉꯥꯏꯖꯔꯤꯕꯅꯤ꯫ ꯅꯪꯅ ꯁꯨꯃꯥꯏ ꯂꯩꯕꯁꯤꯗ ꯑꯩ ꯌꯦꯡꯕ ꯅꯨꯡꯉꯥꯏꯇꯦ꯫" "ꯇꯥꯏ ꯌꯥꯏꯃ, ꯑꯩꯒꯤꯗꯃꯛ ꯑꯁꯨꯛ ꯋꯥꯕꯤꯔꯤꯁꯤ ꯀꯔꯤꯒꯤꯅꯣ? ꯑꯩꯕꯨ ꯑꯗꯨꯛ ꯅꯨꯡꯁꯤꯕ꯭ꯔꯥ?" "ꯅꯨꯡꯁꯤ꯫ ꯏꯁꯥꯗꯒꯤ ꯍꯦꯟꯅ ꯅꯨꯡꯁꯤ꯫ ꯑꯗꯨꯕꯨ ꯑꯩꯅ ꯅꯪ ꯅꯨꯡꯁꯤꯖꯕꯅꯤ꯫ ꯅꯪꯒꯤ ꯊꯃꯣꯏꯗ ꯀꯅꯥ ꯑꯃꯕꯨ ꯍꯥꯞꯈꯤꯕꯅ ꯑꯩ ꯄꯥꯡꯒꯜ ꯊꯣꯛꯇ꯭ꯔꯦ꯫" "ꯈꯪꯗꯦ꯫ ꯑꯩꯒꯤ ꯊꯃꯣꯏꯅ ꯃꯥꯕꯨꯗꯤ ꯌꯥꯝ ꯅꯨꯡꯁꯤꯔꯨꯔꯦ꯫ ꯄꯨꯟꯁꯤꯁꯦ ꯃꯥꯒꯤꯗꯃꯛ ꯂꯦꯞꯈ꯭ꯔꯦ ꯇꯥ ꯌꯥꯏꯃ꯫ ꯅꯪ ꯑꯩꯕꯨ ꯋꯥꯔꯧꯒꯅꯨꯀꯣ꯫" "ꯄꯣꯔꯦ, ꯁꯦ ꯁꯦ, ꯈꯔ ꯆꯥꯅꯕ ꯇꯧꯁꯦ, ꯑꯩ ꯏꯜꯂꯛꯀꯦ꯫" "ꯆꯥꯅꯤꯡꯗꯦ꯫ ꯑꯩ ꯀꯩꯝꯇ ꯆꯥꯔꯔꯣꯏ꯫" "ꯈꯔ ꯆꯥꯁꯤꯜꯂꯨꯁꯤ, ꯑꯩ ꯏꯜꯂꯛꯀꯦ꯫" ꯀꯨꯁꯨꯝꯅ ꯅꯝꯗꯨꯅ ꯏꯟꯁꯤꯜꯂꯤ꯫ ꯆꯈꯣꯝ ꯑꯃ ꯑꯅꯤ ꯆꯥꯕꯒ ꯁꯛꯍꯦꯟꯕꯤ ꯍꯟꯗꯣꯔꯛꯂꯤ꯫ ꯍꯟꯗꯣꯔꯛꯂꯤꯕꯗꯨ ꯏꯁꯨ ꯌꯥꯎꯔꯛꯂꯤ꯫ ꯃꯗꯨ ꯎꯕꯗ ꯀꯨꯁꯨꯝꯗꯤ ꯄꯥꯈꯠꯈ꯭ꯔꯦ꯫ ꯌꯥꯏꯃꯁꯨ ꯄꯥꯈꯠꯅ, "ꯁꯛꯍꯦꯟ, ꯀꯩꯗꯧꯔꯦ? ꯍꯥ? ꯅꯪ ꯀꯩꯗꯧꯔꯒꯦ?" "ꯏꯃꯥꯒꯤ ꯏꯕꯦꯝꯃ, ꯁꯦ, ꯍꯤꯞꯊꯔꯣꯁꯤ꯫" "ꯏꯃꯥ, ꯑꯩ ꯋꯥꯔꯦ ꯍꯤꯞꯄꯁꯦ꯫ ꯀꯣꯛꯁꯤꯁꯨ ꯂꯣꯏꯅ ꯄꯪꯁꯤꯟꯕꯗꯧꯅ ꯇꯧꯏ꯫" "ꯏꯃꯥ ꯂꯩꯔꯤꯁꯤꯗꯤ, ꯀꯩꯁꯨ ꯇꯧꯔꯣꯏꯁꯦ꯫ ꯅꯧꯄꯥ ꯎꯅꯤꯡꯉꯤꯗ ꯍꯥꯏꯕꯗꯣ, ꯅꯧꯄꯥꯁꯨ ꯂꯥꯛꯂꯅꯤ ꯍꯥꯏꯅ ꯄꯥꯎ ꯆꯦꯜꯂꯦ꯫ ꯏꯆꯥ ꯀꯩꯁꯨ ꯇꯧꯔꯣꯏꯁꯦ꯫" "ꯏꯃꯥ, ꯑꯩ ꯋꯥ ꯑꯃ ꯍꯥꯏꯒꯦꯅ, ꯌꯥꯒꯗ꯭ꯔꯥ?" "ꯍꯥꯏꯌꯨ꯫ ꯏꯆꯥꯅ ꯍꯥꯏꯕ ꯏꯃꯥꯅ ꯌꯥꯗꯣꯏꯅꯤ꯫ ꯍꯥꯏꯌꯨꯁꯤ, ꯀꯔꯤ ꯍꯥꯏꯅꯤꯡꯒꯦ ꯅꯪꯕꯣ?" "ꯉꯥꯟꯕ, ꯉꯥꯟꯕꯗꯣ ꯎꯅꯤꯡꯉꯦ꯫ ꯃꯥ ꯑꯃꯨꯛꯇꯪꯗꯤ ꯎꯅꯤꯡꯉꯦ꯫ ꯃꯥꯅ ꯂꯥꯛꯇ꯭ꯔꯤꯁꯦ ꯀꯩꯒꯤꯅꯣ?" "ꯈꯪꯗꯕꯒꯤ ꯑꯣꯏꯔꯝꯒꯅꯤꯁꯦ꯫ ꯏꯆꯥꯅ ꯅꯥꯕ ꯐꯔꯒ ꯎꯅꯔꯣ꯫ ꯅꯪꯒꯤ ꯁꯤꯒꯤ ꯐꯤꯕꯝꯁꯤ ꯎꯔꯒ ꯃꯥ ꯌꯥꯝ ꯅꯨꯡꯉꯥꯏꯔꯣꯏ꯫ ꯑꯗꯨꯅ ꯅꯁꯥ ꯀꯟꯗꯕ ꯌꯥꯗꯕꯅꯤꯁꯦ꯫ ꯄꯣꯊꯥꯔꯣ꯫ ꯋꯥ ꯉꯥꯡꯂꯅꯨ, ꯋꯥꯔꯅꯤ꯫" ꯁꯛꯍꯦꯟꯕꯤ ꯇꯨꯃꯤꯟ ꯂꯩꯈ꯭ꯔꯦ꯫ ꯌꯥꯏꯃꯗꯤ ꯃꯇꯧꯗꯨ ꯌꯦꯡꯕ ꯉꯝꯗ ꯀꯩꯁꯨ ꯍꯥꯏꯔꯝꯗ ꯇꯨꯃꯤꯟ ꯆꯠꯈ꯭ꯔꯦ꯫ ꯀꯨꯁꯨꯝꯅ ꯈꯥꯝꯕꯁꯨ ꯅꯪꯍꯧꯗ꯭ꯔꯦ꯫ ꯀꯨꯁꯨꯝ ꯃꯇꯥꯕꯨ ꯊꯥꯗꯣꯛꯄ ꯉꯝꯗ ꯑꯗꯨꯝ ꯂꯩꯍꯧꯔꯦ꯫ ꯁꯣꯝꯗꯁꯨ ꯀꯤꯁꯣꯔ ꯑꯃꯗꯤ ꯕꯤꯅꯥ ꯍꯔꯥꯎꯅ ꯋꯥꯔꯤ ꯁꯥꯔꯤ꯫ "ꯃꯃꯥ, ꯅꯪꯒꯤꯗꯨꯕꯨ ꯄꯥꯟꯕꯨ ꯄꯥꯟꯗꯧꯔꯤꯕ꯭ꯔꯣ? ꯅꯪꯅ ꯇꯧꯔꯤꯁꯤꯕꯨ ꯃꯤ ꯈꯪꯅꯔꯛꯂꯗꯤꯀꯣ?" "ꯑꯣ, ꯀꯅꯥꯁꯨ ꯈꯪꯉꯣꯏꯌꯦ꯫ ꯃꯣꯏ ꯃꯄꯥꯇꯅꯦ ꯆꯤꯜ ꯀꯥꯡꯊꯣꯛꯄꯤꯔꯛꯀꯅꯨ꯫ ꯑꯉꯥꯡ ꯃꯥꯅ ꯑꯩꯉꯣꯟꯗ ꯎꯁꯤꯠꯇ ꯌꯥꯕ꯭ꯔꯣ? ꯑꯩꯗꯤ ꯅꯪꯅ ꯐꯩ ꯍꯥꯏꯕꯗꯣ ꯇꯧꯔꯣ ꯁꯤꯗ ꯂꯩ꯫ ꯑꯗꯨ ꯉꯥꯏꯈꯣ, ꯅꯆꯥꯅꯨꯄꯥ ꯑꯅꯤ ꯑꯃꯗꯤ ꯀꯥꯏꯗ ꯆꯠꯈꯤꯕꯅꯣ ꯎꯗꯦꯅꯦ?" "ꯈꯪꯗꯦ, ꯈꯪꯗꯦ꯫ ꯑꯩꯉꯣꯟꯗ ꯁꯦꯜ ꯄꯤꯌꯣꯅ ꯌꯥꯝ ꯇꯧꯔꯝꯕꯅꯤ꯫" "ꯃꯃꯥ, ꯑꯩꯈꯣꯏ ꯑꯅꯤꯁꯦ ꯑꯐꯕ ꯃꯃꯥ ꯃꯄꯥꯗꯤ ꯅꯠꯇ꯭ꯔꯦꯀꯣ꯫ ꯏꯆꯥꯁꯤꯡꯁꯤ ꯃꯊꯣꯡ ꯆꯥꯕ ꯑꯃꯠꯇ ꯌꯥꯎꯗꯦ꯫ ꯃꯤꯒꯤ ꯁꯅꯥ ꯊꯠꯂꯝꯃꯦ, ꯃꯤꯒꯤ ꯃꯄꯣꯠ ꯍꯨꯔꯥꯜꯂꯦ, ꯁꯤ ꯉꯥꯛꯇ꯫" "ꯍꯦꯔꯥ ꯃꯄꯥ, ꯀꯔꯤꯅꯣ? ꯃꯤꯅ ꯍꯥꯏꯕꯗꯤ ꯍꯥꯏꯕꯅꯤ, ꯏꯆꯥꯗꯕꯨ ꯑꯣ ꯐꯒꯦꯔꯥ ꯐꯔꯣꯏꯔꯥ, ꯑꯩꯈꯣꯏꯒꯤꯗꯤ ꯏꯆꯥ ꯄꯤꯕꯥ ꯉꯥꯛꯇꯅꯤ, ꯆꯪ ꯆꯪ ꯂꯥꯎꯕ꯫" ꯇꯟꯖꯥꯗꯨꯗ ꯈꯨꯜ ꯑꯗꯨꯒꯤ ꯃꯤꯌꯥꯝ ꯑꯃ ꯍꯧꯗꯨꯅ ꯃꯆꯥ ꯑꯅꯤꯕꯨ ꯐꯨꯗꯨꯅ ꯄꯨꯔꯛꯂꯤꯕꯗꯨ ꯎꯔꯦ꯫ ꯀꯤꯁꯣꯔꯅ, "ꯀꯔꯤꯅꯣ ꯃꯌꯥꯝ ꯇꯧꯕꯤꯔꯛꯂꯤꯁꯤꯕꯣ? ꯀꯩꯗꯧꯕ ꯌꯥꯎꯔꯕꯒꯦ ꯑꯃꯨꯛꯇ ꯍꯥꯏꯕꯤꯌꯨ꯫" ꯈꯨꯜꯒꯤ ꯑꯍꯜ ꯑꯃꯅ, "ꯍꯩ ꯀꯤꯁꯣꯔ, ꯅꯆꯥ ꯑꯅꯤꯁꯤꯅ ꯃꯤꯒꯤ ꯑꯉꯥꯡ ꯅꯨꯄꯤ ꯃꯆꯥꯗꯨꯒꯤ ꯁꯅꯥ ꯊꯠꯅꯕ ꯍꯣꯠꯅꯕꯗ ꯑꯉꯥꯡꯗꯨ ꯇꯨꯕꯗꯒꯤ ꯃꯀꯣꯛ ꯌꯩꯁꯤꯟꯗꯨꯅ ꯂꯩꯈꯤꯗ꯭ꯔꯦꯗꯅ꯫" ꯅꯍꯥ ꯑꯃꯅ, "ꯃꯈꯣꯏ ꯑꯅꯤꯁꯨ ꯍꯥꯠꯀꯗꯕꯅꯤ꯫ ꯃꯌꯥꯝ ꯍꯤꯡꯅ ꯊꯥꯕ ꯀꯥꯟꯅꯗ꯭ꯔꯦ꯫" ꯕꯤꯅꯥꯅ, "ꯃꯌꯥꯝ, ꯃꯌꯥꯝ, ꯑꯃꯨꯛꯇ ꯉꯥꯏꯕꯤꯈꯣ꯫ ꯑꯩꯒꯤ ꯏꯆꯥꯒꯤ ꯊꯋꯥꯏꯇꯗꯤ ꯀꯟꯕꯤ꯫ ꯑꯩꯈꯣꯏ ꯈꯨꯜ ꯑꯁꯦ ꯊꯥꯗꯣꯛꯇꯨꯅ ꯆꯠꯈ꯭ꯔꯒꯦ꯫" "ꯐꯔꯦ, ꯑꯗꯨꯗꯤ ꯍꯌꯦꯡꯃꯛ ꯆꯠꯈ꯭ꯔꯣ꯫ ꯃꯌꯥꯝ ꯌꯥꯅꯔꯦꯀꯣ?" "ꯌꯥꯔꯦ, ꯌꯥꯔꯦ꯫ ꯏꯪꯈꯣꯜ ꯃꯇꯦꯛ ꯑꯁꯤꯅ ꯂꯩꯈꯤꯗ꯭ꯔꯕ ꯑꯉꯥꯡ ꯑꯗꯨꯒꯤ ꯏꯃꯨꯡꯗ ꯄꯤꯔꯁꯤ꯫" ꯑꯁꯨꯝꯅ ꯌꯥꯅꯗꯨꯅ ꯐꯠꯇ꯭ꯔꯕ ꯀꯤꯁꯣꯔꯒꯤ ꯏꯃꯨꯡ ꯈꯨꯜ ꯑꯗꯨꯗꯒꯤ ꯇꯥꯟꯊꯣꯛꯈ꯭ꯔꯦ꯫ ꯇꯣꯝꯕꯤ ꯃꯥꯗꯤ ꯅꯨꯡꯉꯥꯏꯖꯗꯦ꯫ ꯑꯗꯨꯕꯨ ꯃꯈꯣꯏꯅ ꯇꯧꯕꯅ ꯃꯈꯣꯏꯅ ꯐꯪꯕꯅꯤ ꯈꯟꯗꯣꯛꯈ꯭ꯔꯦ꯫ ꯉꯥꯟꯕꯅ, "ꯉꯁꯤꯗꯤ ꯃꯌꯨꯝꯗꯒꯤ ꯀꯧꯊꯣꯛꯂꯒ ꯍꯦꯛꯇ ꯄꯨꯔꯛꯂꯗꯧꯅꯤ꯫ ꯑꯁꯨꯛ ꯋꯥꯅ ꯂꯩꯕ ꯍꯧꯅꯗꯦ꯫ ꯑꯩꯒꯤ ꯊꯃꯣꯏꯁꯦ ꯅꯤꯡꯉꯥꯏ ꯌꯥꯝ ꯇꯧꯔꯦ꯫ ꯍꯟꯗꯛꯇꯤ ꯃꯥꯅꯁꯨ ꯑꯩꯕꯨ ꯌꯥꯝ ꯋꯥꯔꯧꯔꯝꯂꯅꯤ꯫ ꯃꯥ! ꯍꯣꯏ ꯃꯥ! ꯑꯩ ꯆꯠꯂꯨꯈꯤꯒꯦ꯫" "ꯀꯥꯏꯗ ꯑꯃꯨꯛ ꯆꯠꯇꯧꯔꯤꯅꯣ?" "ꯃꯤ ꯍꯜꯂꯛꯄ ꯌꯥꯏ, ꯃꯥ꯫" "ꯍꯥ? ꯑꯁꯦꯡꯕꯔꯣ? ꯐꯔꯦꯗ, ꯉꯥ ꯑꯆꯧꯕ ꯑꯃ ꯊꯣꯡꯂꯝꯒꯦ꯫ ꯃꯤꯒꯤꯗꯒ ꯊꯩꯔꯅꯨ, ꯁꯤꯗ ꯁꯨꯝ ꯄꯨꯔꯛꯑꯣ꯫" ꯉꯥꯟꯕ ꯍꯔꯥꯎꯅ ꯊꯣꯛꯈ꯭ꯔꯦ꯫ ꯑꯗꯨꯕꯨ ꯀꯔꯤ ꯊꯣꯛꯀꯅꯤ ꯈꯪꯖꯕ ꯅꯠꯇꯦ꯫ ꯁꯣꯝꯗ ꯁꯛꯍꯦꯟꯕꯤꯕꯨ ꯃꯌꯥꯝ ꯆꯪꯗꯅ ꯂꯥꯛꯅꯔꯤ꯫ ꯃꯌꯥꯗꯒꯤ ꯏ ꯀꯌꯥ ꯑꯃꯁꯨ ꯑꯣꯕ ꯂꯦꯞꯇ꯭ꯔꯤ꯫ ꯇꯣꯝꯕꯤ ꯀꯞꯂꯗꯨꯅ, "ꯏꯃꯥꯒꯤ ꯏꯕꯦꯝꯃ, ꯀꯔꯤꯅꯣ? ꯁꯦ, ꯏꯁꯤꯡꯁꯦ ꯈꯔ ꯊꯛꯁꯤꯁꯦ꯫" "ꯇꯥ ꯉꯥꯟꯕꯗꯨ ꯏꯃꯥ, ꯎꯅꯤꯡꯉꯦ꯫ ꯃꯥ ꯂꯥꯛꯑꯣ ꯍꯥꯏꯕꯤꯌꯨ꯫ ꯑꯩ ꯃꯥꯕꯨ ꯌꯥꯝ ꯎꯅꯤꯡꯉꯦ꯫ ꯑꯩꯈꯣꯏ ꯕꯨꯡꯉꯣꯗꯨ ꯂꯥꯛꯇ꯭ꯔꯤꯕ ꯏꯃꯥ? ꯇꯥ ꯉꯥꯟꯕꯗꯣ ꯌꯥꯝ ꯋꯥꯔꯣ꯫" ꯂꯣꯏꯈ꯭ꯔꯦ꯫ ꯋꯥꯍꯩ ꯃꯄꯨꯡ ꯐꯥꯗ꯭ꯔꯤꯉꯩ ꯑꯔꯣꯏꯕ ꯁꯣꯔ ꯍꯣꯟꯈ꯭ꯔꯦ꯫ ꯌꯥꯏꯃ ꯅꯨꯄꯥ ꯑꯣꯏꯔꯕꯁꯨ ꯀꯞꯂꯤ꯫ ꯉꯁꯤꯗꯤ ꯊꯃꯣꯏꯗꯨꯁꯨ ꯂꯤꯁꯤꯡ ꯊꯣꯛꯅ ꯀꯥꯏꯈ꯭ꯔꯦ꯫ ꯀꯨꯁꯨꯝ ꯃꯇꯥꯕꯨ ꯀꯣꯟꯗꯨꯅ ꯀꯞꯂꯤ꯫ ꯇꯣꯝꯕꯤꯗꯤ ꯋꯥꯈꯜ ꯇꯥꯈꯤꯗ꯭ꯔꯦ꯫ ꯇꯟꯖꯥꯗꯨꯗ ꯃꯧ ꯄ꯭ꯋꯥꯉꯝꯕꯁꯨ ꯆꯦꯟꯁꯤꯜꯂꯛꯇꯨꯅ, "ꯏꯆꯦ, ꯏꯆꯦ, ꯅꯧꯄ꯭ꯋꯥ ꯍꯜꯂꯛꯄ ꯉꯥꯏꯔꯝꯗ꯭ꯔꯤ ꯀꯩꯒꯤꯅꯣ ꯏꯆꯦ? ꯅꯧꯄ꯭ꯋꯥꯕꯨ ꯊꯥꯗꯣꯛꯇꯨꯅ ꯆꯠꯈ꯭ꯔꯤꯕ ꯀꯔꯤꯒꯤꯅꯣ? ꯅꯧꯄ꯭ꯋꯥ ꯂꯥꯛꯂꯦ ꯏꯆꯦ, ꯍꯧꯒꯠꯂꯣ ꯏꯆꯦ꯫ ꯏꯆꯦꯕꯨ ꯑꯁꯤꯒꯤ ꯐꯤꯕꯝꯁꯤꯗ ꯀꯅꯥꯅ ꯊꯝꯕꯅꯣ? ꯏꯆꯦ ꯀꯨꯁꯨꯝ, ꯍꯥꯏꯌꯨ, ꯑꯩꯒꯤ ꯏꯆꯦꯁꯤ ꯀꯩꯒꯤ ꯇꯨꯝꯂꯤꯅꯣ?" "ꯉꯝꯕ, ꯅꯆꯦꯁꯤ ꯋꯥꯔꯦ ꯍꯥꯏꯌꯦ, ꯄꯣꯊꯥꯖꯔꯁꯅꯨ꯫" ꯉꯥꯟꯕ ꯑꯣꯏꯔꯝꯂꯤꯕ ꯃꯇꯧꯗꯨ ꯎꯕꯗ ꯆꯦꯟꯁꯤꯜꯂꯛꯇꯨꯅ ꯀꯣꯟꯈꯠꯀꯦ ꯍꯥꯏꯅ ꯇꯧꯕꯗ ꯀꯨꯁꯨꯝꯅ, "ꯁꯣꯛꯀꯅꯨ, ꯑꯩꯒꯤ ꯏꯇꯥꯒꯤ ꯃꯁꯥ ꯁꯣꯛꯄ ꯌꯥꯔꯣꯏ꯫ ꯑꯩꯒꯤ ꯏꯇꯥꯅ ꯅꯪꯕꯨꯗꯤ ꯑꯗꯨꯛ ꯅꯨꯡꯁꯤꯔꯒ ꯅꯪꯅ ꯇꯝꯕꯤꯔꯥꯏꯕꯤꯕꯅꯤ꯫ ꯅꯪꯒꯤ ꯋꯥꯈꯜꯗ ꯃꯁꯥꯒꯤ ꯅꯥꯕꯒꯤ ꯆꯩꯅꯥ ꯐꯥꯎ ꯈꯪꯈꯤꯗꯕꯅꯤ꯫ ꯑꯔꯣꯏꯕ ꯃꯤꯀꯨꯞ ꯐꯥꯎꯕ ꯅꯪꯕꯨ ꯋꯥꯔꯧꯅ ꯁꯣꯟꯈꯤꯕꯅꯤ꯫ ꯏꯇꯥꯅ ꯋꯥꯔꯧꯕ ꯅꯪꯗꯦ, ꯏꯇꯥꯒꯤ ꯃꯁꯥ ꯁꯣꯛꯄ ꯌꯥꯔꯣꯏꯌꯦ꯫" ꯉꯝꯕꯅ ꯉꯥꯟꯕꯕꯨ ꯏꯟꯊꯣꯛꯂꯒ ꯃꯃꯥꯏꯗ ꯀꯤꯟ ꯑꯃ ꯊꯦꯟꯖꯤꯟꯈꯤ꯫ "ꯁꯣꯛꯀꯅꯨ, ꯑꯩꯒꯤ ꯏꯆꯦꯒꯤ ꯃꯁꯥ ꯁꯣꯛꯀꯅꯨ!" ꯅꯨꯡꯁꯤꯕ ꯃꯥꯕꯨ ꯂꯧꯔꯨꯔꯒꯦ, ꯋꯥꯔꯧꯕ ꯀꯌꯥꯁꯨ ꯐꯥꯍꯜꯂꯒꯦ ꯈꯜꯂꯛꯄ ꯃꯤꯀꯨꯞꯇ ꯀꯥꯏꯅꯕꯅ ꯃꯥꯡꯗ ꯂꯩꯔꯝꯂꯤ꯫ ꯈꯪꯂꯤ ꯅꯨꯄꯤ ꯃꯥꯅ ꯀꯌꯥꯝ ꯋꯥꯔꯧꯈ꯭ꯔꯦ ꯍꯥꯏꯕꯁꯨ꯫ ꯁꯛꯍꯦꯟ ꯃꯥꯅ ꯍꯤꯡꯂꯤꯉꯩ ꯇꯠꯇꯅ ꯁꯣꯟꯈꯤꯕꯅꯤ꯫ "ꯉꯥꯟꯕ, ꯅꯪꯅ ꯑꯩꯕꯨ ꯊꯃꯣꯏꯗꯒꯤ ꯅꯨꯡꯁꯤꯔꯛꯄ ꯃꯤꯀꯨꯞꯇ ꯑꯩꯒꯤ ꯑꯔꯣꯏꯕ ꯑꯣꯏꯖꯒꯦꯀꯣ꯫" ꯑꯁꯨꯝꯅ ꯋꯥꯔꯧꯅ ꯁꯣꯟꯈꯤꯕꯅꯤ꯫ ꯂꯣꯏꯁꯤꯟꯈ꯭ꯔꯦ ꯃꯊꯧ ꯃꯉꯝꯁꯨ꯫ ꯌꯥꯏꯃ ꯃꯥꯗꯤ ꯑꯉꯥꯎꯕꯒꯨꯝ ꯐꯝꯂꯤ ꯅꯨꯄꯤꯗꯨꯒꯤ ꯑꯔꯣꯏꯕ ꯑꯣꯏꯅ ꯌꯥꯇꯥꯈꯤꯕ ꯃꯐꯝꯗꯨꯗ꯫ ꯋꯥꯔꯕ ꯊꯃꯣꯏꯗꯨꯕꯨ ꯄꯨꯗꯨꯅ ꯉꯥꯟꯕ ꯃꯌꯨꯝꯗ ꯍꯜꯂꯛꯄꯒꯤ ꯂꯝꯕꯤꯗ ꯅꯣꯡꯃꯥꯁꯨ ꯇꯥꯔꯛꯂꯤ꯫ ꯅꯣꯡꯊꯥꯡ ꯀꯨꯞꯄꯒꯤ ꯃꯈꯣꯜꯒ ꯂꯣꯏꯅꯅ ꯇꯥꯔꯛꯈꯤ ꯅꯨꯄꯤ ꯃꯥꯅ ꯑꯍꯥꯟꯕ ꯎꯅꯕ ꯃꯤꯀꯨꯞꯇ ꯅꯨꯡꯁꯤꯅ ꯑꯃꯨꯛꯈꯛ ꯀꯧꯖꯈꯤꯕ ꯃꯤꯡꯗꯨ꯫ "ꯑꯣ, ꯂꯣꯌꯥꯂꯝꯒꯤ ꯏꯕꯨꯡ ꯁꯛꯍꯦꯟꯕ" ꯍꯥꯏꯈꯤꯕꯅꯤ ꯃꯤꯀꯨꯞꯇꯨꯗ꯫ "ꯁꯨꯃꯥꯏ ꯀꯦꯔꯗꯤ ꯌꯥꯔꯕ? ꯑꯉꯥꯡ ꯏꯑꯣꯏ ꯑꯣꯏꯈꯩ ꯌꯥꯝ ꯑꯍꯜ ꯁꯥꯔꯗꯤ ꯁꯨꯃꯥꯏ ꯀꯧꯗꯣꯏꯅꯦ ꯑꯩꯗꯤ꯫" ꯃꯤꯀꯨꯞꯇꯨꯗ ꯅꯨꯄꯥ ꯃꯥꯅ ꯊꯑꯣꯏꯗ ꯍꯥꯏꯈꯤꯕꯅꯤ꯫ "ꯇꯥꯅꯤꯡꯗꯦ꯫ ꯀꯔꯤ ꯃꯤꯡꯅꯣꯗꯨꯕꯣ? ꯀꯧꯔꯛꯀꯅꯨ꯫" "ꯁꯛꯍꯦꯟ, ꯉꯁꯤꯗꯤ ꯇꯥꯅꯤꯡꯂꯦ ꯅꯪꯅ ꯅꯨꯡꯁꯤꯅ ꯀꯧꯔꯛꯈꯤꯕ ꯃꯤꯡꯗꯣ꯫ ꯑꯩꯕꯨꯁꯨ ꯄꯨꯕꯤꯔꯣ ꯅꯪꯒꯤ ꯅꯅꯥꯛꯇ꯫ ꯑꯩꯕꯨ ꯏꯊꯟꯇ ꯀꯔꯝꯅ ꯍꯤꯡꯉꯧ ꯍꯥꯏꯕꯅꯣ? ꯅꯪꯅ ꯍꯥꯏꯈꯤꯗꯥꯏ, ꯑꯩꯅ ꯂꯩꯕ ꯃꯐꯝꯗ ꯂꯩꯒꯅꯤ ꯍꯥꯏꯅ꯫ ꯑꯗꯨꯒ ꯀꯔꯤꯒꯤꯅꯣ ꯑꯩꯉꯣꯟꯗꯒꯤ ꯂꯥꯞꯅ ꯆꯠꯂꯤꯕ? ꯑꯩ ꯀꯃꯥꯏꯅ ꯍꯤꯡꯗꯣꯏꯅꯣ ꯅꯪ ꯌꯥꯎꯗꯅ?" ꯅꯣꯡ ꯃꯔꯛꯇ ꯃꯆꯥꯒꯤ ꯑꯣꯏꯔꯛꯂꯤꯕ ꯃꯇꯧꯗ ꯂꯩꯔꯥꯡ ꯑꯃꯗꯤ ꯇꯝꯐꯥ ꯆꯦꯟꯁꯤꯜꯂꯛꯇꯨꯅ ꯉꯥꯟꯕꯕꯨ ꯃꯥꯡꯒꯣꯜ ꯇꯝꯅ ꯄꯨꯁꯤꯟꯈ꯭ꯔꯦ꯫ "ꯀꯩꯗꯧꯔꯦ? ꯀꯩꯗꯧꯔꯦ ꯏꯃꯥꯒꯤ ꯏꯕꯨꯡꯉꯣ? ꯀꯩꯗꯧꯔꯒꯦ? ꯏꯃꯧ ꯂꯧꯔꯨꯅꯤ ꯍꯥꯏꯅ ꯆꯠꯈꯤꯕꯗꯥꯏ? ꯀꯗꯥꯏ? ꯏꯃꯧꯗꯤ ꯀꯗꯥꯏ? ꯆꯠꯁꯤ ꯌꯥꯔꯛꯇ꯭ꯔꯕ꯭ꯔꯣ? ꯀꯗꯥꯏꯅꯣ?" "ꯏꯃꯥ, ꯇꯥꯆꯧꯁꯦ ꯐꯤ ꯍꯥꯟꯅ ꯍꯣꯡꯍꯟꯈꯤꯁꯤ, ꯂꯣꯏꯅ ꯆꯣꯠꯂꯦ꯫" "ꯏꯃꯥ, ꯏꯃꯥ, ꯃꯥꯅ ꯑꯩꯕꯨ ꯊꯥꯗꯣꯛꯇꯨꯅ ꯆꯠꯈ꯭ꯔꯦ꯫ ꯏꯃꯥ, ꯑꯩꯕꯨ ꯃꯥꯅ ꯊꯥꯗꯣꯛꯂꯒ ꯋꯥꯔꯧꯅ ꯑꯩꯅ ꯎꯔꯣꯏꯗꯕ ꯃꯐꯝꯗ ꯆꯠꯈ꯭ꯔꯦ, ꯏꯃꯥ꯫ ꯃꯥꯅ ꯑꯩꯕꯨ ꯌꯥꯝ ꯋꯥꯔꯧꯈ꯭ꯔꯦ꯫ ꯑꯩꯗꯤ ꯑꯗꯨꯝꯅ ꯋꯥꯔꯧꯔꯝꯒꯅꯤ ꯍꯥꯏꯅ ꯈꯜꯂꯨꯗꯦ꯫ ꯑꯗꯨꯒꯗꯤ ꯃꯥꯗꯤ ꯌꯥꯝ ꯋꯥꯅ ꯈꯥꯡꯂꯝꯃꯤ, ꯏꯃꯥ꯫ ꯑꯩꯅ ꯃꯥꯕꯨ ꯍꯥꯠꯄꯅꯦ, ꯏꯃꯥ꯫ ꯃꯗꯨꯒꯤ ꯆꯩꯔꯥꯛ ꯑꯣꯏꯅ ꯀꯥꯏꯅꯕꯒꯤ ꯃꯩꯆꯥꯛꯁꯦ ꯄꯤꯕꯤꯔꯝꯃꯦ ꯏꯐꯝꯗ꯫" ꯋꯥꯗꯨ ꯇꯥꯕꯗ ꯂꯩꯔꯥꯡ ꯐꯝꯊꯗꯨꯅ ꯀꯞꯈ꯭ꯔꯦ꯫ ꯃꯕꯨꯡ ꯐꯤ ꯍꯣꯡꯅꯕ ꯂꯧꯔꯕ ꯇꯝꯐꯥꯁꯨ ꯃꯃꯤꯠꯇꯒꯤ ꯃꯄꯤ ꯇꯥꯅ ꯃꯕꯨꯡꯕꯨ ꯌꯦꯡꯗꯨꯅ ꯂꯩꯈ꯭ꯔꯦ꯫ ꯂꯣꯏꯈ꯭ꯔꯦ, ꯍꯧꯈ꯭ꯔꯦ꯫ ꯃꯇꯝ ꯀꯧꯕꯤ ꯃꯥꯅ ꯂꯣꯏꯅ ꯄꯨꯗꯨꯅ ꯆꯠꯈ꯭ꯔꯦ꯫ ꯌꯥꯏꯃꯗꯤ ꯃꯃꯥꯅ ꯅꯨꯄꯤ ꯑꯃ ꯍꯥꯏꯅꯗꯨꯅ ꯂꯨꯍꯣꯡꯕꯤꯈ꯭ꯔꯦ꯫ ꯑꯗꯨꯕꯨ ꯉꯥꯟꯕ ꯃꯥꯗꯤ ꯅꯨꯃꯤꯠ ꯈꯨꯗꯤꯡ ꯁꯛꯍꯦꯟꯕꯤ ꯃꯥꯒꯤ ꯃꯅꯥꯛꯇ ꯂꯥꯛꯇꯨꯅ ꯑꯋꯥ ꯅꯨꯡꯉꯥꯏ ꯄꯥꯎꯗꯝꯖꯔꯒ ꯃꯩꯆꯥꯛ ꯈꯥꯡꯂꯤ꯫ "ꯁꯛꯍꯦꯟ, ꯑꯩꯅ ꯅꯪ ꯁꯦꯟꯅꯖꯕꯁꯦ ꯅꯪꯉꯣꯟꯗꯒꯤ ꯄꯦꯟꯖꯕ ꯋꯥꯍꯩ ꯑꯃꯐꯥꯎ ꯇꯥꯒꯦ ꯐꯪꯗ꯭ꯔꯤꯁꯦ ꯀꯩꯒꯤꯅꯣ? ꯅꯪꯅ ꯑꯩꯉꯣꯟꯗ ꯄꯤꯔꯝꯂꯤꯕ ꯆꯩꯅꯥꯁꯦ ꯏꯔꯥꯜꯒꯤꯅꯤ ꯈꯜꯂꯒꯦꯀꯣ ꯁꯛꯍꯦꯟ꯫ ꯄꯨꯟꯁꯤꯒꯤ ꯅꯅꯥꯛꯇꯒꯤ ꯆꯠꯂꯔꯣꯏ ꯑꯩ꯫"